ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯃꯃꯥ ꯑꯇꯣꯝꯕꯤ꯫ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯕ ꯅꯠꯇꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯒꯅꯤ꯫ ꯍꯧꯖꯤꯛ ꯑꯃꯨꯛ ꯇꯥꯃꯤꯟꯅꯔꯁꯤ ꯃꯃꯥ ꯑꯇꯣꯝꯕꯤ꯫ ꯄꯣꯛꯂꯨꯔꯕꯗꯤ ꯃꯤꯑꯣꯏ ꯃꯄꯣꯛꯇ ꯑꯁꯤꯕ ꯍꯥꯏꯕꯁꯤꯃꯁꯨ ꯂꯣꯏꯅꯗꯨꯅ ꯆꯠꯂꯤꯕꯅꯤ꯫ ꯁꯤꯔꯣꯏ ꯍꯥꯏꯗꯅ ꯐꯅ ꯂꯩꯊꯣꯛꯂꯕꯁꯨ ꯃꯤꯑꯣꯏꯕ ꯀꯅꯥ ꯑꯃꯠꯇꯅ ꯀꯥꯟꯗꯨꯅ ꯆꯦꯟꯈꯤꯕ ꯉꯝꯂꯣꯏ꯫ ꯂꯤꯡꯖꯦꯜꯒꯤ ꯃꯃꯥ ꯂꯤꯡꯖꯦꯜ ꯆꯍꯤ 7 ꯁꯨꯔꯛꯄ ꯑꯗꯨꯋꯥꯏꯗ ꯇꯥꯏꯕꯪꯄꯥꯜ ꯊꯥꯗꯣꯛꯈꯤ꯫ ꯃꯃꯥ ꯂꯩꯈꯤꯗꯕ ꯆꯍꯤ 1 ꯐꯥꯎꯕ ꯐꯥꯗ꯭ꯔꯤꯉꯩ ꯃꯄꯥꯅ ꯃꯃꯥ ꯑꯇꯣꯝꯕꯤ ꯑꯃ ꯄꯨꯗꯨꯅ ꯂꯥꯛꯈꯤ꯫ ꯃꯃꯥꯒꯤ ꯃꯤꯅꯨꯡꯁꯤꯇꯕꯨ ꯈꯧꯔꯥꯡꯅ ꯉꯥꯏꯖꯔꯤꯕꯤ ꯂꯤꯡꯖꯦꯜ ꯃꯃꯥꯇꯣꯟ ꯂꯥꯛꯂꯦ ꯈꯟꯅ ꯍꯔꯥꯎꯖꯔꯨꯕ ꯄꯨꯝꯅꯃꯛ ꯑꯔꯦꯝꯕ ꯇꯥꯔꯝꯃꯤ꯫ ꯃꯥꯅ ꯑꯉꯥꯡ ꯑꯣꯏꯔꯤꯉꯩꯗꯒꯤ ꯍꯧꯅ ꯃꯤꯆꯩ ꯀꯌꯥ ꯇꯥꯗꯨꯅ, ꯃꯤꯐꯨ ꯀꯌꯥ ꯈꯥꯡꯗꯨꯅ ꯉꯁꯤ ꯐꯥꯎꯕ ꯂꯩꯔꯛꯂꯤ꯫ ꯃꯕꯣꯛ ꯑꯃ ꯂꯩꯔꯤꯕꯗꯨꯁꯨ ꯑꯍꯜ ꯑꯣꯏꯔꯕꯅꯤꯅ ꯀꯔꯤꯃꯠꯇ ꯃꯆꯥ ꯃꯃꯧꯗ ꯍꯥꯏꯖꯕ ꯉꯝꯗꯦ꯫ ꯋꯥꯔꯤꯁꯤꯒꯤ ꯃꯔꯛ ꯊꯠꯅ ꯃꯌꯥꯝꯒꯤ ꯃꯐꯝꯗ ꯌꯥꯝꯅ ꯀꯥꯟꯅꯔꯕ ꯑꯦꯞ ꯃꯣꯁꯄ꯭ꯂꯦ ꯍꯥꯏꯔꯤꯕꯁꯤ ꯄꯨꯗꯨꯅ ꯂꯥꯛꯆꯔꯤ꯫ ꯏꯟꯗꯤꯌꯥꯒꯤ ꯑꯣꯏꯅ ꯌꯥꯝꯅ ꯊꯥꯖꯅꯤꯡꯉꯥꯏ ꯑꯣꯏꯔꯕ ꯄ꯭ꯂꯦꯠꯐꯣꯔꯝ ꯑꯃꯈꯛꯅꯤ꯫ ꯃꯁꯤ ꯄꯣꯂꯤꯇꯤꯁꯤꯌꯥꯟ ꯑꯃꯗꯤ ꯑꯦꯛꯇ꯭ꯔꯦꯁ ꯑꯃ ꯑꯣꯏꯔꯤꯕ ꯀꯧꯁꯥꯅꯤ ꯃꯨꯈꯔꯖꯤꯅꯁꯨ ꯃꯁꯥꯃꯛ ꯍꯛꯊꯦꯡꯅꯅ ꯔꯤꯄ꯭ꯔꯖꯦꯟ ꯇꯧꯔꯤꯕ ꯑꯦꯞ ꯑꯃꯈꯛꯅꯤ꯫ ꯑꯦꯞ ꯑꯁꯤꯗ ꯑꯗꯣꯝꯅ ꯃꯁꯥꯟꯅꯁꯤꯡꯕꯨ ꯃꯌꯦꯛ ꯌꯥꯝ ꯁꯦꯡꯕ HD ꯀ꯭ꯋꯥꯂꯤꯇꯤꯗ ꯌꯦꯡꯕꯤꯌꯨ ꯑꯃꯗꯤ ꯌꯥꯝꯅ ꯆꯥꯎꯔꯕ ꯔꯤꯋꯥꯔꯗ ꯀꯌꯥꯁꯨ ꯐꯪꯕꯤꯌꯨ꯫ ꯖꯤꯂꯤ ꯒꯦꯝꯁ ꯍꯥꯏꯔꯤꯕꯁꯤꯗ ꯗꯤꯄꯣꯖꯤꯠ ꯇꯧꯕ ꯃꯇꯝꯗ ꯑꯍꯥꯟꯕꯗ ꯂꯨꯄꯥ 1000 ꯐ꯭ꯔꯤꯗ ꯐꯪꯒꯅꯤ꯫ ꯑꯗꯣꯝꯅ ꯗꯤꯄꯣꯖꯤꯠ ꯇꯧꯕ ꯃꯇꯝꯗ ꯌꯥꯝꯅ ꯊꯨꯅ ꯄꯩꯁꯥꯗꯨ ꯁꯦꯀ꯭ꯌꯣꯔ ꯑꯣꯏꯅ UPI ꯑꯃꯗꯤ ꯕꯦꯡꯛꯀꯤ ꯈꯨꯠꯊꯥꯡꯗ ꯆꯪꯕꯁꯨ ꯉꯝꯒꯅꯤ꯫ ꯑꯍꯥꯟꯕꯗ ꯑꯗꯣꯝꯅ ꯂꯧꯊꯕ ꯃꯇꯝꯗ ꯂꯨꯄꯥ 200 ꯑꯃꯁꯨ ꯐꯪꯒꯅꯤ꯫ ꯑꯅꯤꯁꯨꯕꯗ ꯐꯦꯁꯕꯨꯛꯇ ꯑꯗꯣꯝꯅ ꯔꯤꯚ꯭ꯌꯨ ꯇꯧꯕ ꯃꯇꯝꯗ ꯑꯦꯛꯁꯇ꯭ꯔꯥ 200 ꯔꯨꯄꯤꯁ ꯑꯃꯁꯨ ꯐꯪꯒꯅꯤ꯫ ꯄꯨꯂꯞꯅ ꯂꯨꯄꯥ 400ꯅꯤ ꯑꯗꯣꯝꯅ ꯐ꯭ꯔꯤꯗ ꯐꯪꯕꯤꯒꯗꯧꯔꯤꯕꯁꯤ꯫ ꯃꯣꯁꯄ꯭ꯂꯦ ꯃꯁꯥꯟꯅ ꯑꯁꯤꯕꯨ ꯑꯗꯣꯝꯅ ꯑꯍꯥꯟꯕ ꯑꯣꯏꯅ ꯔꯦꯖꯤꯁꯇꯔ ꯇꯧꯕ ꯃꯇꯝꯗ 120 ꯊꯣꯠ ꯐ꯭ꯔꯤ ꯁ꯭ꯄꯤꯟ ꯐꯪꯒꯅꯤ꯫ ꯉꯥꯏꯕ ꯇꯧꯕꯤꯔꯒꯅ ꯀꯃꯦꯟ ꯁꯦꯛꯁꯟ ꯄꯤꯔꯤꯕ ꯂꯤꯡꯛ ꯑꯁꯤꯗꯒꯤ ꯃꯣꯁꯄ꯭ꯂꯦ ꯑꯦꯞ ꯑꯁꯤꯕꯨ ꯗꯥꯎꯟꯂꯣꯗ ꯇꯧꯁꯤꯟꯕꯤꯔꯣ꯫ ꯃꯄꯥꯁꯨ ꯃꯉꯥꯏ ꯅꯨꯄꯤ ꯑꯇꯣꯝꯕꯤꯒꯤ ꯃꯤꯆꯪ ꯆꯪꯗꯨꯅ ꯇꯣꯉꯥꯟꯅ ꯍꯦꯛꯇ ꯆꯥꯊꯣꯛꯏ꯫ ꯃꯥꯡꯒꯣꯜꯗ ꯐꯝꯗꯨꯅ ꯁꯨꯃꯥꯡꯗꯨꯒꯤ ꯍꯦꯛ ꯃꯃꯥꯡꯗ ꯅꯧꯅ ꯁꯦꯝꯒꯠꯂꯛꯂꯤꯕ ꯌꯨꯝ ꯑꯗꯨꯕꯨ ꯌꯦꯡꯗꯨꯅ ꯃꯅꯨꯡꯗ ꯂꯩꯔꯤꯕ ꯃꯁꯨ ꯅꯨꯄꯤꯕꯨ ꯀꯧꯔꯛꯂꯝꯃꯤ꯫ ꯏꯕꯦꯇꯣꯝꯕꯤꯅ, "ꯍꯩ ꯂꯤꯡꯖꯦꯜ, ꯇꯥꯕ꯭ꯔꯅꯦ ꯅꯪꯕꯣ? ꯑꯃꯨꯛꯇ ꯊꯣꯛꯂꯛꯎꯅꯦ꯫" ꯂꯤꯡꯖꯦꯜꯅ, "ꯀꯩ ꯍꯥꯏꯒꯦ ꯑꯕꯣꯛ? ꯀꯩꯗꯧꯔꯒꯦ?" ꯏꯕꯦꯇꯣꯝꯕꯤꯅ, "ꯅꯪꯕꯨ ꯁ꯭ꯀꯨꯜ ꯆꯠꯂꯣꯏꯗꯕꯔꯅꯦ? ꯆꯠꯂꯣꯏꯗꯕ ꯑꯣꯏꯔꯗꯤ ꯆꯠꯂꯨ꯫ ꯅꯃꯥꯒꯤꯅꯦ, ꯃꯇꯦꯡ ꯑꯃꯨꯛꯇꯪ ꯄꯥꯡꯉꯨꯆꯣ, ꯑꯃꯨꯛ ꯉꯥꯡꯕꯤꯔꯅꯤ꯫" ꯂꯤꯡꯖꯦꯜꯅ, "ꯀꯩꯅꯣ ꯑꯕꯣꯛ, ꯂꯣꯏꯗꯧꯔꯕꯁꯤꯕꯨ ꯁꯦꯝꯕ? ꯏꯅꯧ ꯅꯧꯅ ꯁꯥꯕꯁꯨ ꯅꯠꯇꯦ, ꯈꯔ ꯁꯦꯝꯒꯠꯄꯁꯤꯕꯨ꯫ ꯑꯗꯨꯒ ꯊꯕꯛ ꯇꯧꯔꯤꯕ ꯃꯣꯏꯅ ꯇꯧꯖꯗꯣꯏꯁꯤꯗ ꯑꯩꯅ ꯀꯃꯥꯏꯅ ꯌꯥꯎꯗꯣꯏꯅꯣ?" ꯏꯕꯦꯇꯣꯝꯕꯤꯅ, "ꯍꯩ, ꯃꯁꯤꯗꯤꯕ ꯊꯕꯛ ꯁꯨꯔꯨꯆꯣ ꯍꯥꯏꯕ ꯅꯠꯇꯦꯅꯦ꯫ ꯅꯃꯥꯇꯣꯟꯗ ꯀꯔꯤ ꯀꯔꯤ ꯋꯥꯠꯂꯤ, ꯀꯩ ꯇꯧꯔꯛꯎꯒꯦ ꯍꯪꯉꯨꯆꯣꯅꯦ꯫ ꯊꯕꯛ ꯈꯔ ꯆꯤꯟꯕꯅꯤꯅ ꯃꯥꯁꯨ ꯁꯪꯉꯝꯂꯔꯣꯏ꯫ ꯀꯩ ꯀꯩꯅꯣ ꯄꯥꯏꯊꯣꯛ ꯄꯥꯏꯁꯤꯟ ꯇꯧꯔꯨꯆꯣ ꯍꯥꯏꯕꯅꯤꯅꯦ ꯅꯪꯕꯣ꯫" ꯂꯤꯡꯖꯦꯜꯅ, "ꯍꯣꯏ, ꯍꯪꯉꯨꯒꯦ꯫ ꯑꯗꯣ ꯇꯟꯗꯤ ꯌꯥꯝ ꯇꯜꯂꯤ꯫ ꯃꯥꯒꯤ ꯍꯧꯅꯕꯤ ꯊꯕꯛ ꯇꯧꯔꯁꯨ ꯉꯥꯡ, ꯇꯧꯗ꯭ꯔꯁꯨ ꯉꯥꯡ, ꯀꯥꯜꯂꯤꯐꯨ ꯀꯥꯟꯗ꯭ꯔꯤꯐꯨ ꯇꯧꯕꯗꯣ ꯑꯃꯨꯛ ꯇꯧꯔꯛꯀꯅꯤ꯫" ꯏꯕꯦꯇꯣꯝꯕꯤꯅ, "ꯇꯧꯔꯛꯑꯣꯏ, ꯆꯠꯂꯨꯅꯦ꯫ ꯉꯥꯏꯍꯥꯛꯇꯪ ꯂꯩꯔꯗꯤ ꯍꯧꯔꯛꯂꯕ ꯌꯥꯏ꯫" ꯂꯤꯡꯖꯦꯜꯁꯨ ꯃꯄꯥꯒꯤ ꯍꯟꯇꯛ ꯅꯧꯅ ꯑꯃꯨꯛ ꯁꯦꯝꯒꯠꯂꯛꯂꯤꯕ ꯌꯨꯝꯗꯨꯒꯤ ꯃꯅꯥꯛꯇ ꯆꯪꯂꯛꯄꯗ ꯊꯕꯛ ꯁꯨꯔꯝꯂꯤꯕ ꯅꯤꯄꯥ ꯑꯃꯈꯛꯅ ꯃꯍꯥꯛꯄꯨ ꯀꯧꯔꯛꯂꯝꯃꯤ꯫ ꯅꯤꯄꯥ ꯑꯗꯨꯅ, "ꯕꯦꯝ, ꯑꯃꯨꯛꯇ ꯉꯥꯏꯈꯣꯅꯦ꯫" ꯂꯤꯡꯖꯦꯜꯅ, "ꯀꯩ ꯍꯥꯏꯒꯦ ꯀꯀꯥ?" ꯅꯨꯄꯥ ꯑꯗꯨꯅ, "ꯑꯁ, ꯃꯤꯡꯒꯧ ꯀꯥꯗꯦ, ꯊꯕꯛ ꯁꯨꯕꯁꯤꯗ ꯑꯍꯜ ꯌꯥꯝ ꯃꯥꯜꯂꯕ꯭ꯔꯣ ꯀꯀꯥ ꯀꯥꯏꯅ? ꯀꯣꯂꯦꯖ ꯐꯥꯎ ꯀꯥꯗ꯭ꯔꯤꯀꯣ, 12 ꯂꯣꯏꯗ ꯉꯥꯏꯔꯤ꯫" ꯂꯤꯡꯖꯦꯜ ꯏꯀꯥꯏꯅ ꯅꯣꯛꯂꯒ, "ꯍꯩꯃꯥ, ꯑꯩꯗꯤ ꯈꯪꯂꯨꯗ꯭ꯔꯦ꯫ ꯑꯗꯣ ꯀꯩꯗꯧꯔꯒꯦ? ꯀꯩ ꯍꯥꯏꯒꯗꯕꯅꯣ?" ꯅꯨꯄꯥ ꯑꯗꯨꯅ, "ꯏꯁꯤꯡ ꯈꯤꯇ ꯄꯨꯊꯣꯔꯛꯑꯣ ꯍꯥꯏꯒꯦ ꯇꯧꯕꯅꯤꯗ ꯅꯣꯏ ꯃꯥꯗꯨꯗ꯫ ꯑꯗꯣ ꯅꯪ ꯍꯦꯛ ꯇꯥꯟ ꯆꯥꯟꯅꯅ ꯂꯥꯛꯄꯁꯤꯗ ꯅꯪꯉꯣꯟꯗ ꯑꯣꯏꯅ ꯍꯥꯏꯔꯕꯅꯤ꯫" ꯂꯤꯡꯖꯦꯜꯅ, "ꯍꯣꯏ, ꯏꯃꯥꯇꯣꯟꯗ ꯍꯥꯏꯈꯤ꯫" ꯉꯝꯕꯤ ꯑꯅꯤꯗꯨꯒꯤ ꯃꯅꯥꯛꯇ ꯆꯪꯂꯛꯇꯨꯅ ꯌꯥꯝꯅ ꯁꯥꯎꯅ ꯂꯤꯡꯖꯦꯜꯒꯤ ꯈꯨꯗꯥꯡꯗꯨ ꯂꯥꯝꯗꯨꯅ ꯆꯤꯡꯗꯨꯅ ꯆꯪꯈꯤ꯫ ꯇꯧꯔꯛꯂꯤꯕ ꯉꯝꯕꯤꯒꯤ ꯁꯛꯇ꯭ꯔꯗꯨꯗ ꯅꯨꯄꯥ ꯑꯗꯨ ꯇꯤꯉꯛ ꯇꯤꯉꯛ ꯀꯔꯤꯅꯦꯒꯦ ꯈꯟꯅ ꯂꯩꯍꯧꯔꯦ꯫ ꯉꯝꯕꯤꯅ, "ꯅꯪꯅ ꯑꯉꯥꯡ ꯃꯇꯤꯛ ꯏꯆꯥ ꯆꯥꯗꯅ ꯏꯔꯥꯡ ꯇꯧꯕ ꯑꯁꯨꯛ ꯌꯥꯝꯅ ꯄꯥꯝꯂꯤꯁꯤ ꯀꯔꯤꯒꯤꯅꯣ ꯍꯥ? ꯃꯦꯇ꯭ꯔꯤꯛ ꯐꯥꯎꯕ ꯊꯥꯗ꯭ꯔꯤꯕ ꯅꯪꯅ ꯍꯧꯖꯤꯛꯇꯒꯤ ꯅꯤꯄꯥꯒ ꯀꯣꯏꯅꯔꯗꯅ ꯅꯪ ꯌꯥꯝ ꯈꯠꯄ ꯄꯥꯝꯕ꯭ꯔꯣ ꯍꯥ? ꯅꯄꯥ ꯇꯛꯊꯣꯛꯎꯔꯣ?" ꯂꯤꯡꯖꯦꯜ, "ꯀꯩꯅꯣ ꯏꯃꯥꯇꯣꯟ? ꯑꯩ ꯅꯤꯄꯥꯗꯣ ꯃꯃꯤꯡ ꯐꯥꯎ ꯈꯪꯗꯤꯌꯦ꯫ ꯃꯥꯇꯣꯟꯒꯤ ꯅꯥꯛꯇ ꯂꯥꯛꯄꯗ ꯃꯥꯅ ꯏꯁꯤꯡ ꯄꯨꯊꯣꯔꯛꯑꯣꯅ ꯄꯥꯈꯣꯟ ꯁꯤꯔꯛꯄꯅꯤ꯫" ꯉꯝꯕꯤꯅ, "ꯑꯩꯅ ꯉꯁꯥꯏꯗꯒꯤ ꯅꯣꯏ ꯑꯅꯤꯒꯤ ꯃꯑꯣꯡꯗꯨ ꯌꯦꯡꯂꯤꯅꯤꯅꯦ꯫ ꯏꯁꯤꯡ ꯄꯨꯊꯣꯔꯛꯑꯣ ꯍꯥꯏꯕꯕꯨ ꯑꯗꯨꯛ ꯌꯥꯝꯅ ꯀꯨꯏꯅ ꯋꯥ ꯉꯥꯡ ꯂꯩꯒꯗ꯭ꯔꯣ?" ꯂꯤꯡꯖꯦꯜꯅ, "ꯑꯁꯦꯡꯀꯤꯅꯤ ꯃꯥꯇꯣꯟ, ꯊꯥꯖꯗ꯭ꯔꯒ ꯅꯤꯄꯥꯗꯨꯗ ꯍꯪꯂꯨꯆꯣ꯫ ꯃꯆꯤꯜ ꯃꯅꯥꯎ ꯑꯅꯤ ꯁꯨꯕ ꯅꯠꯇꯦ, ꯃꯊꯟꯇ ꯌꯥꯎꯕꯅꯤ" ꯍꯥꯏꯗꯅ ꯃꯄꯥ ꯑꯃꯗꯤ ꯃꯕꯣꯛꯅ ꯈꯔ ꯀꯦꯅ ꯌꯣꯛꯆꯕꯅꯤ ꯂꯤꯡꯖꯦꯜ꯫ ꯃꯗꯨꯅ ꯉꯝꯕꯤꯅ ꯐꯅ ꯆꯩꯔꯕꯁꯨ ꯐꯨꯔꯕꯁꯨ ꯋꯥꯈꯜ ꯀꯥ ꯍꯦꯟꯅ ꯈꯟꯊꯕ ꯉꯝꯗ꯭ꯔꯤꯕ, ꯏꯟꯈꯠꯂꯛꯂꯤꯕ ꯃꯤ ꯂꯥꯏ ꯀꯤꯗꯕ ꯃꯇꯥꯡꯁꯨ ꯑꯣꯏꯕꯅ ꯂꯤꯡꯖꯦꯜ ꯃꯥꯅ ꯂꯥꯟꯕ ꯅꯠꯇꯦ ꯍꯥꯏꯗꯅ ꯃꯆꯤꯜꯗꯤ ꯑꯗꯨꯃꯛ ꯈꯨꯝꯃꯤ꯫ ꯑꯗꯨꯕꯨ ꯐꯨꯔꯀꯥꯟꯗꯗꯤ ꯍꯦꯛ ꯀꯞꯄꯅꯤ ꯃꯥꯅ ꯇꯧꯔꯤꯁꯤ꯫ ꯉꯝꯕꯤꯁꯨ ꯑꯗꯨ ꯃꯉꯥꯏ, ꯑꯉꯥꯡꯅ ꯉꯝꯕ ꯌꯥꯗꯦ, ꯃꯆꯤꯜ ꯈꯨꯝꯃꯤ ꯍꯥꯏꯗꯅ ꯉꯥꯡꯂꯤ꯫ ꯉꯝꯕꯤꯅ, "ꯑꯉꯥꯡ ꯅꯪꯅ ꯊꯛꯈꯥ ꯈꯪꯗꯅ ꯑꯩꯉꯣꯟꯗ ꯍꯦꯛꯇ ꯅꯆꯤꯜ ꯈꯨꯝꯕ ꯌꯥꯕ꯭ꯔꯣ?" ꯂꯤꯡꯖꯦꯜꯅ, "ꯆꯤꯟ ꯈꯨꯝꯕ ꯅꯠꯇꯦ ꯃꯥꯇꯣꯟ, ꯑꯁꯦꯡꯕ ꯋꯥꯗꯨ ꯍꯥꯏꯖꯕꯅꯤ꯫ ꯃꯤꯅ ꯏꯁꯤꯡ ꯊꯛꯀꯦ ꯍꯥꯏꯕꯗꯨꯕꯨ ꯏꯔꯥꯡ ꯍꯧꯕ ꯑꯣꯏꯅ ꯇꯥꯍꯜꯂꯤꯁꯤ ꯀꯩꯒꯤꯅꯣ? ꯏꯁꯤꯡ ꯄꯨꯊꯣꯔꯛꯑꯣ ꯍꯥꯏꯕꯅꯤ ꯃꯥꯇꯣꯟ꯫ ꯃꯥꯇꯣꯟꯅ ꯏꯁꯤꯡ ꯄꯤꯊꯛꯅꯤꯡꯉꯒꯅꯅꯦ, ꯍꯦꯛ ꯄꯤꯕꯤꯔꯨꯔꯣ, ꯄꯤꯊꯛꯅꯤꯡꯗ꯭ꯔꯒꯅ ꯄꯤꯔꯨꯔꯅꯨ꯫ ꯑꯩ ꯆꯠꯂꯒꯦ, ꯂꯥꯏꯔꯤꯛ ꯄꯥꯔꯨꯒꯦ꯫" ꯉꯝꯕꯤ ꯂꯤꯡꯖꯦꯜꯅ ꯆꯠꯈꯤꯕ ꯃꯥꯏꯀꯩꯗꯨꯗ ꯃꯈꯨꯠꯂꯣ ꯃꯁꯥꯋꯣ ꯇꯧ ꯇꯧꯗꯅ ꯉꯥꯡꯍꯧꯔꯤ꯫ ꯂꯤꯡꯖꯦꯜꯁꯨ ꯃꯆꯤꯜꯗ ꯃꯨꯔꯨꯝ ꯃꯨꯔꯨꯝ ꯁꯣꯟꯗꯨꯅ ꯊꯣꯔꯛꯂꯤ꯫ ꯂꯤꯡꯖꯦꯜꯅ, "ꯀꯔꯤ ꯅꯨꯄꯤꯅꯣ ꯈꯪꯗꯦ, ꯃꯤꯅ ꯇꯧꯕꯗ ꯑꯗꯨꯝ ꯌꯦꯡꯁꯤꯟꯗꯅ ꯂꯩ꯫ ꯃꯤꯗꯨꯒ ꯑꯩꯒ ꯋꯥꯔꯤ ꯁꯥꯟꯅꯅꯤꯡꯍꯟꯗ꯭ꯔꯕꯗꯤ ꯀꯔꯤ ꯋꯥꯠꯂꯤꯒꯦ ꯍꯥꯏꯕꯗꯣ ꯃꯥ ꯌꯦꯡꯕ ꯀꯩꯗꯧꯒꯦꯕ? ꯑꯩꯅ ꯃꯁꯤ ꯊꯣꯛꯂꯅꯤ ꯍꯥꯏꯕꯁꯤ ꯈꯪꯉꯕꯅꯤ꯫ ꯑꯩꯈꯣꯏ ꯕꯣꯛꯁꯤꯅ ꯆꯪꯉꯨꯆꯣ, ꯆꯪꯉꯨꯆꯣ ꯍꯥꯏꯗꯅ ꯆꯪꯍꯜꯂꯒ ꯃꯤꯋꯥ ꯑꯃꯨꯛ ꯇꯥꯍꯜꯂꯕ꯫" ꯂꯤꯡꯖꯦꯜꯅ ꯉꯥꯡ ꯉꯥꯡꯗꯅ ꯊꯣꯛꯂꯛꯄꯗꯨꯗ ꯅꯤꯄꯥꯗꯨ ꯑꯃꯨꯛ ꯊꯦꯡꯅꯔꯤ꯫ ꯃꯃꯤꯠꯇꯨ ꯐꯩꯅ ꯅꯤꯄꯥꯗꯨꯗ ꯌꯦꯡꯂꯒ ꯃꯉꯣꯟꯗ ꯑꯣꯏꯅ ꯇꯥꯏꯅꯁꯜꯂꯝꯃꯤ꯫ ꯂꯤꯡꯖꯦꯜꯅ, "ꯐꯔꯦꯅꯦ ꯁꯦ, ꯅꯪꯅ ꯅꯠꯇ꯭ꯔꯣ? ꯏꯁꯤꯡꯗꯣ ꯊꯛꯅꯤꯡꯉꯗꯤ ꯃꯄꯨꯗ ꯍꯥꯏꯌꯨ꯫ ꯍꯌꯦꯡꯈꯩ ꯑꯩꯉꯣꯟꯗ ꯍꯥꯏꯔꯛꯀꯅꯨ, ꯈꯪꯕ꯭ꯔꯥ? ꯋꯥ ꯍꯥꯏꯔꯛꯄꯗꯤ ꯂꯥꯏꯔꯗꯅ ꯅꯃꯤꯠꯇꯣ ꯐꯥꯎꯕ ꯌꯦꯡꯉꯛꯀꯅꯨ ꯑꯩꯉꯣꯟꯗ꯫ ꯀꯩ ꯊꯣꯛꯑꯦꯅ ꯇꯧꯖ ꯁꯥꯏꯅꯣ? ꯃꯁꯛꯅꯦꯅ ꯑꯣꯟꯕ ꯂꯣꯏꯗ꯭ꯔꯤꯕ ꯌꯣꯡ ꯍꯦꯛ ꯃꯥꯟꯒꯩ꯫" ꯅꯨꯄꯥꯗꯨ ꯏꯉꯛ ꯉꯛꯅ ꯌꯦꯡꯂꯒ ꯂꯩꯍꯧꯏ꯫ ꯏꯕꯦꯇꯣꯝꯕꯤ ꯃꯆꯥ ꯅꯤꯄꯥ ꯑꯃꯒ ꯅꯨꯄꯤ ꯑꯃꯒ ꯈꯛ ꯌꯥꯎꯔꯝꯃꯤ꯫ ꯃꯄꯨꯔꯣꯏꯕꯁꯨ ꯌꯥꯝꯅ ꯉꯟꯅ ꯀꯥꯏꯅꯈ꯭ꯔꯦ꯫ ꯃꯃꯧ ꯑꯇꯣꯝꯕꯤꯅ ꯂꯤꯡꯖꯦꯜꯕꯨ ꯊꯤꯅ ꯇꯧꯕꯤꯕꯗꯨ ꯎꯕꯗ ꯅꯨꯡꯉꯥꯏꯇ꯭ꯔꯗꯨꯅ ꯂꯤꯡꯖꯦꯜꯒ ꯃꯥꯒ ꯑꯣꯏꯅ ꯂꯩꯃꯤꯟꯅꯔꯝꯃꯤ꯫ ꯃꯆꯥꯅꯨꯄꯤꯗꯨ ꯐꯥꯎꯕ ꯃꯅꯝꯃ ꯑꯇꯣꯝꯕꯤꯗꯨꯒꯤ ꯁꯛꯇꯥ ꯑꯗꯨ ꯌꯦꯡꯅꯤꯡꯗꯦ ꯍꯥꯏꯗꯅ ꯌꯥꯝꯅ ꯇꯣꯏꯅ ꯂꯥꯛꯇꯦ, ꯊꯧꯗꯣꯛ ꯋꯥꯊꯣꯛꯇꯒꯤ ꯍꯦꯟꯅ꯫ ꯂꯤꯡꯖꯦꯜꯒꯤ ꯃꯄꯥꯁꯨ ꯊꯕꯛ ꯁꯨꯕ ꯆꯠꯂꯤꯕꯅꯤ ꯍꯥꯏꯗꯅ ꯅꯣꯡꯉꯥꯟꯕꯗꯒꯤ ꯆꯠꯈ꯭ꯔꯒ ꯅꯨꯃꯤꯠ ꯇꯥꯔꯒ ꯍꯜꯂꯛꯏ꯫ ꯃꯗꯨꯅ ꯉꯝꯕꯤꯅ ꯎꯠꯂꯤꯕ ꯁꯛꯐꯝꯗꯨ ꯃꯥꯅꯗꯤ ꯈꯪꯂꯝꯗꯦ꯫ ꯅꯨꯃꯤꯠꯇꯨꯒꯤ ꯅꯨꯃꯤꯗꯥꯡꯅꯤ꯫ ꯉꯁꯥꯏ ꯅꯨꯡꯊꯤꯜꯒꯤ ꯊꯧꯗꯣꯛꯇꯨ ꯊꯕꯛ ꯍꯜꯂꯛꯄꯗ ꯉꯥꯏꯔꯤꯕ, ꯐꯃꯨꯡꯗ ꯍꯤꯞꯇꯨꯅ ꯄꯣꯊꯥꯔꯤꯕ ꯃꯄꯨꯔꯣꯏꯕꯗꯨꯗ ꯋꯥ ꯀꯌꯥ ꯑꯃ ꯍꯦꯟꯖꯤꯟꯅ ꯍꯥꯏꯖꯤꯟꯗꯨꯅ ꯇꯝꯂꯤ꯫ ꯉꯝꯕꯤꯅ, "ꯅꯪꯒꯤ ꯅꯆꯥꯁꯦ ꯏꯔꯥꯡ ꯌꯥꯝꯅ ꯇꯧꯔꯦ꯫ ꯊꯕꯛ ꯁꯨꯕ ꯃꯤꯗ ꯐꯥꯎꯕ ꯏꯔꯥꯡ ꯍꯧꯖꯤꯜꯂꯦꯅꯦ ꯃꯥꯅ꯫ ꯃꯗꯨꯒꯤꯗꯃꯛ ꯃꯥꯕꯨ ꯐꯅꯕ ꯈꯔ ꯉꯥꯡꯂꯨꯕꯗꯅꯦ, ꯑꯩꯁꯤꯕꯨ ꯐꯠꯇꯕ ꯇꯥꯍꯟꯗꯅ ꯃꯆꯤꯜꯒ ꯈꯨꯝꯂꯝꯂꯒ ꯆꯠꯈꯤ꯫ ꯈꯔ ꯋꯥꯔꯛꯍꯧ, ꯅꯠꯇ꯭ꯔꯗꯤ ꯑꯩꯅ ꯍꯥꯏꯕ ꯋꯥꯗꯅꯦ ꯄꯣꯞ ꯇꯥꯒꯗꯧꯔꯤꯕ꯫ ꯃꯗꯨꯗꯗꯤ ꯍꯧꯖꯤꯛ ꯐꯠꯇꯦ ꯍꯥꯏꯅꯔꯤꯕ ꯑꯩꯁꯦ ꯀꯣꯟꯅꯗꯤ ꯑꯐꯕꯤꯅꯤ ꯍꯥꯏꯗꯨꯅ ꯁꯣꯜꯂꯛꯀꯗꯧꯔꯤꯕꯅꯤꯅꯦ꯫ ꯑꯩꯗꯤ ꯍꯥꯏꯖꯔꯤꯕꯁꯤꯅꯤꯀꯣ, ꯀ꯭ꯂꯥꯁ 10ꯗꯤ ꯎꯆꯤꯟ ꯅꯥꯆꯤꯟꯅ ꯊꯥꯗꯧꯔꯦ, 12ꯇꯤ ꯌꯧꯕ ꯅꯪꯒꯗꯕ ꯃꯥꯟꯗꯦ꯫" ꯕꯣꯕꯤꯅ, "ꯅꯪꯅ ꯃꯃꯥꯅꯤ, ꯑꯌꯨꯛ ꯅꯨꯡꯊꯤꯜꯁꯨ ꯅꯪꯒ ꯂꯩꯃꯤꯟꯅꯍꯧꯔꯤꯕꯅꯤ꯫ ꯅꯪꯅ ꯑꯗꯨꯝ ꯐꯖꯅ ꯍꯥꯏꯔꯒ ꯁꯦꯝꯕꯤꯕ ꯌꯥꯏꯅꯦ ꯏꯆꯥꯁꯦ꯫ ꯃꯥꯅ ꯑꯗꯨ ꯇꯧꯔꯦ ꯑꯗꯥ ꯇꯧꯔꯦꯅ ꯁꯨꯝ ꯑꯩꯉꯣꯟꯗ ꯀꯝꯄ꯭ꯂꯦꯟ ꯇꯧꯗꯣꯏ ꯁꯔꯨꯛ, ꯅꯪ ꯑꯗꯨ ꯇꯧꯒꯅꯨ ꯍꯥꯏꯔꯒ ꯉꯥꯡꯉꯨꯗꯅ꯫ ꯌꯥꯗ ꯌꯥꯗ꯭ꯔꯒ ꯐꯨꯔꯒ ꯂꯣꯏꯔꯦ꯫ ꯑꯉꯥꯡ ꯃꯥꯅ ꯉꯝꯕ ꯌꯥꯕ꯭ꯔꯣ?" ꯉꯝꯕꯤꯅ, "ꯅꯪꯅꯗꯤ ꯀꯩꯁꯨ ꯂꯩꯇꯅ ꯉꯥꯡꯖ ꯁꯥꯔꯤꯕ꯫ ꯁꯦ, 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 ꯍꯅꯨꯕꯤ ꯑꯃ ꯏꯆꯥꯎ ꯆꯥꯎꯅ ꯂꯩꯔꯤꯗꯣ, ꯏꯄꯪ ꯄꯪꯅ ꯂꯩꯕ ꯅꯠꯇꯦ꯫ ꯃꯥꯅꯅꯦ ꯀꯟꯈꯠꯇꯅ ꯑꯉꯥꯡꯁꯦ ꯃꯥꯡꯍꯜꯂꯕꯅꯤ꯫ ꯃꯥꯅ ꯄꯨꯝꯅꯃꯛ ꯊꯣꯛꯍꯟꯕꯅꯤ꯫ ꯃꯄꯥꯟꯗꯅ ꯑꯐꯕ ꯁꯥꯕ, ꯃꯅꯨꯡꯗꯅ ꯇꯤꯟ ꯆꯪꯕ꯫ ꯅꯪꯒꯤ ꯅꯃꯥꯁꯤꯁꯨ ꯀꯔꯝꯕ ꯅꯃꯥꯅꯣꯅꯦ? ꯑꯩꯕꯨ ꯑꯇꯣꯝꯕꯤꯅꯤ ꯍꯥꯏꯗꯅ ꯃꯥꯅ ꯍꯦꯛ ꯊꯤꯅ ꯊꯤꯅ ꯉꯥꯡꯉꯤ꯫ ꯅꯪꯗꯤ ꯊꯕꯛ ꯆꯠꯈ꯭ꯔꯕꯅꯤꯅꯅꯦ, ꯀꯔꯤꯝꯇ ꯈꯪꯂꯝꯂꯣꯏ꯫" ꯕꯣꯕꯤꯅ, "ꯑꯍꯜ ꯑꯣꯏꯔꯛꯂꯕꯅꯤꯅ ꯉꯥꯡꯂꯤꯅꯤ ꯍꯥꯏꯗꯅ ꯈꯟꯗꯣꯛꯂꯣ ꯀꯩꯗꯧꯒꯦ ꯑꯗꯨꯕꯨ? ꯌꯥꯔꯦꯁꯦ, ꯏꯃꯨꯡꯒꯤ ꯋꯥꯔꯤꯁꯦ ꯑꯗꯨꯝ ꯅꯨꯃꯤꯠ ꯈꯨꯗꯤꯡꯒꯤ ꯁꯨꯃꯥꯏꯅ ꯇꯧ ꯂꯩ꯫ ꯑꯩꯈꯣꯏ ꯍꯧꯖꯤꯛ ꯇꯣꯉꯥꯟ ꯆꯥꯔꯤ꯫ ꯃꯁꯤꯗ ꯑꯩꯈꯣꯏꯒꯤ ꯀꯔꯤ ꯈꯟꯅꯅꯤꯡꯉꯥꯏ ꯂꯩꯒꯦ? ꯂꯤꯡꯖꯦꯜꯁꯤꯗꯤ ꯏꯆꯥꯅꯤꯅ ꯃꯥꯒꯤꯗꯤ ꯈꯔ ꯇꯧꯗꯕ ꯌꯥꯗꯦ꯫" ꯉꯝꯕꯤꯅ, "ꯌꯥꯔꯦ, ꯅꯪꯒꯤꯗꯣ ꯃꯗꯨ ꯉꯥꯛꯇꯅꯤ꯫ ꯏꯃꯥꯅ ꯉꯥꯡꯉꯤ ꯍꯥꯏꯕꯒꯤ ꯁꯥꯎꯕ ꯅꯠꯇꯦ, ꯊꯤꯅ ꯉꯥꯡꯂꯛꯏ ꯍꯥꯏꯕꯗꯣ ꯃꯗꯨ ꯈꯛꯇꯃꯛ ꯅꯪꯉꯣꯟꯗ ꯈꯪꯍꯟꯖꯕꯅꯤ꯫ ꯑꯗꯨꯕꯨꯅꯦ, ꯑꯩꯅ ꯁꯥꯎꯔꯤꯗꯤ ꯅꯆꯥꯅꯨꯄꯤꯁꯤꯅꯤ꯫ ꯑꯩꯉꯣꯟꯗ ꯍꯦꯟꯅ ꯊꯛ ꯁꯨꯝ ꯀꯥꯔꯛꯂꯗꯤꯅꯦ, ꯁꯥꯎꯒꯅꯨ, ꯑꯩꯗꯤ ꯍꯦꯛꯇ ꯐꯨꯊꯔꯗꯕꯅꯤ꯫ ꯑꯩꯒꯤ ꯃꯆꯤꯡ ꯈꯪꯉꯤ ꯅꯠꯇ꯭ꯔꯣ? ꯃꯗꯨꯅꯅꯦ ꯅꯆꯥꯁꯦ ꯁꯣꯛꯍꯟꯅꯤꯡꯗ꯭ꯔꯗꯤ ꯊꯕꯛ ꯆꯠꯂꯝꯗꯥꯏꯗ ꯈꯔ ꯈꯔ ꯍꯥꯏꯔꯝꯃꯨ, ꯑꯩꯉꯣꯟꯗ ꯃꯆꯤꯜ ꯈꯨꯝꯒꯅꯨ ꯍꯥꯏꯗꯅ, ꯅꯠꯇ꯭ꯔꯗꯤꯀꯣ꯫" ꯕꯣꯕꯤꯅ, "ꯌꯥꯔꯦꯁꯦ ꯉꯝꯕꯤ, ꯆꯥꯛ ꯊꯤꯔꯨꯔꯣ, ꯂꯥꯝꯃꯤ꯫ ꯆꯥꯊꯣꯛꯅꯕ ꯇꯧꯔꯁꯤ꯫ ꯅꯪ ꯊꯣꯛꯄꯅꯦ, ꯑꯩ ꯀꯩꯝ ꯍꯥꯏꯔꯣꯏ ꯀꯣ꯫ ꯑꯗꯨꯕꯨ ꯑꯔꯥꯟꯕ ꯃꯤꯁꯛꯁꯦ ꯃꯈꯣꯏꯅꯗ ꯑꯣꯏꯕ, ꯅꯪꯅꯗ ꯑꯣꯏꯔꯝꯒꯅꯨ꯫ ꯅꯪꯅ ꯂꯥꯜꯂꯒ ꯅꯪꯅ ꯑꯣꯏꯅ ꯑꯣꯟꯈꯠꯂꯒ ꯃꯈꯣꯏꯗ ꯉꯥꯡꯕꯗꯨꯗꯤ ꯑꯩꯁꯨ ꯁꯥꯎꯅꯤ꯫ ꯂꯥꯟꯗ ꯂꯥꯜꯂꯨꯅꯨꯁꯦ꯫" ꯋꯥꯗꯨ ꯇꯥꯕꯗ ꯐꯦꯠ ꯂꯥꯎꯅ ꯍꯥꯏꯗꯣꯛꯇꯨꯅ ꯆꯥꯛꯈꯨꯝꯗ ꯆꯪꯗꯨꯅ ꯆꯥꯛ ꯊꯤꯈꯤ꯫ ꯂꯤꯡꯖꯦꯜ ꯍꯣꯏꯁꯨ ꯆꯥꯛ ꯇꯣꯛꯂꯗꯨꯅ ꯊꯕꯛ ꯂꯣꯏꯁꯤꯜꯂꯕ ꯃꯇꯨꯡꯗ ꯍꯤꯞꯂꯗꯨꯅ ꯃꯁꯨ ꯃꯕꯦꯜ ꯋꯥꯔꯤ ꯁꯥꯟꯅꯔꯤ꯫ ꯂꯤꯡꯖꯦꯜꯅ, "ꯑꯕꯣ, ꯑꯩ ꯍꯌꯦꯡꯗꯤ ꯁ꯭ꯀꯨꯜ ꯆꯠꯇꯣꯏꯅꯤ꯫ ꯅꯪ ꯅꯊꯟꯇ ꯌꯨꯝꯗ ꯂꯩꯍꯧꯗꯣꯏꯁꯦ ꯑꯩꯗꯤ ꯌꯥꯝꯅ ꯇꯜꯂꯤ꯫ ꯃꯥꯇꯣꯟꯅ ꯑꯃꯨꯛ ꯉꯥꯡꯕꯤꯔ ꯂꯩꯔꯝꯅꯤ꯫ ꯑꯩꯈꯣꯏ ꯄꯥꯕꯨꯡꯁꯤꯅꯅꯦ, ꯅꯣꯡꯃꯇꯪ ꯊꯕꯛ ꯂꯦꯞꯂꯗꯤ ꯃꯥꯁꯨ ꯃꯥꯇꯣꯟꯒꯤ ꯃꯑꯣꯡꯁꯦ ꯂꯣꯏꯅ ꯈꯪꯒꯗꯕꯅꯤ꯫" ꯏꯕꯦꯇꯣꯝꯕꯤꯅ, "ꯂꯤꯡꯖꯦꯜ, ꯇꯨꯝꯊꯣꯛꯂꯣ꯫ ꯃꯗꯨꯒꯤꯗꯃꯛꯇꯅꯦ ꯀꯔꯤꯃꯠꯇ ꯈꯟꯒꯅꯨ꯫ ꯑꯩꯈꯣꯏꯒꯤꯁꯨ ꯏꯁꯣꯔ ꯂꯩꯔꯤ꯫ ꯃꯥꯅ ꯍꯦꯛꯇ ꯇꯧꯅꯤꯡꯕꯗ ꯇꯧꯕ ꯌꯥꯄꯣꯠꯇꯦ꯫ ꯃꯥꯁꯨ ꯃꯤꯑꯣꯏꯕꯅꯤ꯫ ꯑꯐ ꯐꯠꯇꯕ ꯈꯪꯂꯤꯕ ꯉꯥꯛꯇꯅꯤ꯫ ꯑꯉꯥꯡ ꯑꯁꯨꯛ ꯑꯣꯏꯔꯤꯕ ꯅꯪꯅ ꯂꯥꯏꯔꯤꯛ ꯍꯣꯠꯅꯕꯒꯤ ꯃꯍꯨꯠ ꯏꯃꯨꯡꯒꯤ ꯋꯥ ꯑꯣꯏꯅ ꯈꯜꯂꯒ ꯅꯩꯅꯔꯒ ꯂꯩꯕꯁꯦ ꯑꯕꯣꯛ ꯄꯥꯝꯗꯦ꯫" ꯂꯤꯡꯖꯦꯜꯅ, "ꯑꯕꯣꯛ, ꯑꯩꯁꯨ ꯈꯪꯉꯤ꯫ ꯑꯗꯣ ꯃꯥ ꯉꯁꯥꯏꯒꯤ ꯃꯑꯣꯡꯗꯣ ꯌꯦꯡꯉꯣ꯫ ꯑꯩꯁꯨ ꯌꯥꯝ ꯁꯥꯎꯅꯤꯡꯉꯦꯕ꯫ ꯑꯗꯨꯒ ꯍꯧꯖꯤꯛꯅꯅꯦ, ꯄꯥꯕꯨꯡꯗ ꯁꯦꯔꯥꯟ ꯇꯨꯔꯥꯟ ꯃꯁꯥꯂꯥ ꯍꯥꯞꯄꯒꯅꯦ, ꯋꯥꯔꯤ ꯃꯌꯥꯝ ꯑꯃ ꯁꯦꯝꯖꯤꯜꯂꯒ ꯇꯝꯂꯝꯂꯗꯕꯅꯤ ꯈꯪꯉꯣ꯫" ꯏꯕꯦꯇꯣꯝꯕꯤꯅ, "ꯍꯣꯏ, ꯍꯣꯏ, ꯑꯗꯨꯕꯨꯕ, ꯃꯥꯒꯤꯁꯨ ꯃꯥꯒꯤ ꯅꯨꯄꯥꯗ ꯇꯝꯐꯝ ꯊꯣꯛꯄ ꯄꯥꯎ ꯇꯝꯖꯕꯅꯤ꯫ ꯑꯩꯈꯣꯏꯅꯗ ꯃꯣꯏꯗ ꯀꯥꯏꯗ꯭ꯔꯒ ꯂꯣꯏꯔꯦ꯫ ꯃꯤꯅ ꯐꯠꯇꯕ ꯊꯕꯛ ꯇꯧꯔꯛꯂꯦ ꯍꯥꯏꯗꯅꯅꯦ, ꯑꯩꯈꯣꯏꯁꯨ ꯃꯈꯣꯏꯗ ꯐꯠꯇꯅ ꯑꯃꯨꯛ ꯇꯧꯒꯦ ꯍꯥꯏꯗꯅ ꯈꯟꯒꯗꯕ ꯅꯠꯇꯦꯀꯣ꯫" ꯃꯊꯪꯒꯤ ꯅꯨꯃꯤꯠꯅꯤ꯫ ꯂꯤꯡꯖꯦꯜꯁꯨ ꯁ꯭ꯀꯨꯜ ꯆꯠꯈꯤꯕꯅꯤ꯫ ꯌꯨꯝꯗꯨꯗ ꯏꯕꯦꯇꯣꯝꯕꯤ ꯃꯊꯟꯇ ꯉꯥꯏꯔꯝꯃꯤ꯫ ꯏꯃꯨꯡꯒꯤ ꯊꯕꯛꯁꯤꯡꯗꯣ ꯂꯣꯏꯁꯤꯟꯗꯨꯅ ꯁꯨꯒꯗꯕ ꯐꯤ ꯈꯔ ꯂꯩꯔꯤꯕꯗꯨ ꯁꯨꯅꯅꯕ ꯍꯥꯏꯗꯅ ꯁꯨꯃꯥꯡꯗ ꯊꯣꯛꯂꯛꯄꯗ ꯈꯪꯄ꯭ꯔꯦꯛ ꯍꯦꯛ ꯈꯪꯏ꯫ ꯉꯝꯕꯤꯗꯣ ꯍꯥꯟꯅꯗꯒꯤ ꯍꯧꯅ ꯃꯈꯣꯏꯔꯣꯝꯗ ꯑꯣꯟꯁꯤꯟꯗꯨꯅ ꯌꯦꯡꯂꯒ ꯂꯩꯔꯝꯃꯤ꯫ ꯏꯕꯦꯇꯣꯝꯕꯤ ꯃꯆꯤꯜꯗ ꯃꯨꯔꯨꯝ ꯃꯨꯔꯨꯝ ꯁꯣꯜꯂꯤ꯫ ꯏꯕꯦꯇꯣꯝꯕꯤꯅ, "ꯀꯔꯤꯅꯣꯅꯦ ꯑꯁꯨꯛ ꯃꯨꯟꯅ ꯌꯦꯡꯂꯒ ꯂꯩꯔꯝꯃꯤꯁꯤꯅ? ꯈꯪꯕꯨ ꯈꯪꯉꯤꯅꯦ, ꯊꯣꯡꯖꯤꯟꯁꯤꯗ ꯆꯞ ꯌꯨꯡꯅ ꯂꯦꯞꯂꯝꯂꯤꯁꯤꯕꯣ?" ꯏꯕꯦꯇꯣꯝꯕꯤ ꯈꯧꯇꯛ ꯆꯥꯕꯗꯨ ꯈꯔ ꯐꯅꯕ ꯑꯃꯗꯤ ꯀꯧꯗ꯭ꯔꯕꯗꯤ ꯐꯖꯗꯦ ꯈꯟꯅ ꯉꯝꯕꯤꯗ ꯋꯥꯔꯤ ꯁꯥꯟꯅꯕ ꯍꯧꯖꯤꯜꯂꯤ꯫ ꯏꯕꯦꯇꯣꯝꯕꯤꯅ, "ꯉꯝꯕꯤ, ꯅꯪꯗꯤ ꯆꯥꯛ ꯆꯥꯔꯕ꯭ꯔꯥ? ꯌꯨꯝ ꯁꯦꯝꯖꯤꯟꯕꯁꯤꯅ ꯂꯣꯏꯗꯧ ꯀꯌꯥꯝ ꯋꯥꯠꯂꯤꯕꯒꯦꯅꯦ?" ꯉꯝꯕꯤ ꯄꯤꯁꯨꯝꯒ ꯁꯨꯛꯇꯣꯛꯂꯒ, "ꯁꯥꯔꯦꯗ ꯏꯃꯥ, ꯂꯣꯏꯔꯅꯤ꯫ ꯅꯨꯃꯤꯠ 5ꯅꯤ ꯐꯥꯅ ꯆꯪꯂꯔꯣꯏꯗ꯫ ꯀꯩꯗꯧꯔꯒꯦ? ꯁꯦꯜꯒꯤ ꯑꯋꯥꯠ ꯑꯄꯥꯗꯤ ꯅꯣꯡꯃꯇ ꯍꯪꯂꯛꯇꯦꯅꯦ?" ꯏꯕꯦꯇꯣꯝꯕꯤꯅ, "ꯁꯨꯝꯅ ꯁꯨꯝ ꯍꯪꯕꯅꯤꯗ꯫ ꯑꯋꯥꯠ ꯑꯄꯥ ꯍꯪꯂꯁꯨ ꯃꯇꯦꯡ ꯄꯥꯡꯕꯗꯤ ꯉꯝꯂꯣꯏꯗꯕꯅꯤꯅ ꯍꯪꯗ꯭ꯔꯕ ꯑꯩꯁꯨ꯫" ꯉꯝꯕꯤꯅ, "ꯃꯇꯦꯡꯕꯨ ꯄꯥꯡꯕꯤꯒꯦ ꯍꯥꯏꯅ ꯈꯜꯂꯗꯤꯅꯦ, ꯌꯥꯝꯅ ꯂꯥꯏꯅ ꯏꯃꯥꯅ ꯄꯥꯡꯕ ꯉꯝꯅꯤꯗ꯫ ꯄꯥꯕꯨꯡꯒꯤ ꯄꯦꯟꯁꯟꯁꯨ ꯐꯪꯂꯤꯕ, ꯑꯗꯨꯒ ꯅꯆꯥꯒꯤ ꯌꯨꯝ ꯁꯦꯝꯒꯠꯂꯤꯕꯁꯤꯕꯨ ꯃꯣꯏꯅ ꯑꯗꯨꯝ ꯇꯧꯖꯈ꯭ꯔꯁꯤꯅꯤꯅ ꯂꯩꯊꯣꯛꯄ ꯉꯝꯕ ꯃꯃꯥꯁꯤꯕꯨ ꯏꯃꯥꯗꯪꯅꯤꯅꯦ ꯑꯩꯅ ꯈꯪꯕꯗ꯫" ꯏꯕꯦꯇꯣꯝꯕꯤꯅ, "ꯀꯔꯤꯅꯣꯅꯦ ꯉꯝꯕꯤ? ꯁꯦꯝꯒꯠꯄꯗꯨꯕꯨ ꯀꯌꯥꯝ ꯋꯥꯠꯂꯤꯒꯦꯅ ꯍꯪꯂꯨꯕꯒꯤꯕꯨ ꯑꯗꯨ ꯇꯧꯏꯒ ꯑꯗꯥ ꯇꯧꯏꯒꯅ ꯑꯃꯨꯛ ꯀꯨꯞꯊꯣꯔꯛꯏꯁꯤꯕꯣ? ꯏꯃꯥꯁꯨ ꯁꯦꯜꯗꯨ ꯂꯩꯔꯗꯤꯅꯦ ꯄꯤꯔꯣꯏꯗ꯭ꯔꯅꯦ? ꯂꯤꯡꯖꯦꯜꯒꯤ 10 ꯊꯥꯔꯝꯗꯥꯏꯒꯤ ꯍꯣꯠꯅꯕꯁꯤꯗ ꯍꯟꯗꯛꯀꯤ ꯈꯔ ꯆꯪꯈꯤꯕꯒꯤ ꯇꯧꯕꯅꯤ꯫" ꯉꯝꯕꯤꯅ, "ꯌꯥꯔꯦꯗ ꯏꯃꯥ, ꯋꯥꯔꯤꯁꯦ ꯁ꯭ꯋꯥꯏꯗ ꯂꯣꯏꯁꯤꯜꯍꯧꯔꯁꯤ꯫ ꯁ꯭ꯀꯨꯜꯗꯤ ꯁꯦꯁꯟ ꯍꯧꯈꯤꯕꯗ ꯉꯥꯏꯔꯤ꯫ ꯑꯦꯛꯖꯥꯝ ꯊꯥꯒꯗꯕꯁꯨ ꯌꯥꯝ ꯋꯥꯠꯂꯤ꯫ ꯃꯈꯥ ꯁꯨꯝ ꯁꯝꯊꯔꯛꯑꯗꯤꯅꯦ, ꯑꯩ ꯋꯥ ꯑꯍꯦꯟꯕ ꯌꯥꯝꯅ ꯉꯥꯡꯂꯛꯂꯅꯤ꯫ ꯑꯩꯗ ꯆꯪꯖꯍꯧꯔꯒꯦ꯫" ꯐꯤ ꯐꯤ ꯀꯥꯝꯗꯨꯅ ꯆꯪꯈ꯭ꯔꯤꯕ ꯃꯃꯧꯗꯨ ꯌꯦꯡꯗꯨꯅ ꯁꯣꯜꯍꯧꯏ꯫ ꯏꯕꯦꯇꯣꯝꯕꯤꯅ, "ꯀꯃꯥꯏꯅ ꯉꯥꯡꯅꯗꯣꯏꯅꯣꯅꯦ ꯃꯁꯤ ꯅꯨꯄꯤꯁꯤꯕꯣ? ꯑꯩꯅ ꯋꯥ ꯑꯃ ꯍꯦꯛ ꯍꯥꯏꯔꯨꯏ, ꯃꯥꯅ 100 ꯈꯨꯝꯂꯛꯀꯅꯤ꯫ ꯁꯛꯇꯥꯁꯤ ꯅꯨꯡꯁꯤꯈꯤꯗ꯭ꯔꯦꯗꯀꯣ꯫ ꯃꯁꯤ ꯑꯩꯒꯤ ꯈꯨꯠꯇ ꯁꯣꯏꯔꯣꯏꯁꯦ꯫ ꯃꯅꯦꯝ ꯃꯀꯨ ꯁꯦꯕꯥ ꯇꯧꯅꯤꯡꯗꯕ, ꯇꯣꯈꯥꯏ ꯇꯣꯈꯥꯏ ꯂꯩꯔꯁꯨ ꯀꯔꯤ ꯆꯥꯔꯤ ꯀꯔꯤ ꯊꯛꯏ ꯍꯥꯏꯅꯁꯨ ꯅꯣꯡꯃꯇꯗꯤ ꯍꯪꯂꯛꯎꯗꯅ꯫ ꯑꯩꯒꯤ ꯈꯟꯗ꯭ꯔꯁꯨ ꯃꯆꯥꯁꯤꯒꯤ ꯈꯔ ꯈꯜꯂꯨ ꯍꯥꯏꯕꯅꯤꯗ꯫" ꯄꯦꯟꯗꯕ ꯃꯌꯥꯝ ꯑꯃ ꯃꯆꯤꯜꯗ ꯁꯣꯟꯗꯨꯅ ꯐꯤ ꯁꯨꯔꯤ꯫ ꯅꯣꯡꯃꯗꯒꯤ ꯅꯤꯅꯤ, ꯅꯤꯅꯤꯗꯒꯤ ꯍꯨꯝꯅꯤ, ꯑꯁꯨꯝ ꯇꯧꯗꯨꯅ ꯃꯇꯝꯗꯨ ꯍꯧꯖꯤꯟꯈꯤ꯫ ꯌꯨꯝ ꯁꯦꯝꯒꯠꯄ ꯁꯥꯖꯤꯟꯕꯁꯨ ꯂꯣꯏꯔꯤ꯫ ꯂꯧ ꯑꯃꯗꯤ ꯂꯝꯁꯤꯡ ꯃꯔꯥꯡ ꯀꯥꯏꯅ ꯋꯥꯠꯇ ꯄꯥꯗꯅ ꯂꯩꯔꯤꯕ ꯏꯃꯨꯡꯅꯤ꯫ ꯏꯕꯦꯇꯣꯝꯕꯤ ꯃꯄꯨꯔꯣꯏꯕꯒꯤ ꯊꯥꯒꯤ ꯄꯦꯟꯁꯟ ꯆꯪꯂꯛꯄꯗꯨꯅ ꯂꯤꯡꯖꯦꯜꯕꯨ ꯁꯦꯝꯂꯤꯕꯅꯤ꯫ ꯏꯃꯨꯡꯒꯤ ꯑꯋꯥꯠ ꯑꯄꯥꯁꯨ ꯃꯥꯅ ꯃꯦꯟꯁꯤꯟꯕꯅ ꯑꯍꯦꯟꯕ ꯁꯦꯜ ꯊꯥꯗꯐꯝ ꯂꯩꯇꯦ꯫ ꯑꯗꯨꯕꯨ ꯕꯣꯕꯤ ꯃꯥꯅ ꯐꯪꯂꯛꯄ ꯁꯦꯜꯗꯨ ꯃꯆꯥꯒꯤ ꯑꯋꯥꯠꯄ ꯀꯌꯥ ꯃꯦꯟꯁꯤꯜꯂꯨ ꯍꯥꯏꯗꯅ ꯉꯝꯕꯤꯗ ꯁꯤꯟꯅꯕꯗ, ꯉꯝꯕꯤꯅ ꯃꯥꯒꯤ ꯑꯗꯨ ꯆꯤꯜꯂꯤ ꯑꯗꯥ ꯆꯤꯜꯂꯤ ꯍꯥꯏꯗꯅ ꯍꯦꯛꯇ ꯂꯣꯏꯁꯤꯟꯈꯤ꯫ ꯃꯥꯅ ꯑꯁꯨꯝꯅ ꯇꯧꯔꯛꯇꯨꯅ ꯂꯤꯡꯖꯦꯜꯒꯤ ꯊꯕꯛ ꯑꯃꯠꯇ ꯇꯧꯕꯤꯔꯛꯇꯕ ꯆꯍꯤ ꯌꯥꯝꯂꯛꯂꯦ꯫ ꯕꯣꯕꯤꯁꯨ ꯀꯔꯤꯃꯠꯇ ꯍꯥꯏꯗꯦ꯫ ꯃꯃꯥꯅ ꯇꯧꯕꯤꯈ꯭ꯔꯦ ꯍꯥꯏꯗꯅ ꯊꯧꯁꯥꯗꯦ ꯃꯥꯁꯨ꯫ ꯁꯦꯜꯒꯤ ꯑꯋꯥꯠꯄ ꯃꯣꯏꯒꯤ ꯏꯃꯨꯡꯗ ꯊꯣꯏꯗꯣꯛꯅ ꯂꯩꯇꯦ꯫ ꯆꯥꯅꯤꯡꯕꯗ ꯆꯥ, ꯁꯦꯠꯅꯤꯡꯕꯗ ꯁꯦꯠ ꯇꯧꯗꯨꯅ ꯂꯦꯜꯂꯤꯕꯅꯤ꯫ ꯑꯗꯨꯕꯨ ꯉꯝꯕꯤ ꯑꯍꯦꯟꯕ ꯄꯥꯝꯕꯤ ꯅꯨꯄꯤꯅꯤ꯫ ꯃꯥꯒꯤ ꯃꯐꯝꯗ ꯀꯔꯤꯃꯠꯇ ꯋꯥꯠꯍꯟꯗ꯭ꯔꯕꯁꯨ, ꯂꯩꯔꯤꯕ ꯂꯝ ꯑꯃꯗꯤ ꯂꯧ ꯄꯨꯝꯕ ꯃꯥꯒꯤ ꯃꯤꯡꯗ ꯄꯥꯅꯕ ꯀꯔꯤ ꯇꯧꯁꯤꯒꯦ ꯍꯥꯏꯗꯅ ꯋꯥꯈꯜꯗ ꯈꯟꯗꯨꯅꯇ ꯅꯨꯃꯤꯠ ꯆꯨꯞꯄ ꯂꯩꯔꯝꯃꯤ꯫ ꯂꯤꯡꯖꯦꯜꯁꯨ ꯄꯤꯛꯂꯤꯉꯩꯗꯒꯤ ꯂꯩꯇ ꯂꯥꯏꯔ ꯑꯃꯠꯇ ꯈꯪꯍꯟꯗꯅ ꯊꯝꯂꯛꯄꯅ, ꯁꯦꯠꯅꯤꯡꯕ ꯀꯌꯥ ꯁꯦꯠꯇꯨꯅ, ꯆꯥꯅꯤꯡꯕ ꯀꯌꯥ ꯆꯥꯗꯨꯅ, ꯀꯥꯟꯅꯗꯕ ꯄꯣꯠꯇ ꯁꯦꯜ ꯍꯦꯛ ꯍꯦꯛ ꯃꯥꯡꯍꯜꯂꯤ꯫ ꯁ꯭ꯀꯨꯜ ꯆꯠꯄ ꯐꯥꯎꯕ ꯒꯥꯔꯤ ꯃꯆꯥ ꯊꯧꯗꯨꯅ ꯆꯠꯍꯜꯂꯤ꯫ ꯐꯣꯟꯒꯥꯁꯤ ꯑꯥꯏꯐꯣꯟꯅꯤ ꯄꯥꯏꯍꯜꯂꯤꯕ꯫ ꯅꯣꯡꯃ ꯅꯨꯡꯊꯤꯜ ꯑꯃꯁꯨ ꯁ꯭ꯀꯨꯜ ꯍꯜꯂꯛꯄꯗ ꯃꯥꯅ ꯄꯥꯝꯕ ꯐꯨꯔꯤꯠ ꯑꯃ ꯌꯥꯍꯧꯏ, ꯂꯩꯕꯤꯗ ꯌꯥꯗꯦ ꯍꯥꯏꯗꯅ ꯃꯕꯣꯛꯇ ꯁꯦꯜ ꯄꯤꯌꯨ ꯍꯥꯏꯗꯅ ꯀꯟꯅ ꯉꯥꯡꯂꯤ꯫ ꯂꯤꯡꯖꯦꯜꯅ, "ꯑꯕꯣꯛ, ꯌꯥꯝꯁꯨ ꯌꯥꯝꯗꯕ ꯁꯦꯜꯗꯨꯗ ꯃꯔꯩ ꯁꯨꯝ ꯇꯧ ꯂꯩꯔꯦ꯫ ꯄꯤꯔꯣ ꯍꯥꯏꯕ, ꯑꯩ ꯊꯦꯡꯉꯦ꯫ ꯏꯃꯥꯟꯅꯕꯤ ꯍꯣꯏꯗ ꯁꯤꯡꯖꯨ ꯆꯥꯅꯕ ꯑꯃꯨꯛ ꯆꯠꯇꯣꯏꯅꯦꯕ, ꯑꯗꯨꯒ ꯍꯜꯂꯛꯂꯒꯦ꯫" ꯏꯕꯦꯇꯣꯝꯕꯤꯅ, "ꯍꯩ, ꯅꯪꯕꯨ ꯁꯦꯜꯁꯤ ꯍꯌꯦꯡ ꯃꯔꯨꯞ ꯍꯨꯟꯗꯣꯏꯅꯤ ꯍꯥꯏꯕꯅꯤꯅꯦ꯫ ꯌꯥꯔꯣꯏ, ꯀꯣꯟꯅ ꯂꯩꯁꯤꯅꯦ꯫ ꯍꯟꯗꯛ ꯊꯥꯒꯤ ꯄꯦꯟꯁꯟꯁꯨ ꯐꯪꯗ꯭ꯔꯤ꯫" ꯂꯤꯡꯖꯦꯜꯅ, "ꯑꯩ ꯅꯣꯏ ꯑꯗꯨ ꯐꯪꯕ ꯐꯪꯗꯕ ꯈꯪꯗꯦ꯫ ꯑꯩꯒꯤꯗꯤ ꯉꯁꯤꯃꯛ ꯑꯗꯨꯒꯤ ꯐꯨꯔꯤꯠꯇꯣ ꯂꯩꯗꯕ ꯌꯥꯔꯣꯏ꯫ ꯃꯊꯪꯗ ꯑꯗꯨ ꯌꯥꯎꯔꯝꯗ꯭ꯔꯗꯤꯅꯦ, ꯀꯃꯥꯏꯅ ꯇꯧꯗꯣꯏꯅꯣ? ꯅꯪꯒꯤ ꯃꯔꯨꯞꯇꯣ ꯅꯪꯅꯕꯅꯦ ꯑꯩ ꯄꯤꯒꯦ, ꯄꯥꯕꯨꯡꯗꯒꯤ ꯂꯧꯔꯒ꯫ ꯑꯗꯨꯅ ꯍꯧꯖꯤꯛꯇꯤ ꯅꯪꯒꯤ ꯁꯦꯜꯗꯣ ꯑꯣꯏꯅ ꯄꯤꯔꯣ꯫ ꯑꯩ ꯊꯦꯡꯉꯦ ꯍꯥꯏꯕꯅꯦ ꯑꯕꯣꯛ꯫ ꯁ꯭ꯀꯨꯜꯒꯤ ꯐꯤꯔꯣꯜꯒ ꯍꯣꯡꯗꯣꯛꯇ꯭ꯔꯤꯁꯤ ꯎꯗ꯭ꯔꯣ?" ꯏꯕꯦꯇꯣꯝꯕꯤꯅ, "ꯁꯦꯜꯗꯨꯁꯨ ꯑꯉꯥꯡ ꯃꯆꯥ ꯅꯠꯇꯦꯅꯦ꯫ ꯐꯨꯔꯤꯠꯇꯕꯨ 700 800 ꯄꯤ ꯍꯥꯏꯁꯤꯕꯨ ꯀꯃꯥꯏꯅꯅꯣ?" ꯂꯤꯡꯖꯦꯜꯅ, "ꯑꯁ ꯑꯕꯣꯛ, ꯍꯧꯖꯤꯛꯀꯥꯟ ꯃꯇꯝꯒꯤ ꯐꯨꯔꯤꯠꯅꯤ꯫ ꯅꯣꯏꯗꯤ ꯀꯥꯏꯗꯩ ꯈꯪꯗꯣꯏꯅꯣ? ꯄꯤꯔꯛꯑꯣꯀꯣ꯫" ꯃꯕꯣꯛꯇꯒꯤ ꯁꯦꯜꯗꯣ ꯇꯥꯞ ꯃꯨꯟꯗꯨꯅ ꯆꯠꯈꯤ꯫ ꯏꯕꯦꯇꯣꯝꯕꯤꯁꯨ ꯂꯤꯡꯖꯦꯜꯕꯨ ꯇꯥꯟꯅꯗꯨꯅ ꯃꯅꯝ ꯅꯝꯕꯤꯔꯤ꯫ ꯂꯤꯡꯖꯦꯜꯅ, "ꯌꯥꯔꯦ, ꯃꯅꯝꯒ ꯑꯃꯠꯇ ꯅꯝꯕꯤꯔꯛꯑꯅꯨ꯫ ꯉꯁꯥꯏꯅ ꯄꯤꯔꯣ ꯍꯥꯏꯔꯤꯉꯩꯗꯨꯗ ꯄꯤꯔꯛꯑꯝꯃꯗꯤ ꯑꯥ ꯌꯧꯅ ꯊꯦꯡꯉꯝꯃꯣꯏ꯫ ꯄꯨꯡꯁꯦ ꯑꯥ ꯌꯧꯔꯦꯕ꯫ ꯑꯩ ꯆꯠꯂꯦꯀꯣ ꯑꯕꯣꯛ꯫" ꯏꯕꯦꯇꯣꯝꯕꯤ ꯇꯞꯅ ꯁꯣꯜꯍꯧꯏ꯫ "ꯀꯃꯥꯏꯅ ꯇꯧꯗꯣꯏꯅꯣꯅꯦ ꯃꯁꯤꯒꯤ ꯑꯉꯥꯡꯁꯤꯕꯨ? ꯃꯥꯒꯤ ꯑꯅꯤꯡꯕꯇ ꯇꯧꯗꯨꯅ ꯂꯩꯔꯕꯗꯤ ꯍꯌꯦꯡꯋꯥꯏ ꯀꯔꯤ ꯑꯣꯏꯒꯅꯤ ꯈꯪꯗ꯭ꯔꯦ꯫" ꯇꯞꯅ ꯃꯔꯨ ꯂꯨꯛꯊꯗꯨꯅ ꯅꯨꯡꯉꯥꯏꯇꯅ ꯏꯃꯨꯡꯗ ꯆꯪꯈꯤ꯫ ꯌꯨꯝꯗꯨꯒꯤ ꯀꯥꯆꯤꯜ ꯅꯥꯀꯟ ꯃꯤꯅ ꯎꯔꯣꯏꯗꯕ ꯃꯄꯥ ꯑꯃꯗꯒꯤ ꯉꯝꯕꯤꯗꯨ ꯊꯣꯔꯛꯂꯤ꯫ ꯉꯝꯕꯤꯅ, "ꯅꯨꯡꯉꯥꯏꯗꯧꯔꯤꯗ ꯂꯤꯂꯥꯁꯦ꯫ ꯑꯉꯥꯡ ꯃꯆꯥ ꯃꯥꯅ ꯉꯝꯍꯜꯂꯕꯗꯤ ꯊꯛ ꯀꯥꯔꯛꯏꯁꯤꯅꯤ꯫ ꯑꯩꯕꯨ ꯐꯠꯇꯦ ꯍꯥꯏꯗꯅ ꯃꯤꯅ ꯍꯥꯏꯅꯔꯁꯨ ꯑꯩꯒꯤ ꯊꯥꯛꯇꯤ ꯀꯥꯕ ꯉꯝꯗꯦꯗꯅ꯫" ꯂꯤꯡꯖꯦꯜ ꯑꯉꯥꯡ ꯑꯣꯏꯕꯅ ꯉꯥꯏꯍꯥꯛ ꯉꯥꯏꯍꯥꯛ ꯈꯜꯂꯛꯄ ꯋꯥꯗꯨꯅꯤ ꯃꯥꯅ ꯇꯧꯔꯤꯕ꯫ ꯃꯕꯣꯛꯇꯒꯤ ꯂꯧꯔꯛꯄ ꯂꯨꯄꯥ 1000 ꯑꯗꯨꯅ ꯃꯥꯅ ꯄꯥꯝꯕ ꯐꯨꯔꯤꯠ ꯂꯩꯅꯤ ꯍꯥꯏꯗꯨꯅ ꯂꯥꯛꯂꯤꯕꯗꯨ ꯂꯩꯗꯕ ꯃꯈꯩ ꯀꯦꯐꯦꯗ ꯃꯍꯥꯛꯀ ꯈꯪꯅꯖꯕ ꯅꯨꯄꯥ ꯑꯗꯨꯒ ꯆꯪꯂꯔꯦ ꯍꯥꯏꯔꯒ ꯑꯆꯥꯄꯣꯠ ꯆꯥꯊꯣꯛꯂꯦ꯫ ꯂꯤꯡꯖꯦꯜꯅ, "ꯑꯣꯏ, ꯁꯦꯜ ꯌꯥꯎꯔꯤꯕ ꯑꯣꯏꯗꯤꯅꯦ, ꯁꯤꯒꯤ ꯐꯤꯔꯣꯜ ꯌꯣꯜꯂꯤꯕꯁꯤꯒꯤ ꯃꯅꯥꯛꯇ ꯈꯥꯝꯃꯣ꯫" ꯇꯣꯝꯊꯤꯟꯅ, "ꯈꯥꯝꯕꯨꯗꯤ ꯈꯥꯝꯒꯦ, ꯑꯗꯣ ꯑꯇꯥꯡꯕꯗꯤ ꯂꯩꯔꯅꯨꯀꯣ, ꯁꯦꯜ ꯌꯥꯎꯗ꯭ꯔꯦ꯫ ꯂꯨꯄꯥ 400ꯗꯪ ꯌꯥꯎꯔꯤ꯫" ꯂꯤꯡꯖꯦꯜꯅ, "ꯍꯣꯏ ꯈꯥꯝꯃꯣ, ꯑꯩ ꯊꯕꯛ ꯇꯧꯒꯦ꯫" ꯂꯤꯡꯖꯦꯜ ꯂꯝꯕꯤ ꯃꯇꯥꯏꯗ ꯐꯤꯔꯣꯜ ꯊꯥꯗꯨꯅ ꯌꯣꯜꯂꯤꯕꯗꯨꯗꯒꯤ ꯐꯨꯔꯤꯠ ꯑꯅꯤ ꯂꯩꯔꯝꯃꯤ꯫ ꯑꯆꯥꯄꯣꯠ ꯈꯔꯁꯨ ꯂꯩꯔꯛꯇꯨꯅ ꯃꯌꯨꯝꯗ ꯍꯜꯂꯛꯂꯤ꯫ ꯂꯤꯡꯖꯦꯜꯅ, "ꯇꯣꯝꯊꯤꯟ, ꯐꯖꯅ ꯍꯜꯂꯨꯀꯣ, ꯌꯧꯔꯒ ꯍꯥꯏꯔꯛꯑꯣ꯫" ꯇꯣꯝꯊꯤꯟꯁꯨ ꯍꯣꯏ ꯍꯥꯏꯔꯝꯗꯨꯅ ꯆꯠꯈꯤ꯫ ꯃꯕꯣꯛꯅ ꯁꯥꯎꯗꯅꯕꯅꯤ ꯍꯥꯏꯗꯅ ꯑꯆꯥꯄꯣꯠꯇꯨ ꯄꯤꯁꯜꯂꯝꯃꯤ꯫ ꯏꯕꯦꯇꯣꯝꯕꯤꯁꯨ ꯃꯥꯒꯤ ꯃꯑꯣꯡꯗꯨꯗ ꯅꯣꯛꯆꯍꯧꯔꯤ꯫ ꯂꯤꯡꯖꯦꯜ ꯆꯥꯛ ꯏꯁꯤꯡ ꯇꯣꯛꯂꯕ ꯃꯇꯨꯡ ꯃꯄꯥꯒꯤ ꯃꯌꯨꯝꯗ ꯆꯪꯂꯛꯇꯨꯅ ꯋꯥ ꯍꯥꯏꯔꯛꯂꯝꯃꯤ ꯂꯤꯡꯖꯦꯜꯅ꯫ "ꯄꯥꯕꯨꯡ, 2000ꯇ ꯄꯤꯔꯛꯑꯣ꯫" ꯕꯣꯕꯤꯅ, "ꯍꯩ, ꯀꯩꯒꯤꯅꯣ ꯑꯗꯨꯛ ꯌꯥꯝꯕ ꯁꯦꯜꯗꯨꯗꯤ?" ꯂꯤꯡꯖꯦꯜꯅ, "ꯀꯥꯏꯗꯒꯤ ꯌꯥꯝꯕꯅꯣ ꯄꯥꯕꯨꯡ? 2000 ꯈꯛꯄꯣ?" ꯕꯣꯕꯤꯅ, "ꯍꯩꯃꯥ, ꯑꯩꯅ ꯍꯥꯏꯕꯗꯤ ꯁꯦꯜ ꯃꯁꯤꯡꯗꯨꯕꯨꯗꯤ ꯀꯩꯁꯨ ꯂꯩꯕ ꯅꯠꯇꯦꯅꯦ꯫ ꯑꯗꯨꯕꯨ ꯑꯉꯥꯡ ꯅꯪꯅ ꯀꯩꯗꯧꯗꯧꯔꯤꯕꯅꯣ ꯍꯥꯏꯕꯒꯤ ꯋꯥꯅꯤꯅꯦ꯫" ꯂꯤꯡꯖꯦꯜꯅ, "ꯂꯥꯏꯔꯤꯛ ꯈꯔ ꯋꯥꯠꯂꯤꯌꯦ꯫ ꯑꯗꯨꯒ ꯑꯩꯒꯤ ꯄꯣꯠ ꯆꯩ ꯂꯩꯒꯗꯕ ꯈꯔꯁꯨ ꯂꯩꯔꯤ꯫ ꯑꯗꯨ ꯂꯩꯒꯦ ꯇꯧꯕꯅꯤ꯫" ꯕꯣꯕꯤꯅ, "2000ꯃꯛꯇꯤ ꯂꯩꯔꯣꯏ꯫ 1500ꯗꯤ ꯂꯧꯔꯣ꯫ ꯑꯋꯥꯠꯄꯗꯣ ꯑꯕꯣꯛꯇ ꯍꯥꯞꯍꯜꯂꯨꯀꯣ꯫" ꯂꯤꯡꯖꯦꯜꯅ, "ꯍꯣꯏ ꯄꯥꯕꯨꯡ, 2 ꯌꯧꯗ꯭ꯔꯁꯨ ꯀꯥꯏꯗꯤꯌꯦ꯫ ꯆꯥꯎꯔꯥꯛꯅ ꯑꯗꯨꯃꯛ ꯆꯪꯒꯗ꯭ꯔꯥ ꯈꯟꯕꯒꯤ ꯍꯥꯏꯕꯅꯤꯗ꯫" ꯕꯣꯕꯤꯗꯣ ꯉꯝꯕꯤꯗ ꯑꯣꯟꯁꯤꯟꯗꯨꯅ, "ꯉꯝꯕꯤ, ꯁꯦꯜꯗꯣ ꯀꯗꯥꯏ ꯊꯝꯒꯦ?" ꯂꯤꯡꯖꯦꯜꯗ ꯋꯥꯗꯣ ꯍꯥꯏꯕ ꯂꯣꯏꯕ ꯅꯪꯈꯤꯗ꯭ꯔꯦ꯫ ꯉꯝꯕꯤꯅ ꯍꯦꯛꯇ ꯂꯥꯛꯊꯔꯛꯏ꯫ "ꯀꯥꯏꯗꯒꯤ ꯁꯦꯜꯅꯣ ꯃꯣꯏ ꯄꯥꯕꯨꯡ? ꯂꯨꯄꯥ 500 ꯈꯛꯇꯪ ꯂꯩꯌꯦ꯫ ꯑꯗꯨꯁꯨ ꯍꯌꯦꯡꯒꯤ ꯄꯣꯠ ꯆꯩꯁꯤꯡ ꯂꯩꯊꯣꯛꯈ꯭ꯔꯅꯤ꯫ ꯁꯦꯜꯒ ꯑꯃꯠꯇ ꯂꯩꯇꯦ꯫ ꯂꯩꯔꯁꯨ ꯄꯤꯕ ꯌꯥꯔꯣꯏ꯫" ꯕꯣꯕꯤꯅ, "ꯀꯩꯅꯣꯅꯦ ꯅꯪꯅ ꯉꯥꯡꯂꯤꯗꯨꯕꯣ? ꯉꯔꯥꯡꯗ ꯅꯠꯇ꯭ꯔꯣ ꯅꯪꯉꯣꯟꯗ ꯁꯤꯟꯅꯈ꯭ꯔꯤꯗꯨꯕꯣ?" ꯉꯝꯕꯤꯅ, "ꯍꯣ, ꯑꯗꯨ ꯂꯩꯇ꯭ꯔꯦ ꯍꯥꯏꯕ꯫ ꯀꯩꯅꯣ ꯈꯪꯗꯦꯅꯤ꯫ ꯂꯩꯇ꯭ꯔꯗꯤ ꯂꯩꯇ꯭ꯔꯦ꯫ ꯋꯥ ꯑꯅꯤꯔꯛ ꯁꯨꯅ ꯉꯥꯡꯒꯅꯨ ꯑꯩꯉꯣꯟꯗ꯫" ꯕꯣꯕꯤꯅ, "ꯀꯔꯤ ꯅꯨꯄꯤꯅꯣ ꯅꯪꯕꯣ? ꯀꯗꯥꯏꯗ ꯁꯤꯖꯤꯟꯅꯈ꯭ꯔꯒꯦ ꯂꯩꯇ꯭ꯔꯦ ꯍꯥꯏꯔꯤꯁꯤꯕꯣ?" ꯉꯝꯕꯤꯅ, "ꯀꯔꯤꯗ ꯂꯩꯗꯧꯔꯤꯒꯦ? ꯅꯆꯥꯅꯨꯄꯤꯗ ꯍꯥꯟꯅ ꯍꯪꯀꯣ꯫ ꯃꯔꯝ ꯏꯆꯥ ꯆꯥꯗꯅ ꯁꯦꯜ ꯄꯤꯕ ꯌꯥꯔꯣꯏ꯫" ꯂꯤꯡꯖꯦꯜꯅ ꯑꯣꯏꯅ ꯈꯨꯝꯃꯛꯏ, "ꯃꯥꯇꯣꯟ, ꯂꯥꯏꯔꯤꯛ ꯈꯔ ꯋꯥꯠꯂꯤꯌꯦ, ꯑꯗꯨ ꯂꯩꯗꯣꯏꯅꯦ ꯍꯥꯏꯕ꯫" ꯉꯝꯕꯤꯅ, "ꯂꯥꯏꯔꯤꯛ ꯂꯩꯅꯕ꯭ꯔꯥ ꯅꯠꯇ꯭ꯔꯒꯅ ꯅꯕꯣꯛꯀꯤ ꯃꯔꯨꯞ ꯍꯨꯟꯅꯕꯒꯤꯔꯣ? ꯁꯦꯡꯅ ꯍꯥꯏꯔꯝꯃꯣ ꯏꯕꯦꯝꯃ, ꯍꯩꯁꯤꯡꯕꯤ꯫" ꯂꯤꯡꯖꯦꯜꯅ, "ꯑꯣ, ꯉꯁꯥꯏꯗꯒꯤ ꯃꯥꯇꯣꯟꯅ ꯃꯔꯩ ꯌꯦꯠꯂꯤꯁꯤꯗꯤ ꯃꯔꯝꯁꯤꯒꯤ ꯑꯣꯏꯔꯦ꯫ ꯃꯔꯨꯞ ꯍꯨꯟꯒꯦꯔꯥ, ꯂꯥꯏꯔꯤꯛ ꯂꯩꯒꯦꯔꯥ, ꯑꯩ ꯊꯣꯛꯄ ꯇꯧꯅꯤ꯫ ꯃꯥꯇꯣꯟꯅ ꯋꯥꯕꯤꯌꯨ ꯍꯥꯏꯗꯦ꯫ ꯑꯩꯗꯤ ꯏꯄꯥꯗꯒꯤ ꯁꯦꯜ ꯅꯤꯖꯕꯅꯤ꯫" ꯉꯝꯕꯤꯅ, "ꯀꯌꯥꯗꯨꯅ ꯌꯦꯡꯉꯨꯅꯦ꯫ ꯃꯣꯏ ꯄꯥꯕꯨꯡ, ꯑꯉꯥꯡꯁꯤꯅ ꯑꯁꯨꯝꯅ ꯍꯥꯏꯔꯒ ꯅꯪꯅ ꯌꯦꯡꯂꯒ ꯇꯥꯔꯒ ꯂꯩꯒꯦ ꯍꯥꯏꯕ꯭ꯔꯣ? ꯐꯨꯖꯤꯜꯂꯨ ꯅꯆꯥꯁꯦ꯫" ꯂꯤꯡꯖꯦꯜꯅ, "ꯀꯩꯒꯤ ꯄꯥꯕꯨꯡꯗꯤ ꯑꯩꯉꯣꯟꯗ ꯐꯨꯗꯣꯏꯕ? ꯅꯍꯥꯟꯈꯩ ꯑꯩꯅ ꯅꯣꯏꯗꯒꯤ ꯂꯨꯄꯥ 10 ꯐꯥꯎꯕ ꯅꯤꯈꯤꯕ ꯂꯩꯇꯦ꯫ ꯉꯁꯤꯈꯛ ꯄꯤꯌꯨ ꯍꯥꯏꯕꯁꯤꯗ ꯃꯔꯩ ꯑꯁꯨꯛ ꯌꯥꯝꯅ ꯃꯥꯇꯣꯟꯅ ꯌꯦꯠꯂꯤꯁꯤꯕꯨ ꯄꯤꯅꯤꯡꯗꯕꯒꯤ ꯅꯠꯇ꯭ꯔꯣ? ꯄꯤꯅꯤꯡꯗ꯭ꯔꯒ ꯄꯤꯅꯤꯡꯗꯦ ꯁꯦꯡꯅ ꯍꯥꯏꯌꯨ꯫ ꯑꯩꯉꯣꯟꯗ ꯑꯃꯨꯛ ꯂꯥꯟꯕ ꯇꯥꯍꯟꯒꯅꯨ꯫" ꯉꯝꯕꯤꯅ, "ꯑꯍꯥꯌꯣ, ꯑꯆꯨꯝꯕ ꯑꯃꯨꯛ ꯁꯥꯅꯤꯡꯂꯤꯕ? ꯉꯁꯥꯏꯗ ꯅꯠꯇ꯭ꯔꯣ ꯅꯪꯅ ꯅꯕꯣꯛꯇꯒꯤ ꯐꯨꯔꯤꯠ ꯂꯩꯒꯦꯅ 1000 ꯄꯨꯔꯒ ꯆꯠꯈ꯭ꯔꯤꯗꯣ? ꯑꯗꯨꯒꯤ ꯁꯦꯜꯗꯣ ꯑꯩꯈꯣꯏꯗ ꯑꯃꯨꯛ ꯍꯟꯖꯜꯂꯣ ꯍꯥꯏꯔꯤꯔꯣ?" ꯂꯤꯡꯖꯦꯜꯅ, "ꯍꯟꯖꯟꯕ ꯇꯥꯕꯅꯤ꯫ ꯃꯆꯥꯒꯤ ꯐꯤꯔꯣꯜꯕꯨ ꯃꯃꯥ ꯃꯄꯥꯅ ꯂꯩꯗꯅ ꯀꯅꯥꯅ ꯂꯩꯗꯣꯏꯅꯣ? ꯃꯥꯇꯣꯟꯗꯤ ꯂꯣꯟꯅ ꯃꯤꯒꯤ ꯃꯅꯤꯡ ꯃꯌꯥꯗ ꯂꯣꯠꯇꯨꯅ ꯋꯥꯔꯤ ꯇꯥꯔꯤꯕꯣꯏꯔꯥ? ꯅꯠꯇ꯭ꯔꯒ ꯀꯔꯤ ꯀꯔꯤ ꯍꯨꯔꯥꯜꯍꯧꯔꯒꯦ?" ꯉꯝꯕꯤꯅ, "ꯍꯩ, ꯀꯅꯥꯗꯅꯣꯅꯦ ꯅꯪꯅ ꯍꯥꯏꯔꯤꯗꯣ? ꯍꯥ? ꯃꯣꯏ ꯄꯥꯕꯨꯡ ꯌꯦꯡꯉꯨꯅꯦ, ꯁꯦꯜ ꯂꯩꯇꯦꯅ ꯍꯥꯏꯔꯨꯕꯒꯤ ꯃꯥꯅꯕꯨ ꯑꯁꯨꯛ ꯊꯤꯅ ꯑꯩꯉꯣꯟꯗ ꯉꯥꯡꯉꯤꯁꯤꯕꯨ꯫ ꯅꯪ ꯇꯨꯃꯤꯟꯅ ꯁꯨꯝ ꯂꯩꯌꯨꯀꯣ꯫ ꯑꯩ ꯍꯥꯠꯈ꯭ꯔꯁꯨ ꯅꯪ ꯌꯦꯡꯗꯅ ꯂꯩꯌꯨ ꯅꯪ꯫" ꯕꯣꯕꯤ ꯂꯤꯡꯖꯦꯜꯗ ꯑꯣꯟꯁꯤꯟꯗꯨꯅ ꯃꯃꯥꯏꯗ ꯈꯨꯄꯥꯛ ꯑꯆꯧꯕꯗꯨꯅ ꯀꯟꯅ ꯊꯥꯔꯛꯄꯅꯤ꯫ ꯑꯗꯨꯝꯅ ꯃꯄꯥꯅ ꯇꯧꯔꯛꯀꯅꯤ ꯈꯜꯂꯨꯗꯕꯅ ꯂꯤꯡꯖꯦꯜ ꯃꯁꯥꯗꯨ ꯉꯥꯛꯄ ꯉꯝꯍꯧꯗ꯭ꯔꯗꯨꯅ ꯃꯅꯤꯡ ꯈꯔ ꯍꯟꯗꯨꯅ ꯇꯨꯁꯜꯂꯤ꯫ ꯏꯕꯦꯇꯣꯝꯕꯤꯁꯨ ꯍꯣꯕꯦ ꯍꯣꯕꯦ ꯆꯦꯜꯂꯛꯇꯨꯅ ꯃꯁꯨꯕꯨ ꯍꯨꯒꯠꯄꯤ꯫ ꯕꯣꯕꯤꯅ, "ꯅꯪꯒꯨꯝꯕ ꯉꯔꯥꯒꯤ ꯉꯈꯥ ꯑꯃꯅ ꯅꯃꯥꯗ ꯑꯗꯨꯒꯨꯝꯕ ꯈꯣꯟꯗꯥ ꯁꯤꯖꯤꯟꯅꯕ ꯌꯥꯕ꯭ꯔꯥ?" ꯉꯝꯕꯤꯗꯣ ꯕꯣꯕꯤꯒꯤ ꯅꯥꯀꯟꯗ ꯈꯤꯇꯪ ꯊꯩꯖꯤꯟꯗꯨꯅ ꯀꯝꯗꯧꯏ ꯍꯥꯏꯕꯒꯨꯝ ꯃꯈꯣꯏꯗ ꯅꯣꯛꯐꯦꯠ ꯇꯧꯅ ꯌꯦꯡꯉꯛꯂꯤ꯫ ꯅꯍꯥꯟꯈꯩ ꯃꯄꯥꯅ ꯑꯁꯨꯝꯅ ꯐꯨꯔꯛꯇꯕꯅ ꯌꯥꯝꯅ ꯅꯨꯡꯉꯥꯏꯇꯅ ꯃꯃꯤꯠꯇꯒꯤ ꯃꯄꯤ ꯁꯤꯟꯊꯗꯨꯅ ꯁꯥꯎꯅꯤꯡꯅ ꯉꯝꯕꯤꯗ ꯌꯦꯡꯂꯤ꯫ ꯏꯕꯦꯇꯣꯝꯕꯤꯅ, "ꯕꯣꯕꯤ, ꯑꯉꯥꯡꯁꯤꯅ ꯑꯔꯥꯟꯕ ꯊꯕꯛ ꯐꯅ ꯇꯧꯔꯁꯨ ꯑꯗꯨꯛ ꯊꯤꯅ ꯅꯆꯥꯅꯨꯄꯤꯁꯤꯗꯕꯨ ꯁꯨꯃꯥꯏꯅ ꯀꯅꯥꯅ ꯐꯨꯅꯒꯦ? ꯉꯝꯕꯤ, ꯅꯪꯁꯨ ꯈꯔ ꯈꯤꯠ ꯍꯦꯟꯃꯟꯕꯅꯤ꯫ ꯁꯦꯜ ꯄꯤꯌꯨ ꯍꯥꯏꯕꯒꯤꯕꯨ ꯑꯁꯨꯝꯅ ꯇꯧꯕ ꯍꯧꯅꯕ꯭ꯔꯣ? ꯑꯉꯥꯡ ꯍꯥꯏꯕꯁꯤꯗꯤ ꯑꯉꯥꯡꯅꯤ, ꯅꯪꯁꯨ ꯈꯔꯗꯤ ꯍꯟꯕ ꯌꯥꯏꯗꯅ꯫" ꯉꯝꯕꯤꯅ, "ꯀꯩꯅꯣꯗ ꯏꯃꯥ, ꯏꯃꯥꯅꯁꯨ ꯋꯥꯔꯛꯄꯤꯌꯨ꯫ ꯍꯥꯏꯕ ꯏꯟꯗ꯭ꯔꯗꯤ ꯆꯩ ꯆꯥꯖꯕ ꯇꯥꯕꯅꯤ ꯀꯔꯤꯅꯣ? ꯅꯆꯥ ꯅꯤꯄꯥꯅ ꯐꯨꯔꯒ ꯑꯩꯉꯣꯟꯗ ꯇꯥꯏꯅꯔꯤꯁꯤꯕꯣ?" ꯏꯕꯦꯇꯣꯝꯕꯤꯅ, "ꯌꯥꯔꯦ, ꯌꯥꯔꯦ, ꯈꯪꯂꯕꯅꯤ ꯅꯪꯁꯨ꯫ ꯑꯩꯅ ꯋꯥ ꯉꯥꯡꯗꯅ ꯂꯩꯕꯁꯤꯗ ꯌꯥꯝꯅ ꯍꯦꯟꯖꯤꯜꯂꯛꯏ ꯅꯠꯇ꯭ꯔꯥ ꯅꯪ? ꯑꯉꯥꯡꯗ ꯑꯃꯗꯤ ꯑꯩꯉꯣꯟꯗ ꯅꯪꯅ ꯌꯦꯡꯂꯤꯕ ꯃꯤꯠꯌꯦꯡꯗꯣ ꯈꯪꯗꯕ ꯅꯠꯇꯦ꯫ ꯅꯪꯅ ꯄꯣꯛꯇ꯭ꯔꯕꯁꯨ ꯅꯄꯨꯔꯣꯏꯕꯒꯤ ꯃꯆꯥꯗꯤ ꯅꯪꯒꯤꯁꯨ ꯅꯆꯥꯅꯤ ꯍꯥꯏꯗꯅ ꯈꯟꯕ ꯉꯝꯗꯕ ꯑꯗꯨꯒꯤ ꯅꯀꯣꯛꯇꯨꯅꯕꯣ ꯀꯌꯥꯝ ꯑꯐꯕ ꯑꯣꯏꯔꯛꯀꯅꯤ? ꯂꯥꯛꯑꯣ ꯂꯤꯡꯖꯦꯟ, ꯆꯪꯉꯁꯤ꯫ ꯑꯩꯅ ꯍꯥꯏꯗ꯭ꯔꯥ, ꯉꯁꯥꯏꯅ ꯍꯥꯏꯔꯨꯅꯨ ꯍꯥꯏꯗꯅ?" ꯏꯕꯦꯇꯣꯝꯕꯤ ꯉꯝꯕꯤꯗ ꯃꯃꯤꯠ ꯈꯥꯅ ꯌꯦꯡꯂꯝꯗꯨꯅ ꯂꯤꯡꯖꯦꯟꯕꯨ ꯄꯨꯗꯨꯅ ꯊꯣꯛꯈꯤ꯫ ꯊꯣꯡꯖꯤꯜꯗꯨ ꯍꯦꯛ ꯀꯥꯟꯊꯣꯛꯈꯤꯕꯒ ꯏꯕꯦꯇꯣꯝꯕꯤ ꯃꯅꯤꯡꯗ ꯑꯃꯨꯛ ꯑꯣꯟꯁꯟꯗꯨꯅ ꯕꯣꯕꯤꯗ ꯌꯦꯡꯂꯒ ꯋꯥ ꯍꯥꯏꯔꯛꯂꯝꯃꯤ꯫ ꯏꯕꯦꯇꯣꯝꯕꯤꯅ, "ꯕꯣꯕꯤ, ꯅꯨꯄꯤꯅ ꯍꯥꯏꯕ ꯋꯥ ꯇꯥꯗꯨꯅ ꯉꯁꯤꯗꯤ ꯅꯆꯥꯗ ꯈꯨꯠ ꯊꯥꯔꯦ ꯅꯠꯇ꯭ꯔꯥ? ꯃꯊꯪꯗꯅ ꯅꯃꯥꯁꯨ ꯍꯥꯠꯀꯦ ꯍꯥꯏꯗꯧꯔꯤꯕ꯭ꯔꯥ? ꯅꯆꯥꯕꯨ ꯋꯥꯔꯛꯎ, ꯐꯨ, ꯀꯩꯁꯨ ꯀꯥꯏꯗꯦ꯫ ꯑꯗꯨꯒꯨꯝꯅ ꯅꯨꯄꯤꯁꯨ ꯈꯔꯗꯤ ꯋꯥꯔꯛꯎ, ꯅꯤꯄꯥ ꯊꯣꯛꯎ꯫" ꯍꯥꯏꯔꯝꯂꯤꯕ ꯋꯥꯗꯨ ꯇꯥꯕꯗ ꯕꯣꯕꯤ ꯃꯍꯥꯛꯀꯤ ꯅꯨꯄꯤꯗ ꯈꯔꯗꯤ ꯁꯥꯎꯅꯤꯡꯏ ꯑꯃꯗꯤ ꯃꯆꯥꯒꯤ ꯃꯑꯣꯡꯗꯨꯗ ꯅꯨꯡꯉꯥꯏꯇꯕꯁꯨ ꯐꯥꯎꯔꯤ ꯀꯣꯟꯅꯊꯪꯗ꯫ ꯑꯗꯨꯕꯨ ꯉꯝꯕꯤꯗꯤ ꯁꯥꯎꯅꯤꯡꯕꯅ ꯂꯣꯏꯔꯤ ꯏꯕꯦꯇꯣꯝꯕꯤꯒꯤ ꯋꯥꯗꯨꯗ꯫ ꯃꯄꯨꯛꯅꯤꯡꯗ ꯃꯥꯅ ꯀꯩꯗꯧꯔꯛꯀꯦ ꯌꯦꯡꯉꯨ ꯍꯥꯏꯗꯅ ꯁꯤꯡꯅꯕꯒ ꯂꯣꯏꯅꯅ ꯇꯨꯝꯈꯤ꯫ ꯃꯊꯪꯒꯤ ꯅꯨꯃꯤꯠꯇꯨꯅꯤ꯫ ꯉꯝꯕꯤ ꯃꯄꯥꯝꯗ ꯆꯠꯂꯨꯕꯗꯒꯤ ꯅꯨꯃꯤꯗꯥꯡ ꯋꯥꯏꯔꯝꯗꯨꯗ ꯍꯜꯂꯛꯇ ꯉꯥꯏꯔꯤ꯫ ꯕꯣꯕꯤꯁꯨ ꯉꯁꯤꯗꯤ ꯃꯁꯥ ꯉꯝꯗꯦ ꯍꯥꯏꯗꯅ ꯉꯟꯅ ꯊꯕꯛ ꯍꯜꯂꯛꯇꯨꯅ ꯂꯩꯔꯝꯃꯤ꯫ ꯊꯕꯛ ꯏꯪꯈꯥꯡ ꯇꯧꯕ ꯂꯣꯏꯔꯗꯨꯅ ꯆꯥꯛ ꯊꯥꯒꯠꯂꯤꯉꯩ ꯕꯣꯕꯤ ꯃꯅꯥꯛꯇ ꯆꯪꯂꯛꯇꯨꯅ ꯐꯝꯊꯔꯛꯏ꯫ ꯕꯣꯕꯤꯅ, "ꯅꯨꯄꯤ, 1000ꯇꯪ ꯄꯤꯔꯛꯎꯗꯅ꯫" ꯉꯝꯕꯤꯅ, "ꯀꯩꯒꯤꯅꯣ? ꯁꯦꯜ ꯂꯩꯇꯦ ꯍꯥꯏꯔꯒ ꯂꯨꯄꯥ 500 ꯈꯛ ꯂꯩꯔꯝꯕꯗꯣ ꯏꯃꯥ ꯍꯣꯏꯗ ꯆꯠꯂꯨꯕꯗꯒꯤ ꯄꯣꯠ ꯆꯩ ꯈꯔ ꯂꯩꯕꯤꯔꯝꯃꯦ, ꯂꯣꯏꯈ꯭ꯔꯦ꯫" ꯕꯣꯕꯤꯅ, "ꯏꯃꯥ ꯃꯊꯟꯇ ꯂꯩꯕꯗꯨꯕꯨ ꯂꯨꯄꯥ 500ꯒ ꯆꯪꯕ꯭ꯔꯣ? 200-300ꯅ ꯌꯥꯕꯗꯨꯕꯨ?" ꯉꯝꯕꯤꯅ, "ꯀꯔꯤꯅꯣ, ꯚꯔꯥꯁꯨ ꯌꯥꯎꯔꯤꯕꯅꯤ꯫ ꯁꯦꯜ ꯈꯤꯇꯪꯈꯛ ꯂꯣꯏꯁꯤꯟꯕꯒꯤꯕꯨ ꯑꯃꯨꯛ ꯆꯕꯦꯡ ꯆꯕꯦꯡ ꯉꯥꯡꯉꯤꯁꯤꯕꯣ? ꯅꯈꯨꯠꯇꯣ ꯍꯥꯝꯃꯨꯔꯣ ꯆꯣ, ꯆꯥꯛ ꯊꯤꯔꯛꯑꯒꯦ꯫ ꯇꯨꯝꯅꯤꯡꯕꯅ ꯂꯣꯏꯔꯦ ꯑꯩ꯫" ꯆꯥꯛ ꯇꯣꯛꯂꯗꯨꯅ ꯇꯨꯝꯅꯔꯕ ꯃꯇꯝ ꯄꯨꯡ 10ꯃꯨꯛ ꯇꯥꯔꯛꯄ ꯑꯗꯨꯋꯥꯏꯗꯨꯗ ꯉꯝꯕꯤ ꯂꯥꯔꯇꯦꯟ ꯑꯃ ꯄꯥꯏꯗꯨꯅ ꯂꯤꯡꯖꯦꯜ ꯍꯣꯏꯒꯤ ꯌꯨꯝ ꯃꯅꯥꯛꯇ ꯂꯥꯛꯂꯝꯃꯤ꯫ ꯃꯈꯣꯏꯒꯤ ꯃꯅꯤꯡ ꯌꯧꯔꯛꯄ ꯑꯗꯨꯋꯥꯏꯗꯨꯗ ꯃꯩꯗꯨ ꯈꯔ ꯄꯤꯛꯊꯅ ꯊꯥꯜꯂꯗꯨꯅ, ꯀꯔꯤꯅꯣ, ꯌꯦꯔꯨꯝꯂꯥ ꯅꯠꯇ꯭ꯔꯒꯅ ꯆꯝꯄ꯭ꯔꯥꯔꯥ ꯍꯥꯏꯕ ꯈꯪꯗꯦ, ꯑꯅꯤꯈꯛ ꯄꯨꯊꯣꯔꯛꯇꯨꯅ ꯂꯥ ꯂꯥꯇꯣꯜ ꯑꯃꯗ ꯊꯥꯗꯨꯅ ꯀꯠꯂꯔꯤ꯫ ꯙꯨꯛ ꯊꯥꯎꯃꯩ ꯀꯠꯂꯗꯨꯅ ꯃꯆꯤꯜꯗꯨꯗ ꯃꯨꯔꯨꯝ ꯃꯨꯔꯨꯝ ꯁꯣꯟꯗꯨꯅ ꯂꯥꯏ ꯈꯣꯏꯔꯝꯂꯤ꯫ ꯂꯥꯏ ꯈꯣꯏꯔꯝꯐꯝ ꯏꯔꯩ ꯂꯩꯇꯕꯒꯤ ꯃꯑꯣꯡꯗ ꯃꯤꯒꯤ ꯃꯅꯤꯡ ꯃꯌꯥ ꯆꯪꯗꯨꯅ ꯄꯨꯡ 10 ꯑꯁꯤꯗ ꯃꯥꯅ ꯇꯧꯔꯤꯕꯁꯤ ꯀꯔꯤꯅꯣ? ꯃꯇꯥꯡꯗꯨꯗ ꯅꯨꯡꯉꯥꯏꯅ ꯇꯨꯝꯗꯨꯅ ꯂꯩꯔꯤꯕ ꯂꯤꯡꯖꯦꯜ ꯀꯅꯥꯒꯨꯝꯕ ꯑꯃꯅ ꯃꯥꯒꯤ ꯃꯤꯡ ꯀꯧꯔꯛꯄ ꯇꯥꯔꯛꯄꯗꯒꯤ ꯃꯤꯀꯞ ꯊꯣꯛꯂꯛꯂꯝꯃꯤ꯫ ꯊꯣꯡꯖꯤꯜꯂꯣꯝꯗ ꯍꯥꯏꯐꯦꯠ ꯌꯦꯡꯂꯨꯕꯗ ꯃꯨꯁꯤꯟ ꯃꯨꯕ ꯃꯃꯤ ꯑꯃ ꯐꯠ ꯂꯥꯎꯅ ꯃꯈꯣꯏꯒꯤ ꯀꯥꯗꯨ ꯂꯥꯟꯗꯨꯅ ꯆꯠꯈꯤ꯫ ꯃꯈꯣꯏꯒꯤ ꯇꯨꯝꯐꯝ ꯀꯥꯗꯨ ꯊꯣꯡ ꯄꯥꯟꯗꯅ ꯄꯗꯥꯔ ꯈꯛ ꯈꯟꯕꯅꯤ꯫ ꯀꯥꯁꯤꯒꯤ ꯃꯊꯪꯗꯅ ꯃꯌꯥꯏ ꯀꯥ ꯂꯩꯔꯤꯕꯅꯤ꯫ ꯚꯨꯠꯀꯤ ꯋꯥꯔꯤꯒ ꯇꯥꯕꯅꯦ, ꯈꯔ ꯉꯟꯅꯒ ꯇꯨꯝꯈꯤꯕꯅꯤ꯫ ꯑꯍꯤꯡ ꯑꯣꯏꯔꯕꯣꯏ ꯅꯤꯡꯂꯗꯨꯅ ꯃꯥꯅ ꯎꯈ꯭ꯔꯤꯕꯗꯨꯗ ꯀꯤꯖꯔꯗꯨꯅ ꯃꯕꯣꯛꯄꯨ ꯍꯧꯗꯣꯛꯇꯨꯅ ꯀꯞꯉꯥꯡ ꯇꯧꯔꯛꯂꯤ ꯂꯤꯡꯖꯦꯜꯅ꯫ "ꯑꯕꯣꯛ, ꯕꯣꯛ ꯇꯥꯕ꯭ꯔꯣ? ꯍꯧꯒꯠꯂꯣꯁꯤ꯫ ꯑꯁꯤꯗ ꯀꯅꯥꯅꯣ ꯈꯪꯗꯦ, ꯑꯃꯨꯕ ꯑꯃ ꯆꯠꯈꯤ꯫ ꯑꯩ ꯌꯥꯝ ꯀꯤꯖꯔꯦ꯫ ꯇꯥꯕ꯭ꯔꯣ? ꯍꯧꯒꯠꯂꯣ꯫ ꯀꯅꯥꯅꯣ ꯑꯃꯨꯛꯇ ꯌꯦꯡꯉꯨꯁꯤ꯫" ꯏꯕꯦꯇꯣꯝꯕꯤꯁꯨ ꯂꯤꯡꯖꯦꯜꯅ ꯍꯥꯏꯔꯤꯕꯗꯨ ꯇꯥꯔꯗꯨꯅ ꯐꯥꯊꯕꯤꯔꯛꯂꯤ꯫ ꯏꯕꯦꯇꯣꯝꯕꯤꯅ, "ꯍꯩ, ꯋꯥꯈꯜꯅ ꯑꯣꯏꯔꯝꯅꯤꯅꯦ꯫ ꯍꯧꯖꯤꯛꯄꯨ ꯑꯃꯨꯛ ꯊꯣꯛꯇꯨꯅ ꯌꯦꯡꯂꯨ ꯌꯥꯄꯣꯠꯇꯦ꯫ ꯇꯨꯝꯃꯣ ꯌꯥꯔꯦ꯫ ꯂꯥꯛꯑꯣ, ꯑꯕꯣꯛ ꯀꯣꯟꯕꯤꯒꯦ꯫" ꯂꯤꯡꯖꯦꯜ ꯃꯕꯣꯛꯇ ꯇꯥꯁꯤꯟꯗꯨꯅ ꯀꯣꯟꯗꯨꯅ ꯇꯨꯝꯊꯈꯤ꯫ ꯉꯁꯥꯏꯗꯒꯤ ꯀꯩꯗꯧꯅꯔꯤꯕꯅꯣ ꯍꯥꯏꯗꯅ ꯐꯛꯂꯥꯡꯗ ꯃꯅꯥ ꯊꯥꯡꯖꯤꯟꯗꯨꯅ ꯇꯥꯔꯤꯕ ꯉꯝꯕꯤ ꯍꯔꯥꯎꯅ ꯅꯣꯛꯐꯦꯠ ꯇꯧꯗꯨꯅ ꯏꯃꯨꯡ ꯆꯪꯂꯛꯂꯝꯃꯤ꯫ ꯉꯔꯥꯡ ꯑꯍꯤꯡꯒꯤ ꯋꯥꯔꯤꯗꯣ ꯌꯨꯝꯗꯨꯗ ꯂꯥꯛꯂꯤꯕꯤ ꯃꯃꯥꯟꯅꯕꯤꯗꯨꯗ ꯇꯝꯂꯤ ꯂꯤꯡꯖꯦꯜ꯫ ꯂꯤꯡꯖꯦꯜꯅ, "ꯑꯁ, ꯀꯤꯖꯖꯥꯠꯅꯤ ꯏꯕꯦꯝꯃ, ꯐꯠ ꯂꯥꯎꯅꯅꯦ ꯍꯦꯛꯇ ꯑꯩꯒꯤ ꯃꯥꯡꯁꯤꯗ ꯆꯠꯈ꯭ꯔꯤꯗꯣ꯫" ꯗꯥꯏꯅꯥꯅ, "ꯌꯥꯔꯦ ꯏꯕꯦꯝꯃ, ꯈꯥꯏꯔꯛꯑꯅꯨ꯫ ꯚꯨꯠꯀꯤ ꯋꯥꯔꯤ ꯈꯔ ꯇꯥꯁꯤꯜꯂꯒꯅꯦ ꯑꯩꯉꯣꯟꯗ ꯑꯣꯏꯗꯕ ꯋꯥ ꯑꯃꯨꯛ ꯉꯥꯡꯂꯤꯗꯨꯕꯨ꯫ ꯑꯩ ꯊꯦꯡꯉꯦ, ꯍꯜꯂꯒꯦ, ꯍꯌꯦꯡ ꯑꯃꯨꯛ ꯂꯥꯛꯀꯦ꯫" "ꯏꯁ, ꯊꯥꯖꯗ꯭ꯔꯒ ꯇꯣꯛꯎ ꯀꯩꯅꯣ꯫ ꯆꯠꯂꯣ, ꯑꯗꯣ ꯍꯌꯦꯡꯗꯤ ꯁꯣꯏꯗꯅ ꯂꯥꯛꯎꯀꯣ꯫ ꯅꯪꯒꯤ ꯂꯥꯛꯀꯅꯤ ꯂꯥꯛꯀꯅꯤ ꯍꯥꯏꯔꯒ ꯍꯦꯛꯇ ꯂꯥꯛꯇꯕꯗꯣ ꯇꯧꯅꯨ꯫" ꯅꯨꯃꯤꯗꯥꯡꯒꯤ ꯄꯨꯡ 7 ꯇꯥꯔꯛꯄ ꯑꯗꯨꯋꯥꯏꯗꯅꯤ ꯂꯤꯡꯖꯦꯜ ꯃꯅꯤꯡ ꯊꯣꯡꯗ ꯊꯣꯛꯂꯛꯇꯨꯅ ꯈꯨꯖꯥꯝ ꯍꯥꯏꯗꯣꯛꯂꯝꯗꯨꯅ ꯏꯃꯨꯡꯗ ꯆꯪꯈꯤꯒꯦ ꯍꯥꯏꯗꯅ ꯂꯩꯊꯣꯔꯛꯄꯗ, ꯃꯈꯣꯏꯒꯤ ꯏꯪꯈꯣꯜ ꯂꯩꯔꯤꯕ ꯑꯗꯣꯝꯗ ꯂꯐꯨ ꯄꯥꯝꯕꯤ ꯑꯃ ꯍꯧꯔꯤꯕꯗꯨꯒꯤ ꯃꯅꯥꯛꯇ ꯀꯅꯥꯒꯨꯝꯕ ꯐꯤꯉꯧ ꯁꯦꯠꯄꯤ ꯅꯨꯄꯤ ꯑꯃ ꯆꯞ ꯌꯨꯡꯅ ꯃꯥꯒꯤ ꯃꯥꯏꯀꯩꯔꯣꯝꯗ ꯌꯦꯡꯗꯨꯅ ꯂꯩꯔꯝꯂꯤꯕꯗꯨ ꯍꯦꯛ ꯎꯔꯨꯔꯦ꯫ ꯅꯨꯄꯤꯗꯨꯅ ꯃꯥꯕꯨ ꯀꯧꯔꯛꯄꯒꯨꯝꯅꯁꯨ ꯃꯁꯥꯗ ꯐꯥꯎꯔꯗꯨꯅ ꯃꯥꯁꯨ ꯀꯣꯜ ꯂꯤꯛꯇꯨꯅꯦ ꯀꯩꯅꯦ ꯂꯐꯨ ꯃꯈꯣꯡꯗ ꯆꯪꯁꯤꯟꯈꯤ꯫ ꯏꯕꯦꯇꯣꯝꯕꯤꯗꯨ ꯆꯥꯛ ꯂꯥꯝꯃꯤ ꯍꯥꯏꯗꯨꯅ ꯆꯥꯛꯈꯨꯝꯗ ꯆꯪꯂꯛꯄꯅꯤ꯫ ꯑꯗꯨꯕꯨ ꯂꯤꯡꯖꯦꯜ ꯂꯩꯔꯝꯗꯕꯗꯨꯗ ꯄꯥꯈꯠꯅ ꯊꯤꯖꯔꯛꯂꯤ꯫ "ꯀꯔꯤꯅꯣꯅꯦ ꯃꯁꯤꯒꯤ ꯑꯉꯥꯡꯁꯤꯕꯣ? ꯆꯥꯛ ꯂꯥꯝꯃꯤ ꯊꯤꯔꯣ ꯍꯥꯏꯒꯦꯅ ꯂꯥꯛꯂꯒ ꯑꯃꯨꯛ ꯂꯩꯔꯝꯗ꯭ꯔꯦ꯫ ꯀꯥꯏꯗ ꯆꯠꯈ꯭ꯔꯖꯥꯠꯅꯣꯅꯦ? ꯃꯅꯤꯡ ꯊꯣꯡꯁꯤꯁꯨ ꯁꯕꯥꯛ ꯐꯪꯉꯩ ꯍꯥꯡꯗꯣꯛꯂꯝꯃꯤꯅꯦ꯫ ꯁꯣꯏꯗꯅ ꯃꯅꯤꯡ ꯊꯣꯛꯂꯝꯕ ꯇꯥꯔꯦ꯫" ꯏꯕꯦꯇꯣꯝꯕꯤ ꯃꯅꯤꯡꯗ ꯀꯣꯏꯅ ꯌꯦꯡꯂꯛꯄꯗ ꯂꯤꯡꯖꯦꯜꯕꯨ ꯐꯪꯕ ꯀꯧꯕ ꯂꯩꯔꯝꯗꯦ꯫ ꯃꯃꯥꯡꯗ ꯂꯩꯕ꯭ꯔꯥ ꯍꯥꯏꯅꯁꯨ ꯌꯦꯡꯂꯨꯔꯦ꯫ ꯃꯗꯨꯗꯁꯨ ꯂꯩꯔꯝꯗꯕꯗꯨꯗ ꯆꯥꯛꯈꯨꯝꯗ ꯑꯃꯨꯛ ꯆꯪꯂꯛꯇꯨꯅ ꯃꯅꯤꯡ ꯊꯣꯡꯗꯨ ꯂꯣꯟꯁꯟꯒꯦ ꯍꯥꯏꯗꯅ ꯍꯦꯛ ꯇꯧꯕꯒ, ꯃꯤ ꯑꯅꯤ ꯋꯥ ꯉꯥꯡꯅꯕꯒꯤ ꯃꯑꯣꯡꯗ ꯃꯨꯔꯨꯝ ꯃꯨꯔꯨꯝ ꯁꯣꯜꯂꯛꯄꯗꯨꯗ ꯃꯀꯣꯛꯇꯨ ꯈꯖꯤꯛ ꯅꯣꯟꯊꯔꯒ ꯌꯦꯡꯂꯨꯏ꯫ ꯑꯣꯟꯊꯣꯛꯄ ꯃꯇꯧꯅꯤ꯫ ꯅꯨꯡꯗꯥꯡ ꯊꯦꯡꯂꯕ ꯃꯝꯂꯀꯥꯟꯁꯤꯗ ꯂꯐꯨ ꯃꯈꯣꯡꯗ ꯃꯁꯝ ꯏꯐꯥ ꯐꯥꯉꯩ ꯊꯥꯗꯣꯛꯇꯨꯅ ꯃꯅꯤꯡ ꯑꯣꯟꯁꯟꯗꯨꯅ ꯃꯨꯔꯨꯝ ꯃꯨꯔꯨꯝ ꯁꯣꯟꯗꯨꯅ ꯂꯩꯔꯝꯃꯤ꯫ ꯃꯈꯨꯠꯇꯨꯗꯁꯨ ꯉꯁꯥꯏꯒꯤ ꯀꯣꯟꯗꯣ ꯄꯥꯏꯗꯨꯅ ꯂꯩꯔꯝꯂꯤ ꯂꯤꯡꯖꯦꯜꯗꯣ꯫ ꯌꯥꯝꯅ ꯄꯥꯈꯠꯅ ꯏꯕꯦꯇꯣꯝꯕꯤ ꯂꯤꯡꯖꯦꯜꯒꯤ ꯃꯅꯥꯛꯇ ꯆꯦꯟꯁꯤꯟꯗꯨꯅ ꯃꯁꯨꯕꯨ ꯂꯥꯛꯇꯨꯅ ꯆꯤꯡꯊꯣꯛꯂꯒ ꯆꯥꯛꯁꯪ ꯇꯝꯅ ꯄꯨꯗꯨꯅ ꯂꯥꯛꯂꯤꯗꯣ꯫ ꯃꯅꯤꯡ ꯊꯣꯡꯗꯨꯗ ꯂꯦꯞꯍꯟꯗꯨꯅ ꯃꯍꯥꯛꯅ ꯃꯅꯨꯡ ꯆꯪꯗꯨꯅ ꯃꯩꯈꯦꯠ ꯄꯨꯔꯛꯇꯨꯅ ꯃꯩ ꯑꯣꯛꯊꯣꯛꯄꯤꯔꯝꯃꯤ꯫ ꯉꯁꯥꯏꯗꯒꯤ ꯆꯞ ꯌꯨꯡꯗꯨꯅ ꯃꯪꯗꯨꯅ ꯂꯩꯔꯝꯕ ꯂꯤꯡꯖꯦꯜꯗꯨ ꯒ꯭ꯌꯥꯟ ꯇꯥꯔꯛꯂꯤ꯫ ꯏꯕꯦꯇꯣꯝꯕꯤ ꯂꯤꯡꯖꯦꯜꯒꯤ ꯄꯥꯝꯕꯣꯝꯗꯨ ꯈꯨꯄꯥꯛꯅ ꯊꯥꯗꯨꯅ ꯐꯨꯏ꯫ "ꯀꯔꯤꯒꯤꯅꯣ ꯅꯪꯅ ꯂꯐꯨ ꯃꯈꯣꯡꯗ ꯂꯦꯞꯂꯝꯂꯤꯕꯁꯤꯕꯣ? ꯉꯥꯎꯔꯕ꯭ꯔꯣ? ꯅꯪ ꯍꯧꯖꯤꯛꯁꯦ ꯅꯨꯃꯤꯗꯥꯡꯅꯤ ꯀꯥꯎꯔꯕ꯭ꯔꯥ? ꯀꯩꯒꯤꯅꯣ ꯍꯥꯏꯕꯅꯤꯅꯦ?" ꯂꯤꯡꯖꯦꯜꯅ, "ꯑꯕꯣꯛ, ꯑꯩ ꯀꯩꯁꯨ ꯈꯪꯗꯦ꯫ ꯈꯨꯖꯥꯝ ꯍꯥꯏꯗꯣꯛꯄ ꯊꯣꯛꯄꯅꯤ꯫ ꯑꯗꯨꯒ ꯀꯃꯥꯏꯅ ꯂꯐꯨ ꯃꯈꯣꯡꯗ ꯂꯩꯔꯝꯃꯤꯅꯣ? ꯑꯩ ꯚꯥꯞ ꯇꯥꯗ꯭ꯔꯦ꯫" ꯏꯕꯦꯇꯣꯝꯕꯤꯅ, "ꯌꯥꯔꯦꯁꯦ, ꯀꯔꯤꯃꯠꯇ ꯈꯜꯂꯨꯅꯨ꯫ ꯆꯪꯉꯣ, ꯆꯪꯉꯣ꯫ ꯆꯥꯛ ꯆꯥꯊꯣꯛꯅꯕ ꯇꯧꯔꯁꯤ꯫" ꯂꯤꯡꯖꯦꯜ ꯆꯪꯈ꯭ꯔꯕ ꯃꯇꯨꯡ ꯏꯕꯦꯇꯣꯝꯕꯤ ꯑꯃꯨꯛꯇꯪ ꯑꯣꯏꯅ ꯏꯪꯈꯣꯜꯂꯣꯝꯗ ꯌꯦꯡꯂꯝꯃꯤ꯫ ꯑꯗꯨꯒ ꯃꯥꯁꯨ ꯆꯪꯈ꯭ꯔꯦ꯫ ꯂꯐꯨ ꯃꯈꯣꯡꯗ ꯐꯤꯉꯧ ꯁꯦꯠꯄꯤ ꯅꯨꯄꯤꯗꯨ ꯂꯦꯞꯇꯨꯅ ꯆꯪꯈ꯭ꯔꯤꯕ ꯃꯈꯣꯏꯗ ꯌꯦꯡꯍꯧꯏ꯫ ꯂꯐꯨ ꯄꯥꯝꯕꯤꯗꯨꯒꯤ ꯃꯃꯥꯡꯗ ꯈꯔ ꯆꯈꯠꯂꯒ ꯍꯧꯔꯤꯕ ꯅꯣꯡꯃꯪꯈꯥ ꯄꯥꯝꯕꯤꯗꯨꯒꯤ ꯅꯥꯀꯜꯗꯨꯗ ꯃꯨꯁꯤꯟ ꯃꯨꯕ ꯑꯃꯁꯨ ꯂꯦꯞꯂꯝꯃꯤ꯫ ꯑꯣꯏꯔꯤꯕ ꯃꯑꯣꯡꯁꯤꯗꯤ ꯆꯪꯈꯤꯕ ꯃꯁꯨ ꯃꯕꯦꯜ ꯑꯅꯤꯅꯗꯤ ꯈꯪꯖꯕ ꯅꯠꯇꯦ꯫ ꯏꯕꯦꯇꯣꯝꯕꯤ ꯃꯆꯤꯜꯗ ꯈꯜꯂꯨꯔꯅꯨ ꯍꯥꯏꯖꯔꯕꯁꯨ ꯈꯟꯗꯕꯗꯤ ꯉꯝꯂꯝꯗꯦ꯫ ꯂꯤꯡꯖꯦꯜꯁꯨ ꯃꯗꯨ ꯃꯉꯥꯏ ꯃꯃꯤꯠꯇꯨ ꯂꯥꯎꯅ ꯄꯥꯡꯊꯣꯛꯇꯨꯅ ꯐꯃꯨꯡꯗ ꯍꯤꯞꯇꯨꯅ ꯂꯩꯔꯤ꯫ ꯅꯥꯀꯟꯗꯨꯗ ꯏꯕꯦꯇꯣꯝꯕꯤ ꯃꯥꯁꯨ ꯃꯪꯗꯨꯅ ꯂꯩ꯫ ꯄꯨꯡ 2 ꯇꯥꯔꯛꯄ ꯑꯗꯨꯋꯥꯏꯗꯅꯤ ꯂꯤꯡꯖꯦꯜꯗꯤ ꯃꯪ ꯑꯃ ꯀꯟꯅ ꯃꯪꯂꯤ꯫ ꯃꯥꯒꯤ ꯃꯪꯂꯥꯟꯁꯥ ꯑꯗꯨꯗ ꯃꯥꯕꯨ ꯍꯦꯛ ꯄꯣꯛꯄꯤꯕ ꯃꯃꯥꯗꯨ ꯂꯥꯛꯇꯨꯅ ꯀꯞꯂꯔꯤ꯫ ꯀꯔꯤ ꯀꯔꯤꯅꯣ ꯈꯪꯗꯕ, ꯂꯧꯁꯤꯟꯕ ꯉꯝꯗꯕ ꯋꯥ ꯈꯔꯁꯨ ꯍꯥꯏꯔꯝꯗꯨꯅ ꯃꯥꯡꯈꯤꯔꯝꯃꯤ꯫ ꯀ꯭ꯂꯥꯁ ꯃꯅꯨꯡꯗꯅꯤ ꯉꯔꯥꯡ ꯃꯥꯅ ꯃꯪꯈꯤꯕ ꯃꯪꯗꯨꯒꯤ ꯋꯥꯔꯣꯜꯗꯨ ꯀꯔꯤꯅꯣ ꯍꯥꯏꯗꯅ ꯈꯟꯅ ꯂꯩꯔꯤꯉꯩ, ꯑꯣꯖꯥꯅ ꯂꯥꯏꯔꯤꯛ ꯇꯥꯛꯄꯗ ꯃꯨꯟꯅ ꯇꯥꯗꯦ ꯍꯥꯏꯗꯨꯅ ꯊꯤꯅ ꯆꯩ꯫ ꯁ꯭ꯀꯨꯜ ꯍꯜꯂꯛꯄꯒꯤ ꯂꯝꯕꯤꯗꯅꯤ ꯆꯥꯛ ꯂꯥꯝꯃꯤ ꯍꯥꯏꯗꯨꯅ ꯍꯣꯇꯦꯜ ꯑꯃꯗ ꯆꯪꯗꯨꯅ ꯁꯤꯡꯖꯨ ꯆꯥꯔꯤ ꯂꯤꯡꯖꯦꯜ, ꯗꯥꯏꯅꯥ ꯑꯃꯗꯤ ꯇꯣꯝꯊꯤꯟ ꯃꯈꯣꯏ ꯑꯍꯨꯝ꯫ ꯗꯥꯏꯅꯥꯅ, "ꯉꯁꯥꯏꯒꯤ ꯑꯣꯖꯥꯗꯣ ꯅꯨꯡꯁꯤꯗꯤꯌꯦ꯫ ꯌꯥꯝꯅ ꯉꯥꯡꯕꯗ ꯐꯖꯅ ꯉꯥꯡꯗꯦꯕ꯫ ꯃꯃꯥ ꯃꯄꯥꯒ ꯄꯜꯂꯒ ꯉꯥꯡꯕꯒꯤ ꯀꯩ ꯃꯊꯧ ꯇꯥꯒꯦ ꯍꯥꯏꯕ? ꯀꯃꯥꯏꯅ ꯑꯣꯖꯥ ꯑꯣꯏꯔꯛꯏꯅꯣ ꯈꯪꯗꯦ꯫" ꯇꯣꯝꯊꯤꯟ, "ꯃꯥꯒꯤꯗꯤ ꯑꯗꯨꯃꯥꯏꯅ ꯑꯗꯨꯝ ꯇꯧ ꯂꯩꯗꯨꯗꯤ꯫ ꯑꯔꯤꯕꯤꯅꯤꯅ ꯈꯔ ꯃꯀꯣꯛ ꯆꯥꯛꯄ ꯑꯗꯨꯒꯤꯅꯤ꯫" ꯋꯥꯍꯩꯗꯨꯗ ꯑꯅꯤꯗꯨꯗꯤ ꯄꯨꯟꯅ ꯅꯣꯛꯃꯤꯟꯅꯩ꯫ ꯑꯗꯨꯕꯨ ꯂꯤꯡꯖꯦꯜꯗꯤ ꯅꯣꯛꯄꯒ ꯆꯪꯗꯦ, ꯃꯪꯗꯨꯅ ꯂꯩ꯫ ꯃꯥꯒꯤ ꯃꯑꯣꯡꯗꯨꯗ ꯇꯣꯝꯊꯤꯟꯅ ꯋꯥ ꯍꯪꯂꯛꯂꯤ꯫ "ꯀꯩꯗꯧꯔꯒꯦ ꯂꯤꯡꯖꯦꯜ? ꯉꯁꯥꯏ ꯑꯌꯨꯛꯇꯒꯤꯅꯤ ꯅꯪꯅ ꯃꯪꯂꯒ ꯂꯩꯔꯤꯁꯤ꯫" ꯂꯤꯡꯖꯦꯜꯅ, "ꯂꯩꯈꯤꯗ꯭ꯔꯕꯤ ꯑꯩꯒꯤ ꯏꯃꯥꯗꯣ ꯉꯔꯥꯡ ꯑꯩꯒꯤ ꯃꯪꯗ ꯂꯥꯛꯂꯝꯃꯤ꯫ ꯑꯩꯅ ꯈꯪꯗꯕ, ꯂꯧꯁꯤꯟꯐꯝ ꯈꯪꯗꯕ ꯋꯥ ꯃꯌꯥꯝ ꯑꯃꯁꯨ ꯍꯥꯏꯔꯝꯃꯤ꯫" ꯗꯥꯏꯅꯥꯅ, "ꯑꯦ, ꯀꯩ ꯍꯥꯏꯔꯝꯃꯤꯅꯣ ꯇꯝꯃꯛꯑꯣ, ꯑꯩꯈꯣꯏꯁꯨ ꯈꯪꯕ ꯉꯝꯕ꯭ꯔꯥ ꯌꯦꯡꯒꯦ, ꯃꯇꯦꯡ ꯄꯥꯡꯒꯦꯕ꯫" ꯂꯤꯡꯖꯦꯜꯅ, "ꯀꯥꯎꯈ꯭ꯔꯦꯗ, ꯀꯃꯥꯏꯅ ꯅꯤꯡꯁꯤꯡꯗꯣꯏꯅꯣ ꯃꯪꯗ ꯍꯥꯏꯔꯝꯕ ꯋꯥꯗꯨꯕꯣ? ꯑꯗꯨꯕꯨ ꯃꯥꯒꯤꯗꯣ ꯑꯩꯉꯣꯟꯗ ꯀꯔꯤꯒꯨꯝꯕ ꯈꯪꯍꯟꯅꯤꯡꯕ ꯑꯃꯗꯤ ꯃꯥꯜꯂꯤ꯫" ꯇꯣꯝꯊꯤꯟꯅ, "ꯌꯥꯔꯦꯁꯦ, ꯌꯥꯝ ꯍꯦꯟꯅ ꯈꯟꯖꯤꯟꯒꯅꯨ, ꯀꯩꯁꯨ ꯑꯣꯏꯔꯝꯃꯣꯏꯗ꯫ ꯅꯪꯅ ꯁꯨꯝ ꯃꯥꯒꯤ ꯋꯥꯈꯜ ꯈꯟꯕꯗꯨꯗ ꯂꯥꯛꯏ ꯑꯣꯏꯔꯝꯅꯤ꯫" ꯃꯈꯣꯏꯁꯨ ꯃꯥꯒꯤ ꯃꯥꯒꯤ ꯃꯌꯨꯝꯗ ꯍꯟꯈ꯭ꯔꯦ꯫ ꯂꯤꯡꯖꯦꯜꯁꯨ ꯃꯌꯨꯝꯗ ꯍꯜꯂꯛꯇꯨꯅ ꯐꯤꯔꯣꯜ ꯍꯣꯡꯗꯣꯛꯂꯕ ꯃꯇꯨꯡ ꯐꯃꯨꯡꯗ ꯍꯤꯞꯇꯨꯅ ꯐꯣꯟ ꯌꯦꯡꯂꯒ ꯄꯣꯊꯥꯔꯤꯉꯩ, ꯃꯌꯥꯏ ꯀꯥꯗ ꯂꯩꯔꯤꯕ ꯎꯄꯨꯗꯨ ꯀꯅꯥꯒꯨꯝꯕ ꯑꯃꯅ ꯍꯥꯡꯇꯣꯛꯈꯤꯕꯒꯤ ꯃꯈꯣꯜ ꯇꯥꯔꯛꯏ꯫ ꯂꯤꯡꯖꯦꯜ ꯃꯕꯣꯛ ꯑꯣꯏꯔꯕꯣꯏ ꯅꯤꯡꯂꯗꯨꯅ, "ꯑꯕꯣꯛ, ꯀꯥꯏꯗ ꯆꯠꯂꯨꯏꯅꯣ? ꯉꯁꯤꯗꯤ ꯀꯩ ꯍꯤꯟꯖꯥꯡ ꯊꯣꯡꯁꯦ ꯍꯥꯏꯅꯣ?" ꯐꯣꯟ ꯌꯦꯡꯗꯨꯅ ꯋꯥ ꯉꯥꯡꯂꯒ ꯊꯣꯛꯂꯛꯄꯅꯤ꯫ ꯃꯌꯥꯏ ꯀꯥꯗꯨ ꯍꯦꯛ ꯌꯧꯕꯒ ꯃꯀꯣꯛꯇꯨ ꯅꯣꯟꯈꯠꯂꯛꯄꯗ ꯀꯅꯥꯃꯠꯇ ꯂꯩꯔꯝꯗꯦ꯫ ꯌꯥꯝꯅ ꯉꯛꯅ ꯂꯩꯔꯤꯉꯩ ꯏꯕꯦꯇꯣꯝꯕꯤꯗꯨ ꯃꯥꯕꯨ ꯀꯧ ꯀꯧꯗꯨꯅ ꯃꯄꯥꯜꯗꯒꯤ ꯆꯪꯂꯛꯄꯗꯨ ꯎꯕꯗ ꯀꯤꯖꯅ ꯆꯦꯟꯁꯤꯜꯂꯛꯇꯨꯅ ꯀꯣꯟꯁꯤꯜꯂꯤ꯫ ꯂꯤꯡꯖꯦꯜꯅ, "ꯑꯕꯣꯛ, ꯍꯧꯖꯤꯛꯇ ꯑꯩꯅ ꯐꯃꯨꯡꯗ ꯍꯤꯞꯂꯤꯉꯩꯗ ꯎꯄꯨ ꯍꯥꯡꯗꯣꯛꯈꯤꯕꯒꯤ ꯃꯈꯣꯜ ꯇꯥꯔꯛꯏ꯫ ꯑꯩꯗꯤ ꯑꯕꯣꯛ ꯑꯣꯏꯔꯕꯣꯏ ꯅꯤꯡꯗꯅ ꯀꯧꯔꯨꯕꯅꯤ, ꯑꯗꯨꯒ ꯀꯅꯥꯝꯇ ꯂꯩꯔꯝꯗꯦ꯫ ꯑꯩꯈꯣꯏ ꯏꯃꯨꯡꯁꯦ ꯍꯟꯗꯛ ꯃꯔꯛ ꯀꯔꯤꯅꯣꯃ ꯏꯇꯧ ꯇꯧꯏ꯫ ꯑꯩ ꯌꯥꯝ ꯀꯤꯖꯔꯦ ꯑꯕꯣꯛ꯫" ꯏꯕꯦꯇꯣꯝꯕꯤꯅ, "ꯅꯊꯟꯇ ꯂꯩꯕꯗꯨꯗ ꯁꯦꯔꯥꯟ ꯇꯨꯔꯥꯟ ꯇꯥꯕ ꯑꯣꯏꯔꯝꯅꯤꯅꯦ꯫ ꯀꯩꯒꯤ ꯀꯤꯗꯣꯏꯅꯣ? ꯏꯃꯨꯡꯗ ꯀꯤꯕ ꯐꯠꯇꯦꯀꯣ꯫ ꯁꯦ ꯂꯥꯛꯑꯣ, ꯆꯪꯉꯁꯤ, ꯆꯥꯛ ꯊꯣꯡꯅꯕ ꯇꯧꯔꯁꯤ꯫" ꯂꯤꯡꯖꯦꯜ ꯆꯥꯛ ꯊꯣꯡꯗꯨꯅ ꯂꯩꯔꯤꯉꯩ ꯁꯥꯎꯝ ꯑꯃꯒ ꯂꯣꯏꯅꯅ ꯃꯤ ꯑꯃꯅ ꯌꯥꯝꯅ ꯊꯨꯅ ꯆꯠꯈꯤꯕꯒꯤ ꯃꯑꯣꯡꯗ ꯃꯁꯝꯗꯨ ꯖ꯭ꯋꯥꯏ ꯆꯈꯥꯏꯔꯛꯏ꯫ ꯐꯠ ꯂꯥꯎꯅ ꯑꯣꯟꯊꯣꯛꯇꯨꯅ ꯌꯦꯡꯉꯤ꯫ ꯀꯅꯥꯃꯠꯇ ꯂꯩꯔꯝꯗꯦ ꯃꯃꯥꯡꯗꯨꯗꯗꯤ꯫ ꯑꯃꯨꯛ ꯑꯣꯟꯁꯤꯜꯂꯛꯄꯗ ꯃꯃꯥꯏ ꯅꯥꯛꯇ ꯂꯧꯁꯤꯟꯐꯝ ꯈꯪꯗ꯭ꯔꯕ, ꯃꯃꯥꯏ ꯃꯃꯤꯠ ꯌꯥꯎꯗ꯭ꯔꯕ ꯑꯀꯤꯕ ꯁꯛꯇꯝ ꯑꯃ ꯂꯩꯔꯝꯃꯤ꯫ ꯈꯪꯄ꯭ꯔꯦꯛ ꯈꯪꯅ ꯃꯪꯂꯥꯟꯗꯨꯗꯒꯤ ꯊꯣꯛꯂꯛꯂꯤ꯫ ꯀꯥꯔꯛꯂꯤꯕ ꯍꯨꯃꯥꯡꯗꯨ ꯇꯩꯊꯣꯛꯇꯨꯅ ꯃꯤꯍꯨꯜꯗꯨ ꯐꯥꯊꯔꯤꯉꯩ ꯃꯥꯒꯤ ꯀꯥꯒꯤ ꯊꯣꯡꯅꯥꯎꯗꯨ ꯀꯣꯛ ꯀꯣꯛ ꯑꯅꯤꯔꯛ ꯑꯍꯨꯝꯂꯛ ꯊꯤꯜꯂꯛꯂꯤ꯫ ꯃꯍꯥꯛ ꯇꯨꯝꯂꯨꯔꯕꯅꯤ꯫ ꯃꯃꯪꯗꯨꯗ ꯆꯥꯛꯈꯨꯝꯗ ꯂꯩꯕ ꯑꯣꯏꯅ ꯎꯔꯝꯕꯅꯤ꯫ ꯂꯤꯡꯖꯦꯜ ꯐꯃꯨꯡꯗꯒꯤ ꯀꯨꯝꯊꯔꯛꯇꯨꯅ ꯊꯣꯡꯅꯥꯎ ꯃꯄꯥ ꯅꯛꯅ ꯀꯤꯖꯅ ꯆꯪꯁꯤꯜꯂꯤ꯫ ꯑꯀꯤꯕꯗꯨ ꯊꯥꯗꯣꯛꯇꯨꯅ ꯊꯧꯅꯥ ꯄꯨꯝꯕ ꯈꯣꯝꯖꯤꯟꯗꯨꯅ ꯊꯣꯡꯅꯥꯎꯗꯨ ꯐꯠ ꯍꯥꯡꯗꯣꯛꯏ꯫ ꯅꯨꯄꯤ ꯑꯃꯅ ꯃꯅꯤꯡ ꯑꯣꯟꯊꯣꯛꯇꯨꯅ ꯃꯄꯥꯒꯤ ꯃꯌꯨꯝ ꯃꯥꯏꯀꯩꯔꯣꯝꯗ ꯆꯠꯂꯤꯕꯗꯨ ꯎꯔꯤ꯫ ꯑꯍꯤꯡꯅꯤ ꯍꯥꯏꯕꯒ ꯀꯥꯎꯈ꯭ꯔꯦ ꯂꯤꯡꯖꯦꯜ ꯀꯟꯅ ꯂꯥꯎꯔꯛꯏ, ꯅꯨꯄꯤꯗꯨ ꯇꯥꯅꯅꯕꯅꯤ ꯍꯥꯏꯗꯅ꯫ "ꯀꯅꯥꯅꯣ ꯅꯪ? ꯍꯥ? ꯀꯩꯒꯤꯅꯣ ꯑꯍꯤꯡꯁꯤꯗ ꯅꯪꯅ ꯃꯤꯒꯤ ꯃꯌꯨꯝꯗ ꯀꯣꯏꯆꯠ ꯆꯠꯂꯤꯁꯦ, ꯍꯥ? ꯇꯥꯗ꯭ꯔꯣ ꯑꯩꯅ ꯍꯥꯏꯁꯦ? ꯅꯪꯅ ꯁꯣꯏꯗꯅ ꯑꯣꯏꯔꯝꯒꯅꯤ ꯑꯩꯕꯨ ꯑꯀꯤꯕ ꯄꯤꯔꯤꯁꯦ꯫" ꯑꯗꯨꯝꯅ ꯂꯩꯔꯤꯉꯩ ꯃꯥꯒꯤ ꯀꯥꯒꯤ ꯊꯣꯡꯗꯨ ꯀꯟꯅ ꯊꯤꯜꯂꯛꯂꯤ꯫ ꯂꯤꯡꯖꯦꯜ ꯍꯧꯖꯤꯛꯇ ꯑꯐꯥꯎ ꯁꯥꯔꯝꯕꯗꯨ ꯄꯨꯡꯆꯥꯏ꯫ ꯊꯣꯡꯅꯥꯎꯗꯨ ꯂꯣꯟꯁꯤꯜꯂꯝꯗꯨꯅ ꯐꯃꯨꯡꯗ ꯆꯣꯡꯈꯠꯂꯛꯇꯨꯅ ꯐꯩꯖꯨꯞꯇꯨ ꯃꯀꯣꯛ ꯐꯥꯎꯕ ꯂꯣꯏꯅ ꯀꯨꯞꯁꯤꯟꯗꯨꯅ ꯇꯨꯝꯈꯤ꯫ ꯅꯣꯡꯃ ꯅꯨꯃꯤꯗꯥꯡ ꯋꯥꯏꯔꯝ ꯑꯃꯁꯨ ꯏꯕꯦꯇꯣꯝꯕꯤꯗꯨ ꯌꯦꯟꯁꯥꯡ ꯅꯥꯄꯤ ꯂꯩꯕ ꯊꯣꯛꯈ꯭ꯔꯤꯉꯩ ꯂꯤꯡꯖꯦꯜ ꯑꯁꯨꯕ ꯐꯤꯔꯣꯜ ꯈꯔꯗꯨ ꯊꯨꯞꯇꯨꯅ ꯂꯩꯔꯤ꯫ ꯆꯥꯛꯁꯪ ꯗꯥꯏꯅꯤꯡ ꯇꯦꯕꯜ ꯃꯆꯥ ꯑꯃ ꯂꯩꯕꯗꯨꯗ ꯊꯝꯂꯝꯕ ꯃꯥꯒꯤ ꯐꯣꯟꯗꯨ ꯀꯣꯜ ꯂꯥꯛꯄꯗꯨ ꯇꯥꯔꯗꯨꯅ ꯑꯊꯨꯕ ꯐꯤꯔꯣꯜꯁꯤꯡꯗꯨ ꯐꯃꯨꯡꯗ ꯊꯝꯂꯝꯗꯨꯅ ꯊꯣꯛꯈꯤ꯫ ꯀꯣꯜꯗꯨ ꯄꯥꯏꯈꯠꯂꯒ ꯋꯥꯔꯤ ꯁꯥꯔꯒ ꯂꯥꯛꯂꯒ ꯐꯃꯨꯡꯗ ꯊꯝꯂꯝꯂꯤꯕ ꯐꯤꯔꯣꯜꯁꯤꯡꯗꯨ ꯎꯄꯨꯗ ꯍꯥꯞꯀꯦꯗꯅ ꯌꯦꯡꯂꯛꯄ, ꯍꯧꯖꯤꯛꯇ ꯊꯝꯂꯝꯕ ꯐꯤꯔꯣꯜꯁꯤꯡꯗꯨ ꯂꯩꯔꯝꯗ꯭ꯔꯤ꯫ ꯉꯛꯅ ꯀꯔꯥꯏꯗ ꯂꯩꯈ꯭ꯔꯕ ꯖꯥꯠꯅꯣ ꯍꯥꯏꯗꯅ ꯀꯣꯏꯔꯩ ꯂꯩꯗꯅ ꯌꯦꯡꯂꯛꯄꯗ, ꯐꯃꯨꯡ ꯃꯃꯥꯡꯗ ꯂꯩꯔꯤꯕ ꯋꯥꯔꯗ꯭ꯔꯣꯞ ꯃꯆꯥ ꯑꯗꯨꯒꯤ ꯊꯣꯡꯗꯨ ꯍꯥꯡꯗꯣꯛꯇꯨꯅ ꯂꯩꯔꯝꯕꯗꯨ ꯎꯕꯗ ꯆꯪꯂꯛꯂꯤ꯫ ꯐꯤꯔꯣꯜꯁꯤꯡꯗꯨ ꯏꯔꯦꯟꯖꯅ ꯃꯅꯨꯡꯗꯨꯗ ꯃꯄꯣꯞ ꯀꯥꯏꯗꯅ ꯅꯥꯟꯅ ꯊꯨꯞꯇꯨꯅ ꯂꯩꯔꯝꯃꯤ꯫ ꯂꯤꯡꯖꯦꯜꯅ, "ꯀꯩꯅꯣ, ꯍꯧꯖꯤꯛꯇ ꯑꯩꯕꯨ ꯐꯃꯨꯡꯗ ꯊꯝꯂꯝꯗꯥꯏꯅꯦ? ꯑꯗꯨꯒ ꯀꯃꯥꯏꯅ ꯃꯅꯨꯡꯁꯤꯗ ꯌꯥꯎꯔꯝꯂꯤꯕ? ꯑꯩꯕꯨ ꯁꯤꯗ ꯍꯥꯞꯂꯝꯕ꯭ꯔꯅꯦ? ꯍꯥꯞꯂꯝꯗꯦꯗ, ꯐꯃꯨꯡꯗꯅꯤꯗ ꯑꯩꯅ ꯊꯝꯂꯝꯂꯤꯗꯣ꯫ ꯑꯩꯁꯦ ꯐꯣꯟ ꯄꯥꯏꯃꯟꯗꯅ ꯉꯥꯎꯔꯖꯥꯠꯂꯣ?" ꯉꯥꯏꯍꯥꯛꯀꯤ ꯃꯇꯨꯡ ꯃꯕꯣꯛꯅ ꯂꯩꯔꯛꯄ ꯑꯦꯟꯁꯥꯡꯁꯤꯡꯗꯨ ꯁꯦꯝꯗꯨꯅ ꯂꯩꯔꯤꯉꯩ ꯃꯩꯗꯨ ꯍꯦꯛ ꯃꯨꯠꯈꯤ꯫ ꯐꯣꯟꯗꯨ ꯐ꯭ꯂꯥꯁ ꯊꯥꯟꯒꯦ ꯍꯥꯏꯗꯅ ꯌꯦꯡꯂꯛꯄꯗ ꯑꯃꯨꯕ ꯑꯃ ꯒ꯭ꯌꯥꯁ ꯃꯅꯥꯛꯇ ꯂꯦꯞꯇꯨꯅ ꯑꯦꯟꯁꯥꯡ ꯊꯣꯡꯕꯒꯤ ꯃꯑꯣꯡꯗ ꯃꯈꯨꯠꯀ ꯑꯣꯠꯇꯅ ꯂꯩꯔꯤꯕꯗꯨ ꯎꯕꯗ ꯈꯪꯄ꯭ꯔꯦꯛ ꯈꯪꯏ꯫ ꯃꯈꯣꯜ ꯊꯣꯛꯈꯤꯅꯤ ꯈꯟꯅ ꯃꯆꯤꯜꯗꯨ ꯃꯁꯥꯒꯤ ꯃꯈꯨꯠꯅ ꯃꯦꯟꯁꯤꯟꯖꯗꯨꯅ ꯇꯞꯅ ꯃꯅꯤꯡ ꯍꯟꯅ ꯆꯠꯂꯤꯉꯩ ꯀꯅꯥꯒꯨꯝꯕ ꯑꯃꯒꯤ ꯃꯈꯣꯡꯗ ꯊꯦꯡꯂꯨꯔꯦ꯫ ꯀꯤꯖꯅ ꯂꯥꯎꯔꯝꯗꯨꯅ ꯃꯄꯥꯜꯗ ꯆꯦꯟꯈꯤ꯫ ꯃꯇꯥꯡꯗꯨꯗ ꯃꯩꯁꯨ ꯑꯃꯨꯛ ꯂꯥꯛꯂꯤ꯫ ꯃꯥꯅ ꯆꯦꯜꯂꯛꯄꯗꯨꯗ ꯃꯌꯥꯏ ꯀꯥꯗꯨꯗ ꯉꯝꯕꯤꯒ ꯍꯦꯛ ꯊꯦꯡꯖꯟꯅꯩ꯫ ꯃꯃꯥꯇꯣꯟꯗꯣ ꯁꯥꯎꯅ, "ꯀꯩꯅꯣꯅꯦ ꯋꯥꯏꯁꯤꯠꯂꯛꯏꯁꯤꯕꯣ? ꯅꯃꯤꯠꯇꯨ ꯎꯗ꯭ꯔꯣ? ꯑꯗꯨꯛ ꯌꯥꯝꯅ ꯈꯠꯂꯤꯗꯣ ꯀꯩꯒꯤꯅꯣ?" ꯂꯤꯡꯖꯦꯜ ꯁꯣꯔ ꯊꯕꯦꯠ ꯊꯕꯦꯠ ꯍꯣꯟꯗꯨꯅ, "ꯃꯥꯇꯣꯟ, ꯑꯁꯤꯗ ꯆꯥꯛꯁꯪꯗ ꯑꯃꯨꯕ ꯑꯃ ꯂꯩꯍꯧꯏ꯫ ꯑꯃꯨꯛꯇ ꯌꯦꯡꯃꯤꯟꯅꯔꯨꯁꯦ꯫" ꯉꯝꯕꯤꯅ, "ꯍꯩ, ꯀꯗꯥꯏꯗꯒꯤ ꯑꯃꯨꯕꯅꯣ? ꯅꯄꯥ ꯆꯪꯈꯤꯕꯅꯤꯅꯦ꯫ ꯃꯁꯤꯒꯤ ꯑꯉꯥꯡꯁꯦ ꯁꯣꯅꯣ ꯆꯨꯕ꯭ꯔꯥ ꯀꯩꯅꯣꯝ ꯇꯧꯏꯅꯦ꯫" ꯆꯥꯛꯁꯪꯗꯒꯤ ꯕꯣꯕꯤꯗꯣ ꯅꯣꯛ ꯅꯣꯛꯇꯅ ꯊꯣꯛꯂꯛꯂꯤ꯫ "ꯏꯁ, ꯀꯤꯖꯔꯤꯕ? ꯑꯩꯅꯤꯅꯦ ꯑꯃꯨꯕ ꯀꯥꯏ ꯑꯩꯁꯦ꯫ ꯈꯔ ꯃꯨꯕꯁꯤꯗ ꯅꯪ ꯐꯖꯅ ꯎꯁꯤꯠꯇ꯭ꯔꯦꯅꯦ ꯍꯥ? ꯑꯉꯥꯡ ꯆꯩ ꯆꯥꯅꯤꯀꯣ꯫" ꯂꯤꯡꯖꯦꯜ, "ꯑꯗꯨꯒꯤ ꯅꯠꯇꯤꯌꯦ ꯄꯥꯕꯨꯡ꯫ ꯃꯩ ꯑꯃꯝꯕ ꯃꯔꯛꯇ ꯃꯅꯤꯡꯗ ꯏꯋꯥꯡ ꯋꯥꯡꯈꯩ ꯂꯦꯞꯄꯒ ꯂꯩꯔꯝꯃꯤ꯫ ꯃꯁꯥꯅ ꯀꯤ ꯇꯥꯕ꯫" ꯉꯝꯕꯤꯅ, "ꯌꯥꯔꯦ ꯃꯣꯏ ꯄꯥꯕꯨꯡ, ꯍꯥꯏꯒꯗꯕ ꯋꯥꯗꯤ ꯍꯥꯏꯗꯦ, ꯋꯥꯊꯤ ꯉꯥꯡꯗꯅ ꯂꯩ꯫" ꯕꯣꯕꯤꯅ, "ꯊꯕꯛꯁꯨ ꯆꯤꯟꯕꯅꯤꯅꯅꯦ, ꯌꯨꯝꯁꯨ ꯄꯨꯟꯅ ꯂꯩꯇꯕꯅꯤꯅ ꯏꯆꯥꯁꯤ ꯅꯣꯡꯃꯇ ꯐꯖꯅ ꯋꯥꯔꯤ ꯁꯥꯟꯅꯕ ꯐꯪꯗ꯭ꯔꯤ꯫ ꯑꯗꯨꯒꯤ ꯉꯁꯤ ꯅꯣꯡꯃꯇꯪ ꯐꯥꯒꯤ ꯇꯧꯕꯁꯤꯗ ꯅꯪꯅ ꯑꯃꯨꯛ ꯌꯦꯜꯂꯤꯕꯁꯤꯕꯨ, ꯅꯨꯄꯤ, ꯑꯣꯟꯊꯣꯛꯅ ꯅꯨꯡꯉꯥꯏꯈꯤꯗ꯭ꯔꯦꯗ꯫" ꯂꯤꯡꯖꯦꯜ ꯃꯄꯥꯒꯤ ꯋꯥꯗꯨꯗ ꯍꯔꯥꯎꯅ ꯅꯣꯛꯐꯦꯠ ꯇꯧꯖꯩ꯫ ꯋꯥꯍꯩ ꯃꯇꯦꯛꯇꯨꯗ ꯀꯔꯤ ꯁꯥꯎꯅꯤꯡꯂꯤꯔꯨꯕꯅꯣ ꯈꯪꯗꯦ, ꯉꯝꯕꯤ ꯁꯥꯎꯅ ꯄꯥꯎꯈꯨꯝ ꯄꯤꯔꯛꯏ꯫ "ꯀꯔꯤ? ꯌꯥꯝꯅ ꯅꯨꯡꯁꯤꯅꯔꯒꯅꯅꯦ, ꯅꯣꯏ ꯄꯨꯟꯅ ꯑꯗꯨꯝ ꯂꯩꯃꯤꯟꯅꯍꯧꯔꯒꯦꯔꯣ? ꯑꯩꯅ ꯅꯣꯏꯒꯤ ꯅꯄꯥ ꯅꯆꯥꯁꯦ ꯇꯨꯈꯥꯏ ꯇꯨꯈꯥꯏꯒ ꯈꯥꯏꯗꯣꯛꯅꯍꯟꯕꯒꯤ ꯃꯑꯣꯡꯅꯤꯅꯦ ꯅꯪꯅ ꯍꯥꯏꯔꯤꯁꯤꯗꯤ꯫" ꯕꯣꯕꯤꯅ, "ꯀꯔꯤ ꯋꯥꯇꯥꯅꯣꯅꯦ ꯉꯝꯕꯤ? ꯑꯩꯕꯨ ꯅꯪꯉꯣꯟꯗ ꯑꯗꯨ ꯋꯥꯍꯩꯗꯣ ꯍꯥꯏꯈꯤꯕ꯭ꯔꯅꯦ?" ꯏꯕꯦꯇꯣꯝꯕꯤ ꯃꯅꯤꯡꯗꯒꯤ, "ꯍꯩ, ꯌꯥꯔꯦ, ꯌꯥꯔꯦ꯫ ꯀꯩꯗꯧꯔꯦ ꯉꯝꯕꯤ? ꯀꯩ ꯂꯩꯔꯒꯦ? ꯅꯨꯡꯗꯥꯡꯁꯤꯗ ꯀꯔꯤ ꯋꯥꯔꯤ ꯑꯔꯨꯕ ꯂꯩꯔꯦ?" ꯉꯝꯕꯤꯅ, "ꯑꯗꯨꯃꯥꯏꯅ ꯋꯥꯈꯜꯗꯣ ꯈꯔ ꯈꯔ ꯇꯥꯔꯗꯤ ꯐꯒꯗꯕ ꯏꯃꯥ꯫ ꯑꯩꯈꯣꯏ ꯏꯃꯥꯗꯣ ꯃꯁꯥ ꯉꯝꯗꯦ ꯍꯥꯏꯕ꯫ ꯑꯗꯨꯒꯤ ꯏꯄꯥꯝꯗ ꯃꯇꯝ ꯈꯔ ꯂꯩꯔꯨꯒꯦ꯫ ꯅꯆꯥꯅꯤꯄꯥꯁꯤꯗꯤ ꯊꯕꯛ ꯊꯥꯗꯣꯛꯄ ꯌꯥꯔꯣꯏ ꯍꯥꯏꯔꯤ꯫ ꯑꯗꯨꯅ ꯑꯩꯅ ꯂꯩꯇ꯭ꯔꯤꯉꯩ ꯃꯅꯨꯡꯁꯤꯗꯅꯦ, ꯃꯥꯒꯤ ꯆꯥꯛ ꯈꯔ ꯏꯃꯥ ꯍꯣꯏꯅ ꯍꯥꯞꯄꯤꯔꯣ꯫ ꯃꯗꯨ ꯁꯤꯟꯅꯔꯝꯒꯦ ꯍꯥꯏꯗꯅ ꯂꯥꯛꯄꯅꯤ꯫ ꯍꯌꯦꯡ ꯉꯟꯇꯥꯅ ꯍꯥꯏꯊꯈ꯭ꯔꯅꯤ꯫ ꯂꯥꯛꯑꯣ ꯌꯥꯔꯦ, ꯃꯣꯏ ꯄꯥꯕꯨꯡ ꯆꯠꯂꯁꯤ꯫" ꯃꯥꯒꯤ ꯍꯥꯏꯐꯝ ꯊꯣꯛꯄ ꯈꯔ ꯕ꯭ꯔꯦꯡ ꯕ꯭ꯔꯦꯡ ꯍꯥꯏꯔꯝꯗꯨꯅ ꯕꯣꯕꯤꯕꯨ ꯆꯤꯡꯗꯨꯅ ꯄꯨꯈꯤ꯫ ꯕꯣꯕꯤꯅ ꯆꯠꯂꯤꯕꯗꯨꯗꯒꯤ ꯈꯔ ꯂꯩꯊꯍꯧꯔꯒ ꯉꯝꯕꯤ ꯃꯆꯤꯜꯗ ꯇꯞꯅ ꯁꯣꯜꯂꯤ꯫ "ꯁꯤꯗꯒꯤꯗꯤ ꯑꯍꯦꯟꯕ ꯊꯕꯛ ꯀꯌꯥ ꯄꯥꯏꯈꯠꯂꯛꯂꯅꯤ꯫ ꯑꯉꯥꯡ ꯅꯪ ꯅꯨꯡꯉꯥꯏꯅꯤꯗꯅ꯫ ꯌꯨꯝꯁꯤꯗ ꯀꯌꯥꯝ ꯀꯨꯏꯅ ꯂꯩꯕ ꯉꯝꯒꯗ꯭ꯔꯥ ꯌꯦꯡꯒꯦ꯫ ꯈꯪꯒꯅꯤꯗꯅ꯫" ꯉꯝꯕꯤꯅ ꯃꯄꯥꯝꯗ ꯂꯩꯈꯤꯕ ꯅꯤꯅꯤ ꯁꯨꯕ ꯅꯨꯃꯤꯠꯇꯨꯅꯤ꯫ ꯂꯤꯡꯖꯦꯜ ꯉꯔꯥꯡꯗꯤ ꯀꯔꯤꯃꯠꯇ ꯑꯀꯤꯕ ꯊꯦꯡꯅꯗꯦ ꯍꯥꯏꯗꯅ ꯋꯥꯈꯜ ꯅꯨꯡꯉꯥꯏꯅ ꯃꯣꯟꯗꯥ ꯑꯃꯗ ꯏꯁꯩ ꯇꯥꯗꯨꯅ ꯌꯦꯟꯁꯥꯡ ꯁꯦꯝꯂꯤ ꯃꯕꯣꯛꯀ ꯄꯨꯟꯅ꯫ ꯅꯣꯡ ꯇꯥꯔꯛꯀꯗꯕꯒꯤ ꯃꯑꯣꯡꯗ ꯑꯈꯥꯛ ꯑꯔꯥꯎ ꯇꯧꯔꯛꯄꯗꯨꯗꯗꯤ ꯏꯕꯦꯇꯣꯝꯕꯤ ꯄꯥꯈꯠꯅ ꯂꯤꯡꯖꯦꯜꯗ ꯋꯥ ꯍꯥꯏꯔꯛꯂꯤ꯫ "ꯍꯩ, ꯅꯉꯣꯟꯗ ꯑꯩꯅ ꯅꯣꯡ ꯇꯥꯒꯗꯕ ꯃꯥꯜꯂꯤ, ꯒꯥꯔꯤꯗꯣ ꯁꯪꯒꯣꯏꯗ ꯏꯟꯁꯤꯜꯂꯝꯃꯨ ꯍꯥꯏꯕ ꯅꯠꯇ꯭ꯔꯥ? ꯍꯥ? ꯅꯪꯅꯦ, ꯅꯪ ꯍꯥꯏꯕ ꯏꯟꯈꯤꯗ꯭ꯔꯦ ꯑꯣꯟꯊꯣꯛꯅꯁꯨ꯫ ꯑꯃꯨꯛꯇ ꯀꯨꯞꯄꯨꯗꯨ ꯆꯠꯂꯣ ꯒꯥꯔꯤꯗꯣ꯫" ꯂꯤꯡꯖꯦꯜꯅ ꯊꯣꯛꯂꯛꯄꯗꯗꯤ ꯅꯣꯡꯁꯨ ꯃꯀꯨꯞ ꯃꯀꯨꯞ ꯇꯥꯕ ꯍꯧꯔꯛꯂꯝꯃꯤ꯫ ꯆꯦꯟꯊꯣꯔꯛꯇꯨꯅ ꯒꯥꯔꯤꯗꯨꯕꯨ ꯀꯨꯞꯁꯤꯜꯂꯤ꯫ ꯅꯣꯡ ꯈꯥꯛꯂꯛꯄꯒꯤ ꯃꯉꯥꯜ ꯑꯗꯨꯗ ꯎꯔꯦ, ꯃꯃꯥꯡꯗ ꯃꯁꯝ ꯁꯥꯡꯅ ꯊꯥꯗꯣꯛꯇꯨꯅ ꯅꯨꯄꯤ ꯑꯃ ꯃꯉꯣꯟꯗ ꯃꯨꯟꯅ ꯌꯦꯡꯗꯨꯅ ꯂꯩꯔꯤꯕꯗꯨ꯫ ꯈꯪꯍꯧꯗꯦ, ꯂꯥꯞꯅ ꯂꯩꯔꯝꯕꯗꯒꯤ ꯑꯈꯥꯛ ꯑꯔꯥꯎꯒꯤ ꯃꯈꯣꯜ ꯑꯃꯗꯤ ꯃꯉꯥꯜ ꯑꯗꯨꯒ ꯂꯣꯏꯅꯅ ꯈꯖꯤꯛ ꯈꯖꯤꯛꯇꯒꯤ ꯃꯥꯒꯤ ꯃꯅꯥꯛꯇ ꯅꯛꯁꯤꯜꯂꯛꯇꯨꯅ ꯂꯦꯞꯂꯔꯦ꯫ ꯃꯃꯥꯡꯃꯛꯇꯗ ꯂꯤꯡꯖꯦꯜ ꯀꯤꯕ ꯍꯦꯟꯃꯟꯈꯤꯕꯅ ꯂꯥꯎꯕꯁꯨ ꯉꯝꯗ, ꯆꯦꯟꯈꯤꯕꯁꯨ ꯉꯝꯗ, ꯆꯞ ꯌꯨꯡꯅ ꯃꯆꯤ ꯑꯃ ꯐꯥꯎ ꯂꯦꯡꯗꯅ ꯂꯦꯞꯇꯨꯅ ꯂꯩ꯫ ꯅꯨꯄꯤꯗꯨ ꯃꯃꯥꯏ ꯄꯨꯝꯕ ꯃꯩꯅ ꯆꯥꯛꯊꯦꯛꯈ꯭ꯔꯕꯒꯨꯝꯅ ꯄꯨꯡꯀꯥ ꯀꯥꯔꯝꯃꯤ꯫ ꯃꯆꯤꯟꯕꯥꯟꯗꯨꯁꯨ ꯏ ꯉꯥꯛꯇ ꯉꯥꯏꯔꯤ꯫ ꯏ ꯃꯔꯛꯇꯨꯗꯒꯤ ꯏꯍꯤ ꯍꯤꯒꯠꯅ ꯂꯤꯡꯖꯦꯜꯗ ꯌꯦꯡꯗꯨꯅ ꯅꯣꯛꯁꯤꯜꯂꯛꯂꯤ꯫ ꯃꯥꯒꯤ ꯃꯃꯥꯡꯗꯨꯗ ꯅꯨꯄꯤꯗꯨꯒꯤ ꯃꯀꯣꯛꯇꯨ ꯄꯦꯗ꯭ꯔꯦꯛ ꯄꯦꯗ꯭ꯔꯦꯛ ꯂꯩꯊꯦꯛꯂꯛꯏ꯫ ꯂꯤꯡꯖꯦꯜ ꯀꯔꯤ ꯇꯧꯒꯅꯤ ꯍꯥꯏꯕ ꯐꯥꯎꯕ ꯀꯥꯎꯈ꯭ꯔꯦ꯫ ꯀꯤꯖꯅ ꯀꯅꯥꯅꯣ ꯑꯃꯠꯇ ꯃꯥꯕꯨ ꯀꯟꯕ ꯂꯥꯛꯄꯤꯌꯨ ꯍꯥꯏꯗꯅ ꯃꯄꯨꯛꯅꯤꯡꯗ ꯈꯟꯗꯨꯅ ꯃꯃꯤꯠꯇꯒꯤ ꯃꯄꯤ ꯆꯤꯟꯊ ꯀꯞꯇꯨꯅ ꯂꯩ꯫ ꯏꯕꯦꯇꯣꯝꯕꯤ ꯂꯤꯡꯖꯦꯜꯕꯨ ꯅꯣꯡꯂꯛꯇꯨꯗꯒꯤ ꯆꯤꯡꯗꯨꯅ ꯏꯃꯨꯡꯗ ꯄꯨꯁꯤꯜꯂꯛꯏ꯫ ꯐꯤꯔꯣꯜ ꯍꯣꯡꯗꯣꯛꯍꯟꯗꯨꯅ ꯐꯩꯖꯨꯞ ꯑꯊꯥꯕꯗꯨ ꯁꯨꯞꯄꯤꯗꯨꯅ ꯃꯅꯥꯛꯇ ꯃꯩꯐꯨꯗ ꯃꯩ ꯍꯧꯒꯠꯂꯒ ꯏꯪꯕꯗꯨ ꯐꯍꯜꯂꯤ꯫ ꯅꯣꯡ ꯆꯣꯠꯂꯨꯕꯒꯤ ꯅꯥꯔꯅꯤ ꯈꯜꯂꯗꯨꯅ ꯃꯕꯣꯛꯇꯨꯅ ꯇꯧꯕꯤꯔꯤꯕꯅꯤ ꯁꯦꯕꯥ ꯄꯨꯝꯕ꯫ ꯑꯗꯨꯕꯨ ꯂꯤꯡꯖꯦꯜꯗꯤ ꯄꯨꯝꯅꯃꯛ ꯇꯧꯖꯔꯕꯁꯨ ꯀꯤꯖꯈꯤꯕꯗꯨꯗꯤ ꯐꯔꯝꯗꯦ, ꯀꯞꯇꯨꯅ ꯂꯩꯔꯝꯃꯤ꯫ ꯐꯅ ꯊꯦꯝꯂꯕꯁꯨ ꯀꯞꯄ ꯇꯣꯛꯎ ꯍꯥꯏꯕ ꯌꯥꯈꯤꯗ꯭ꯔꯦ꯫ ꯊꯦꯝꯕ ꯌꯥꯕ ꯊꯦꯝꯂꯦ, ꯆꯥꯛ ꯐꯥꯎꯕ ꯆꯥꯕ ꯌꯥꯗꯕꯗꯨꯗ ꯃꯄꯥ ꯕꯣꯕꯤꯕꯨ ꯀꯧꯗꯨꯅ ꯃꯍꯥꯛꯅ ꯑꯣꯏꯅ ꯊꯦꯝꯍꯜꯂꯤ꯫ ꯕꯣꯕꯤꯅ ꯊꯦꯝꯕꯗꯒꯤ ꯈꯔꯗꯤ ꯐꯔꯦ ꯂꯤꯡꯖꯦꯜ꯫ ꯆꯥꯛ ꯑꯗꯣ ꯃꯈꯣꯏ ꯑꯍꯨꯝ ꯄꯨꯟꯅ ꯆꯥꯃꯤꯟꯅꯔꯤ ꯉꯁꯤꯗꯤ꯫ ꯑꯁꯨꯝꯅ ꯇꯧꯗꯕ ꯀꯨꯝꯖꯥ ꯃꯁꯤꯡ ꯌꯥꯝꯂꯛꯂꯕꯅ ꯂꯤꯡꯖꯦꯜ ꯑꯃꯨꯛꯀ ꯍꯦꯟꯅ ꯃꯊ꯭ꯋꯥꯏ ꯅꯨꯡꯉꯥꯏꯖꯔꯝꯗꯦ꯫ ꯏꯕꯦꯇꯣꯝꯕꯤ ꯐꯥꯎꯕ ꯆꯥꯛ ꯆꯥꯅ ꯆꯥꯅ ꯀꯞꯂꯛꯏ꯫ ꯆꯥꯛ ꯆꯥꯔꯝꯕꯗꯨ ꯇꯣꯛꯇꯨꯅ ꯃꯆꯥꯁꯨ ꯃꯃꯥꯁꯨ ꯀꯞꯁꯤꯜꯂꯛꯄꯗꯨꯗꯗꯤ ꯃꯥꯁꯨ ꯑꯉꯥꯡ ꯃꯆꯥꯃꯛꯇꯤ ꯅꯠꯇꯕꯅꯤꯅ ꯀꯞꯄ ꯌꯥꯎꯔꯔꯦꯗꯣ꯫ ꯃꯈꯣꯏ ꯑꯍꯨꯝꯅ ꯁꯤꯟꯊꯔꯤꯕ ꯄꯤꯗꯨ ꯅꯨꯡꯉꯥꯏꯇꯕ ꯑꯋꯥꯕꯒꯤ ꯄꯤ ꯅꯠꯇꯦ, ꯃꯗꯨꯗꯤ ꯅꯨꯡꯁꯤꯕ ꯑꯃꯗꯤ ꯅꯨꯡꯉꯥꯏꯕꯒꯤ ꯄꯤꯅꯤ꯫ ꯂꯤꯡꯖꯦꯜ ꯍꯟꯇꯛ ꯑꯣꯏꯔꯛꯂꯤꯕ ꯃꯑꯣꯡꯁꯤꯗ ꯀꯔꯤ ꯇꯧꯒꯅꯤ ꯈꯪꯗ꯭ꯔꯦ꯫ ꯃꯕꯣꯛꯇ ꯍꯥꯏꯔꯁꯨ ꯃꯥꯅ ꯍꯦꯟꯅ ꯀꯤꯈꯤꯒꯅꯤ ꯈꯜꯂꯗꯨꯅ ꯄꯥꯛ ꯍꯦꯛ ꯍꯥꯏꯗꯣꯛꯄꯁꯨ ꯉꯝꯂꯝꯗꯦ꯫ ꯑꯀꯤ ꯑꯈꯪ ꯊꯦꯡꯅꯔꯤ ꯃꯌꯥꯝꯗꯨ ꯑꯉꯥꯡ ꯑꯣꯏꯔꯤꯕ ꯃꯥꯅ ꯌꯥꯝꯅ ꯋꯥꯅ ꯈꯥꯡꯂꯝꯃꯤ꯫ ꯀꯅꯥꯝꯇꯁꯨ ꯍꯥꯏꯗꯣꯛꯂꯝꯗꯦ꯫ ꯅꯨꯡꯗꯥꯡ ꯑꯍꯤꯡꯇꯗ ꯅꯠꯇꯅ ꯑꯌꯨꯛ ꯅꯨꯡꯊꯤꯜꯗ ꯐꯥꯎꯕ ꯑꯀꯤꯕ ꯊꯦꯡꯅꯔꯕꯁꯤꯗꯗꯤ ꯃꯁꯥꯗꯨ ꯀꯤꯊꯤ ꯀꯤꯔꯨꯝꯅ ꯑꯗꯨꯝ ꯂꯩꯔꯤ꯫ ꯃꯤꯅ ꯍꯦꯛ ꯌꯦꯡꯕꯗꯁꯨ ꯃꯁꯤꯒꯤ ꯑꯉꯥꯡꯒꯤ ꯃꯁꯥꯁꯤ ꯀꯩꯅꯣꯝ ꯏꯇꯧ ꯇꯧꯔꯦ ꯍꯥꯏꯗꯨꯅꯁꯨ ꯁꯣꯟꯅꯕ ꯌꯥꯎꯔꯦ꯫ ꯂꯤꯡꯖꯦꯜ ꯇꯨꯝꯕ ꯌꯥꯗꯦ ꯍꯥꯏꯗꯅ ꯂꯩꯔꯝꯕꯗꯒꯤ ꯇꯨꯝꯊꯈꯤꯕꯗ ꯉꯥꯏꯔꯤ꯫ ꯃꯈꯣꯏꯒꯤ ꯀꯥꯗꯨꯒꯤ ꯍꯦꯛ ꯃꯄꯥꯜꯗ ꯀꯅꯥꯒꯨꯝꯕ ꯃꯤ ꯑꯃꯅ ꯍꯪꯒꯠ ꯍꯟꯗ ꯆꯠꯄꯒꯤ ꯃꯑꯣꯡꯗ ꯇꯧꯔꯤꯕꯗꯨ ꯇꯥꯔꯗꯨꯅ ꯃꯤꯀꯞ ꯊꯣꯔꯛꯂꯝꯃꯤ꯫ ꯇꯥꯔꯛꯂꯤꯕ ꯃꯈꯣꯜꯗꯨꯒꯤ ꯃꯥꯏꯀꯩꯗꯨꯗ ꯌꯦꯡꯂꯤꯉꯩ ꯃꯌꯥꯏ ꯀꯥꯒꯤ ꯊꯣꯡꯗꯨ ꯊꯤꯜꯂꯛꯂꯝꯃꯤ꯫ ꯀꯅꯥꯅꯣ ꯃꯥꯕꯨ ꯑꯍꯤꯡ ꯈꯨꯗꯤꯡ, ꯈꯣꯡꯊꯥꯡ ꯈꯨꯗꯤꯡ ꯑꯀꯤꯕ ꯄꯤꯗꯨꯅ ꯃꯥꯕꯨ ꯑꯣꯠꯂꯤꯕꯁꯤ ꯀꯔꯤꯒꯤꯅꯣ ꯍꯥꯏꯗꯨꯅ ꯂꯥꯎꯅ ꯍꯪꯅꯤꯡꯂꯤ꯫ ꯑꯗꯨꯕꯨ ꯎꯄꯥꯏꯗꯤ ꯂꯩꯇ, ꯊꯧꯅꯥꯁꯨ ꯐꯨꯗꯣꯛꯄ ꯉꯝꯗ, ꯅꯨꯡꯉꯥꯏꯇꯅ ꯃꯕꯣꯛꯇ ꯌꯦꯡꯂꯤ꯫ ꯃꯥꯕꯨ ꯑꯃꯨꯛꯇꯪ ꯃꯪꯒꯨꯝꯂꯕ ꯊꯧꯗꯣꯛ ꯑꯁꯤꯗꯒꯤ ꯆꯤꯡꯊꯣꯛꯄꯤꯌꯨ ꯍꯥꯏꯕꯒꯤ ꯃꯤꯠꯌꯦꯡꯗ ꯀꯔꯤꯃꯠꯇ ꯇꯧꯗꯅꯕ ꯍꯥꯏꯗꯅ ꯃꯅꯥꯀꯣꯡ ꯑꯗꯨ ꯃꯦꯟꯁꯤꯟꯖꯗꯨꯅ ꯇꯨꯝꯅꯕ ꯍꯣꯠꯅꯔꯤ꯫ ꯃꯈꯣꯜꯗꯨꯗꯤ ꯃꯥꯅ ꯑꯗꯨꯝꯅ ꯇꯧꯔꯒꯅ ꯍꯦꯟꯅ ꯀꯟꯈꯠꯂꯛꯄꯒꯨꯝ ꯇꯧꯏ꯫ ꯂꯤꯡꯖꯦꯜ ꯇꯨꯝꯅꯕ ꯀꯟꯅ ꯍꯣꯠꯅꯔꯤ, ꯑꯗꯨꯕꯨ ꯃꯥꯒꯤ ꯂꯩꯈꯤꯗ꯭ꯔꯕ ꯃꯃꯥꯗꯨꯒꯤ ꯈꯣꯟꯖꯦꯜꯗ ꯃꯥꯕꯨ ꯅꯨꯡꯁꯤꯅ ꯀꯧꯔꯛꯂꯤ꯫ "ꯂꯤꯡꯖꯦꯜ, ꯊꯣꯡ ꯍꯥꯡꯉꯣ꯫ ꯑꯩꯅꯦ, ꯅꯪꯒꯤ ꯅꯃꯥꯅꯤ꯫ ꯅꯪ ꯑꯩꯕꯨ ꯅꯨꯡꯁꯤꯗ꯭ꯔꯕ꯭ꯔꯣ? ꯁꯦ, ꯊꯣꯡꯁꯤ ꯑꯃꯨꯛꯇꯪ ꯍꯥꯡꯉꯨ꯫" ꯂꯤꯡꯖꯦꯜ ꯃꯥꯅ ꯑꯉꯥꯡ ꯑꯣꯏꯔꯤꯉꯩꯗꯒꯤ ꯇꯥꯔꯛꯈꯤꯗ꯭ꯔꯕ ꯃꯃꯥꯒꯤ ꯈꯣꯟꯖꯦꯜꯗꯨ ꯇꯥꯕꯗ ꯂꯩꯕ ꯉꯝꯂꯝꯗꯦ꯫ ꯑꯃꯗꯨꯁꯨ ꯀꯞꯂꯗꯨꯅ, "ꯁꯦ, ꯏꯆꯥ ꯇꯣꯝꯕꯤ, ꯊꯣꯡꯁꯦ ꯑꯃꯨꯛꯇꯪ ꯍꯥꯡꯉꯨ꯫ ꯌꯥꯝꯅꯁꯨ ꯏꯪꯉꯤ ꯃꯄꯥꯜꯗ ꯂꯩꯕꯁꯦ꯫" ꯂꯤꯡꯖꯦꯜ ꯇꯥꯕ ꯉꯝꯗ꯭ꯔꯕ ꯃꯥꯜꯂꯤ, ꯆꯦꯟꯊꯣꯔꯛꯇꯨꯅ ꯊꯣꯡꯗꯨ ꯐꯠ ꯍꯥꯡꯗꯣꯛꯏ꯫ ꯑꯗꯨꯕꯨ ꯀꯅꯥꯝꯇ ꯂꯩꯔꯝꯗꯦ꯫ ꯀꯤꯖꯅ ꯀꯣꯏꯔꯩ ꯂꯩꯗꯨꯅ ꯌꯦꯡꯉꯤ꯫ ꯊꯣꯡꯗꯨ ꯑꯃꯨꯛ ꯂꯣꯟꯁꯤꯟꯗꯨꯅ ꯑꯣꯟꯊꯣꯔꯛꯄꯗ ꯈꯪꯄ꯭ꯔꯦꯛ ꯍꯦꯛ ꯈꯪꯉꯤ꯫ ꯃꯕꯣꯛꯇꯨ ꯉꯛꯅ ꯃꯉꯣꯟꯗ ꯌꯦꯡꯗꯨꯅ ꯂꯩꯔꯝꯂꯦ꯫ ꯂꯤꯡꯖꯦꯜꯅ, "ꯀꯩꯅꯣ ꯑꯕꯣꯛ, ꯈꯪꯉꯤ꯫ ꯑꯗꯨꯒ ꯍꯧꯖꯤꯛꯇ ꯏꯃꯥꯅ ꯑꯩꯕꯨ ꯀꯧꯔꯛꯂꯝꯃꯤ꯫" ꯏꯕꯦꯇꯣꯝꯕꯤꯅ, "ꯀꯗꯥꯏꯗꯒꯤ ꯅꯃꯥꯅꯣ? ꯆꯪꯉꯨ ꯌꯥꯔꯦ꯫ ꯑꯍꯤꯡꯁꯤꯗ ꯀꯇꯨ ꯀꯔꯟ ꯇꯧꯅꯨ꯫" ꯏꯕꯦꯇꯣꯝꯕꯤ ꯑꯁꯤꯒꯨꯝꯕ ꯈꯣꯟꯗꯥ ꯑꯁꯤ ꯃꯁꯨ ꯅꯨꯄꯤꯗ ꯊꯥꯗꯕꯅꯤ꯫ ꯑꯗꯨꯕꯨ ꯉꯁꯤꯗꯤ ꯁꯨꯃꯥꯏꯅ ꯉꯥꯡꯂꯛꯄꯁꯤꯗ ꯂꯤꯡꯖꯦꯜ ꯋꯥꯈꯜ ꯈꯪꯂꯛꯇꯨꯅ ꯆꯪꯉꯛꯄꯅꯤ꯫ ꯑꯗꯨꯕꯨ ꯍꯦꯟꯅ ꯉꯛꯂꯤꯕꯗꯤ ꯃꯕꯣꯛꯇꯤ ꯃꯆꯤ ꯂꯦꯡꯗꯅ ꯑꯗꯨꯃꯛ ꯍꯥꯟꯅꯒꯨꯝ ꯇꯨꯝꯗꯨꯅ ꯂꯩꯔꯝꯃꯤ꯫ ꯂꯤꯡꯖꯦꯜ ꯀꯤꯖꯅ ꯃꯅꯤꯡ ꯑꯣꯟꯊꯣꯛꯏ꯫ ꯀꯅꯥꯃꯠꯇ ꯂꯩꯔꯝꯗꯦ꯫ ꯌꯥꯝꯅ ꯊꯨꯅ ꯐꯃꯨꯡ ꯀꯥꯈꯠꯇꯨꯅ ꯇꯨꯝꯂꯔꯤ꯫ ꯃꯃꯤꯠ ꯎꯏꯁꯤꯟꯕꯗ ꯉꯥꯏꯔꯤ꯫ ꯃꯥꯅ ꯈꯪꯂꯤꯕ ꯃꯣꯟꯗꯨ ꯀꯅꯥꯒꯨꯝꯕ ꯑꯃꯅ ꯆꯤꯡꯊꯣꯔꯛꯏ꯫ ꯃꯥꯁꯨ ꯀꯟꯅ ꯃꯣꯟꯗꯨꯕꯨ ꯄꯥꯏꯁꯤꯟꯗꯨꯅ ꯃꯃꯤꯠ ꯀꯟꯅ ꯎꯏꯁꯟꯅ ꯇꯨꯝꯂꯤ꯫ ꯑꯍꯤꯡ ꯑꯗꯨꯃ ꯃꯤꯀꯨꯞ ꯑꯃ ꯐꯥꯎꯕ ꯇꯨꯝꯗ ꯁ꯭ꯀꯨꯜꯗ ꯑꯗꯨꯃꯛ ꯆꯠꯈ꯭ꯔꯦ꯫ ꯂꯤꯡꯖꯦꯜ ꯑꯍꯤꯡ ꯇꯨꯝꯗꯕꯅ ꯀꯟꯅ ꯎꯏꯔꯤ꯫ ꯑꯣꯖꯥꯅ ꯍꯧꯗꯣꯔꯛꯂꯤ꯫ ꯑꯃꯨꯛ ꯆꯞ ꯌꯨꯡꯅ ꯐꯝꯗꯨꯅ ꯊꯣꯡꯅꯥꯎ ꯂꯣꯝꯗ ꯌꯦꯡꯂꯨꯕꯗ ꯅꯣꯡ ꯃꯔꯛꯇ ꯊꯦꯡꯅꯈꯤꯕ ꯑꯀꯤꯕ ꯁꯛꯐꯝꯗꯨ ꯊꯣꯡꯅꯥꯎꯗꯨꯗ ꯅꯞꯇꯨꯅ ꯃꯉꯣꯟꯗ ꯃꯨꯟꯅ ꯌꯦꯡꯗꯨꯅ ꯂꯩꯔꯝꯃꯤ꯫ ꯂꯤꯡꯖꯦꯜ ꯌꯥꯝꯅ ꯀꯤꯖꯅ ꯀꯟꯅ ꯂꯥꯎꯔꯛꯇꯨꯅ ꯂꯣꯡꯅ ꯍꯥꯏꯊꯔꯛꯏ꯫ ꯈꯨꯗꯛꯇꯨꯗ ꯋꯥꯈꯜ ꯃꯥꯡꯈꯤ꯫ ꯍꯥꯏꯊꯔꯛꯄꯗꯨꯗ ꯕꯦꯟꯁꯇ ꯌꯩꯁꯤꯟꯈꯤꯕꯗꯒꯤ ꯃꯀꯣꯛꯇꯨꯗꯤ ꯈꯔ ꯁꯣꯛꯂꯤ꯫ ꯃꯍꯥꯛꯅ ꯃꯤꯀꯞ ꯊꯣꯛꯂꯛꯄꯗ ꯌꯨꯝꯗ ꯍꯤꯞꯇꯨꯅ ꯂꯩꯔꯝꯃꯤ꯫ ꯃꯃꯥꯡꯗꯁꯨ ꯃꯕꯣꯛꯇꯣ ꯌꯥꯝꯅ ꯄꯥꯈꯠꯅ ꯂꯩꯔꯝꯃꯤ꯫ ꯏꯕꯦꯇꯣꯝꯕꯤꯅ, "ꯏꯁꯨ ꯇꯣꯝꯕꯤ, ꯅꯪꯕꯨ ꯚꯥꯞ ꯇꯥꯔꯕ꯭ꯔꯥ? "ꯀꯩꯝꯇ ꯇꯧꯗ꯭ꯔꯕꯔꯅꯦ ꯅꯪꯕꯣ? ꯅꯥꯕ꯭ꯔꯥ, ꯆꯤꯛꯄ꯭ꯔꯕ?" ꯂꯤꯡꯖꯦꯜꯅ, "ꯀꯩꯝꯇ ꯇꯧꯗꯦ ꯑꯕꯣꯛ꯫ ꯑꯩꯅ ꯍꯥꯏꯕ ꯋꯥꯁꯤ ꯑꯃꯨꯛꯇ ꯊꯥꯖꯕꯤꯌꯨ꯫ ꯑꯩ ꯌꯥꯝ ꯋꯥꯔꯤ, ꯀꯤꯁꯨ ꯌꯥꯝꯅ ꯀꯤꯖꯩ꯫" ꯂꯤꯡꯖꯦꯜꯗ ꯀꯞꯇꯨꯅ ꯋꯥꯔꯤ ꯄꯨꯝꯕ ꯇꯝꯕꯗꯨꯗꯗꯤ ꯏꯕꯦꯇꯣꯝꯕꯤꯁꯨ ꯊꯥꯖꯔꯝꯃꯤ꯫ "ꯁꯦ, ꯍꯌꯦꯡꯗꯤ ꯑꯃꯨꯛ ꯅꯨꯃꯤꯠ ꯐꯠꯇꯦ꯫ ꯍꯪꯆꯤꯠ ꯑꯣꯏꯅ ꯑꯩ ꯂꯥꯛꯑꯣ ꯍꯥꯏꯔꯒꯦ ꯑꯣꯖꯥ ꯃꯥꯏꯕꯗꯣ꯫" ꯏꯕꯦꯇꯣꯝꯕꯤ ꯂꯥꯏ ꯊꯥꯖꯕ ꯑꯣꯏꯕꯅ ꯃꯥꯏꯕ ꯃꯥꯏꯕꯤ ꯄꯨꯝꯕ ꯂꯣꯏꯅꯗꯨꯅ ꯂꯩꯕ ꯃꯤꯑꯣꯏ꯫ ꯃꯍꯥꯛꯇꯤ ꯉꯝꯕꯤꯅ ꯄꯨꯝꯅꯃꯛ ꯇꯧꯍꯜꯂꯤꯕꯅꯤ ꯍꯥꯏꯕꯁꯤ ꯆꯤꯡꯅꯈ꯭ꯔꯕꯅꯤ꯫ ꯏꯕꯦꯇꯣꯝꯕꯤ ꯑꯣꯖꯥ ꯃꯥꯏꯕꯗꯨ ꯎꯅꯒꯦ ꯍꯥꯏꯗꯨꯅ ꯆꯠꯂꯨꯔꯤ꯫ ꯑꯗꯨꯕꯨ ꯊꯕꯛ ꯑꯃ ꯆꯠꯊꯣꯛꯈꯤ, ꯅꯣꯡ ꯅꯤꯅꯤ ꯂꯩꯔꯒ ꯂꯥꯛꯑꯣ ꯍꯥꯏꯔꯛꯄꯗꯨꯗ ꯃꯊꯥ ꯁꯥꯅ ꯏꯃꯨꯡꯗ ꯆꯪꯉꯛꯂꯗꯨꯅ ꯐꯃꯨꯡꯗ ꯐꯝꯗꯨꯅ ꯂꯤꯡꯖꯦꯜꯕꯨ ꯌꯦꯡꯂꯒ ꯀꯞꯇꯨꯅ ꯂꯩ꯫ ꯂꯤꯡꯖꯦꯜ ꯐꯩꯖꯨꯞꯇꯨꯅ ꯃꯁꯥ ꯄꯨꯝꯕ ꯀꯨꯞꯁꯤꯟꯗꯨꯅ ꯐꯃꯨꯡꯗꯨꯗꯒꯤ ꯀꯨꯝꯊꯔꯛꯑꯣ ꯍꯥꯏꯕ ꯁꯨꯡꯌꯥ ꯌꯥꯗꯅ ꯂꯩ꯫ ꯆꯥꯛ ꯐꯥꯎꯕ ꯅꯝꯗꯅ ꯃꯕꯣꯛꯅ ꯐꯥꯔꯒ ꯃꯄꯥꯒ ꯇꯧꯔꯒ ꯏꯟꯕꯤꯗꯨꯅ ꯄꯤꯖꯩ꯫ ꯁꯣꯝꯗꯅ ꯀꯝꯗꯧꯔꯤ ꯉꯝꯕꯤ ꯅꯣꯛ ꯅꯣꯛꯇꯨꯅ ꯃꯃꯥꯒ ꯄꯨꯟꯅ ꯌꯦꯟ ꯊꯣꯡꯕ ꯆꯥꯔꯤ꯫ ꯉꯝꯕꯤꯅ, "ꯀꯨꯏꯔꯔꯣꯏ ꯁꯤꯒꯗꯕ, ꯅꯠꯇ꯭ꯔꯅꯦ? ꯑꯗꯣ ꯏꯃꯥ, ꯑꯩꯅ ꯁꯤꯗ ꯁꯨꯝ ꯂꯩꯔꯗꯤ ꯁꯣꯏꯗꯅ ꯆꯤꯡꯅꯔꯅꯤ꯫ ꯍꯌꯦꯡ ꯍꯜꯂꯒꯦ꯫" ꯔꯥꯁꯤꯅ, "ꯍꯌꯦꯡꯗꯤ ꯊꯨꯃꯜꯂꯤꯅꯦ꯫ ꯅꯨꯃꯤꯠꯁꯨ ꯐꯠꯇꯦ꯫ ꯈꯔ ꯀꯨꯏꯅ ꯂꯩꯈꯣ꯫ ꯍꯪꯆꯤꯠꯂ ꯃꯁꯦꯝꯂ ꯍꯜꯂꯨ꯫ ꯃꯆꯥꯗꯣ ꯑꯗꯨ ꯂꯩꯇ꯭ꯔꯗꯤ ꯅꯨꯡꯉꯥꯏꯔꯅꯤꯗꯅ꯫ ꯅꯃꯥꯗꯨꯕꯨꯗꯤ ꯑꯔꯥꯏꯕꯅꯤ, ꯊꯋꯥꯏ ꯀꯟꯕꯤꯕ ꯐꯥꯎ ꯌꯥꯏ꯫ ꯃꯥꯗꯤ ꯍꯅꯨꯔꯕꯅꯤꯅ ꯑꯩꯈꯣꯏꯅ ꯍꯥꯠꯇ꯭ꯔꯁꯨ ꯌꯥꯔꯦ꯫ ꯃꯁꯥꯅ ꯑꯗꯨꯝ ꯁꯤꯈ꯭ꯔꯅꯤ ꯍꯥꯔꯠ ꯑꯦꯇꯦꯛꯇ꯫ ꯃꯁꯨꯗꯨꯕꯨ ꯁꯤꯈ꯭ꯔꯦ ꯍꯥꯏꯕ ꯇꯥꯔꯗꯤ꯫" ꯉꯝꯕꯤꯅ, "ꯀꯩꯒꯤ ꯃꯥꯕꯨ ꯂꯦꯝꯅ ꯊꯥꯗꯣꯏꯅꯣ ꯏꯃꯥ? ꯍꯥꯠꯇꯣꯛꯈ꯭ꯔ ꯂꯣꯏꯔꯦ꯫" ꯔꯥꯁꯤꯅ, "ꯍꯩ ꯄꯪꯒꯅꯨꯅꯦ, ꯃꯤꯅꯥꯏ ꯑꯣꯏꯅ ꯁꯤꯖꯤꯟꯅꯔꯁꯨ ꯌꯥꯏꯅꯦ ꯃꯁꯤꯗꯤ꯫" ꯑꯅꯤꯗꯣ ꯐꯠꯇꯕ ꯋꯥꯔꯤ ꯃꯌꯥꯝ ꯑꯃ ꯁꯥꯟꯅꯗꯨꯅ ꯅꯣꯛ ꯅꯣꯛꯇꯅ ꯆꯥꯛ ꯆꯥꯔꯤ꯫ ꯉꯛꯏꯗꯀꯣ ꯃꯤꯑꯣꯏꯕ꯫ ꯂꯤꯡꯖꯦꯜꯗꯨ ꯅꯝꯗꯅ ꯕꯣꯕꯤꯅ ꯐꯥꯗꯨꯅ ꯆꯥꯛ ꯏꯟꯕꯤꯔꯤ꯫ ꯂꯤꯡꯖꯦꯜ ꯀꯞꯂꯗꯨꯅ, "ꯄꯥꯕꯨꯡ, ꯑꯩ ꯌꯥꯝ ꯋꯥꯔꯦ꯫ ꯑꯩ ꯍꯤꯡꯅꯤꯡꯗ꯭ꯔꯦ꯫ ꯃꯤꯠ ꯎꯏꯁꯜꯂꯁꯨ ꯄꯥꯡꯊꯣꯛꯂꯁꯨ ꯑꯀꯤꯕ ꯁꯛꯇꯝ ꯉꯥꯛꯇꯃꯛ ꯎꯔꯦ꯫" ꯃꯥꯒꯤ ꯃꯑꯣꯡꯗꯨꯗ ꯕꯣꯕꯤ ꯅꯨꯡꯉꯥꯏꯇꯅ ꯌꯦꯡꯂꯝꯗꯨꯅ ꯆꯥꯛꯇꯨ ꯄꯨꯊꯣꯛꯂꯒ ꯊꯣꯛꯈꯤ꯫ ꯏꯕꯦꯇꯣꯝꯕꯤ ꯎꯪꯗꯨꯅ ꯐꯝꯂꯤꯕ ꯃꯆꯥꯅꯤꯄꯥꯒꯤ ꯃꯅꯥꯛꯇ ꯐꯝꯊꯗꯨꯅ ꯋꯥ ꯍꯥꯏꯔꯛꯏ꯫ ꯏꯕꯦꯇꯣꯝꯕꯤꯅ, "ꯑꯩꯅ ꯍꯥꯏꯕꯗꯨ ꯅꯪꯅ ꯊꯥꯖꯔꯝꯗꯕꯗꯤ ꯌꯥꯏ꯫ ꯑꯗꯨꯕꯨ ꯕꯣꯕꯤ, ꯅꯆꯥꯒꯤ ꯐꯤꯕꯝꯁꯦ ꯑꯃꯨꯛꯇꯪ ꯌꯦꯡꯉꯨꯅꯦ꯫ ꯉꯝꯕꯤꯅ ꯍꯦꯛ ꯃꯄꯥꯝꯗ ꯆꯠꯈꯤꯕꯗꯒꯤ ꯍꯦꯟꯖꯜꯂꯛꯂꯤꯕꯅꯤ꯫ ꯃꯃꯥꯗꯨꯁꯨ ꯑꯃꯥꯏꯕꯤꯅꯤ꯫ ꯃꯈꯣꯏꯒꯤ ꯃꯄꯥꯝꯗꯨꯗ ꯃꯃꯥꯗꯨꯕꯨ ꯀꯃꯥꯏꯅ ꯉꯥꯡꯅꯩ ꯅꯪ ꯈꯪꯂꯤꯕ ꯅꯠꯇ꯭ꯔꯥ? ꯑꯃꯨꯛꯇꯪꯗꯤ ꯅꯪ ꯋꯥ ꯉꯥꯡꯊꯣꯛꯇꯅ ꯅꯪ ꯃꯨꯟꯅ ꯈꯜꯂꯨ꯫ ꯅꯆꯥꯁꯦ ꯃꯦꯇ꯭ꯔꯤꯛ ꯐꯥꯎꯕ ꯊꯥꯗ꯭ꯔꯤ꯫ ꯊꯋꯥꯏ ꯊꯥꯟꯈꯤꯕ ꯄꯥꯝꯕ꯭ꯔꯅꯦ ꯍꯥ? ꯁꯣꯝꯗꯅ ꯂꯤꯡꯖꯦꯜ ꯇꯨꯝꯂꯒ ꯂꯩꯔꯤꯉꯩ ꯀꯥꯡꯈꯗꯒꯤ ꯀꯣꯛ ꯀꯣꯛ ꯇꯧꯔꯛꯄꯒꯤ ꯃꯈꯣꯜ ꯇꯥꯔꯛꯇꯨꯅ ꯃꯃꯤꯠ ꯄꯥꯡꯊꯣꯔꯛꯏ꯫ ꯇꯞꯅ ꯐꯃꯨꯡꯗꯨꯗꯒꯤ ꯃꯀꯣꯛ ꯆꯦꯞꯊꯗꯨꯅ ꯀꯥꯡꯈꯗ ꯌꯦꯡꯏ꯫ ꯀꯔꯤꯃꯠꯇ ꯂꯩꯔꯝꯗꯕꯗꯨꯅ ꯅꯣꯡꯈꯠꯂꯛꯄꯗ ꯃꯃꯥꯡꯗ ꯅꯣꯡ ꯃꯔꯛꯇ ꯎꯈꯤꯕ ꯑꯀꯤꯕ ꯁꯛꯇꯝꯗꯨ ꯅꯤꯡꯉꯥꯏꯗꯅ ꯐꯝꯗꯨꯅ ꯅꯣꯛꯈꯤ ꯅꯣꯛꯈꯤ ꯇꯧꯗꯨꯅ ꯂꯩꯔꯝꯃꯤ꯫ ꯂꯤꯡꯖꯦꯜ ꯌꯥꯝꯅ ꯍꯧꯅ ꯂꯥꯎꯔꯛꯂꯤ꯫ ꯃꯥꯅ ꯂꯥꯎꯈꯤꯕꯗꯨ ꯇꯥꯔꯗꯨꯅ ꯃꯄꯥ ꯑꯃꯗꯤ ꯃꯕꯣꯛ ꯆꯦꯟꯁꯤꯜꯂꯛꯏ꯫ ꯑꯣꯟꯊꯣꯛꯄꯅꯤ ꯇꯧꯔꯝꯂꯤꯕ ꯃꯑꯣꯡꯗꯨ꯫ ꯀꯤꯃꯟꯗꯅ ꯁꯣꯔ ꯍꯣꯟꯕ ꯉꯝꯗ꯭ꯔꯗꯨꯅ ꯃꯁꯥ ꯄꯨꯝꯕ ꯅꯤꯛꯇꯨꯅ ꯏꯛ ꯏꯛ ꯇꯧꯔꯒ ꯂꯩꯔꯝꯃꯤ꯫ ꯁꯣꯔ ꯆꯥꯅꯤꯡ ꯇꯥꯅ ꯍꯣꯟꯕ ꯉꯝꯅꯕ ꯍꯥꯏꯗꯅ ꯀꯟꯅ ꯍꯣꯠꯅꯔꯤ꯫ ꯌꯥꯝꯅ ꯋꯥꯅ ꯍꯣꯠꯅꯗꯨꯅ ꯇꯨꯝꯍꯜꯂꯤ ꯂꯤꯡꯖꯦꯜ꯫ ꯕꯣꯕꯤꯁꯨ ꯃꯈꯣꯏꯒꯤ ꯌꯨꯝꯗ ꯂꯦꯛꯍꯜꯂꯤ꯫ ꯂꯤꯡꯖꯦꯜꯒꯤ ꯐꯤꯕꯝ ꯁꯣꯛꯆꯤꯜꯂꯛꯄꯗ ꯃꯔꯝ ꯑꯣꯏ꯫ ꯕꯣꯕꯤ ꯑꯍꯤꯡ ꯆꯨꯞꯄ ꯀꯔꯤ ꯇꯧꯁꯤꯒꯦ ꯈꯟꯅ ꯇꯨꯝꯊꯈꯤ꯫ ꯕꯣꯕꯤ ꯊꯕꯛꯀ ꯆꯠꯇꯕ ꯃꯈꯩ ꯉꯝꯕꯤꯒꯤ ꯃꯌꯨꯝꯗ ꯂꯥꯛꯂꯝꯃꯤ꯫ ꯉꯝꯕꯤꯅ, "ꯀꯩꯅꯣ, ꯊꯕꯛ ꯆꯠꯇ꯭ꯔꯕꯣ?" ꯕꯣꯕꯤꯅ, "ꯆꯠꯇ꯭ꯔꯦ꯫ ꯑꯗꯨ ꯀꯩꯅꯣ, ꯏꯃꯥ ꯅꯥꯕ ꯐꯠꯇ꯭ꯔꯤꯕ꯭ꯔꯣ? ꯀꯨꯏꯃꯟꯗ꯭ꯔꯣ ꯅꯪꯅ ꯅꯄꯥꯝꯁꯤꯗ ꯂꯩꯔꯤꯁꯦ?" ꯉꯝꯕꯤꯅ, "ꯈꯔꯗꯤ ꯐꯔꯦ꯫ ꯀꯩꯗꯧꯔꯒꯦ? ꯀꯨꯏꯒꯦꯔꯥ ꯀꯨꯏꯔꯦꯔꯥ, ꯏꯃꯥ ꯃꯊꯟꯇ ꯊꯥꯗꯣꯛꯄ ꯌꯥꯕ꯭ꯔꯣ? ꯑꯗꯨ ꯑꯩꯒꯤ ꯋꯥꯔꯤ ꯇꯣꯛꯈ꯭ꯔꯣ꯫ ꯂꯤꯡꯖꯦꯜꯗꯤ ꯀꯃꯥꯏꯅ ꯇꯧꯔꯤ? ꯁ꯭ꯀꯨꯜ ꯑꯗꯨꯝ ꯆꯠꯂꯤꯕ ꯅꯠꯇ꯭ꯔꯣ?" ꯃꯔꯧ ꯂꯩꯕ ꯋꯥꯅꯤ ꯍꯪꯂꯛꯂꯤꯕ ꯋꯥꯗꯨ꯫ ꯕꯣꯕꯤꯁꯨ ꯃꯇꯧꯗꯨ ꯌꯦꯡꯊꯣꯛꯂꯒꯦ, ꯃꯃꯥꯅ ꯍꯥꯏꯕ ꯋꯥꯗꯨ ꯆꯨꯝꯗꯧꯔꯤꯕ꯭ꯔꯥ ꯈꯟꯅ ꯃꯃꯥꯏꯗꯨ ꯅꯣꯟꯊ ꯁꯥꯟꯅꯗꯨꯅ ꯋꯥ ꯍꯥꯏꯖꯤꯜꯂꯤ ꯃꯥꯁꯨ꯫ "ꯆꯠꯇ꯭ꯔꯦꯗ꯫ ꯉꯁꯤꯒ ꯊꯥꯔꯒ ꯅꯨꯃꯤꯠ 4ꯅꯤ 5ꯅꯤ ꯁꯨꯔꯦ ꯆꯠꯇꯕ꯫ ꯅꯥꯔꯒ ꯂꯩꯔꯤ꯫ ꯐꯃꯨꯡꯗꯒꯤ ꯍꯧꯒꯠꯄ ꯉꯝꯗ꯭ꯔꯤ꯫" ꯉꯝꯕꯤꯗꯨ ꯑꯈꯥꯕ ꯃꯤꯅꯣꯛ ꯑꯃ ꯅꯣꯛꯏ꯫ ꯕꯣꯕꯤꯁꯨ ꯃꯥꯒꯤ ꯃꯑꯣꯡꯗꯨ ꯎꯕꯗ ꯍꯥꯟꯅꯗꯒꯤ ꯆꯤꯡꯅꯔꯒ ꯂꯩꯕꯅꯤ꯫ ꯑꯃꯨꯛꯀ ꯍꯦꯟꯅ ꯈꯪꯅꯤꯡꯕ ꯄꯣꯛꯂꯛꯂꯤ꯫ ꯄꯨꯝꯅꯃꯛ ꯉꯝꯕꯤꯅ ꯊꯣꯛꯍꯜꯂꯤꯕꯅꯤ ꯍꯥꯏꯕꯗꯨ꯫ ꯕꯣꯕꯤꯅ, "ꯐꯔꯦ, ꯑꯗꯨꯗꯤ ꯑꯩꯁꯨ ꯑꯃꯨꯛ ꯆꯠꯂꯒꯦ꯫ ꯏꯃꯥꯗꯨ ꯅꯥꯕ ꯐꯔꯣ ꯍꯥꯏꯗꯅ ꯈꯔ ꯇꯝꯃꯨ꯫ ꯉꯁꯤꯗꯤ ꯃꯁꯥꯗꯨ ꯅꯥꯔꯕꯅꯤꯅ ꯊꯣꯛꯂꯛꯄ ꯉꯝꯗ꯭ꯔꯤ꯫ ꯃꯊꯪ ꯂꯥꯛꯄꯗꯗꯤ ꯌꯥꯝꯅ ꯀꯟꯅ ꯂꯩꯔꯝꯃꯨ꯫ ꯑꯩꯕꯨ ꯉꯥꯏꯗꯨꯅ ꯁꯨꯃꯥꯡꯗ ꯂꯦꯞꯂꯝꯃꯨ ꯍꯥꯏꯗꯨꯅ ꯍꯥꯏꯌꯨꯀꯣ꯫" ꯕꯣꯕꯤꯁꯨ ꯆꯠꯈ꯭ꯔꯦ꯫ ꯍꯧꯒꯠꯇꯨꯅ ꯆꯠꯄ ꯉꯝꯗ꯭ꯔꯤ ꯍꯥꯏꯗꯅ ꯉꯝꯕꯤꯁꯨ ꯃꯄꯨꯔꯣꯏꯕꯗ ꯍꯥꯏꯖꯤꯟꯕꯅꯤ ꯃꯃꯥꯗꯨ꯫ ꯑꯗꯨꯕꯨ ꯃꯥ ꯆꯠꯈ꯭ꯔꯕ ꯀꯥꯟꯁꯤꯗꯗꯤ ꯔꯥꯁꯤ ꯏꯃꯨꯡꯗꯒꯤ ꯍꯔꯥꯎꯅ ꯊꯣꯛꯂꯛꯂꯤ꯫ ꯔꯥꯁꯤꯅ, "ꯆꯠꯈ꯭ꯔꯕꯅꯤꯅ ꯐꯔꯦ꯫ ꯂꯥꯛꯑꯣ, ꯉꯁꯤꯗꯤ ꯏꯆꯥꯅ ꯄꯥꯝꯖꯕ ꯉꯥꯅꯨ ꯊꯣꯡꯕ ꯆꯥꯕ ꯇꯥꯔꯦꯗꯅ꯫ ꯏꯃꯥ ꯉꯥꯅꯨ ꯑꯃ ꯍꯨꯔꯥꯜꯂꯨꯈꯤꯒꯦ ꯀꯣ, ꯑꯗꯨꯒ ꯅꯪꯅ ꯃꯆꯜ ꯁꯦꯝꯃꯝꯃꯨ꯫" ꯕꯣꯕꯤ ꯆꯠꯈꯤꯕ ꯁꯥꯕꯒꯤ ꯋꯥꯅꯤ꯫ ꯃꯑꯣꯡꯗꯨ ꯌꯦꯡꯊꯣꯛꯀꯦ ꯈꯟꯅ ꯃꯅꯤꯡꯗ ꯂꯣꯠꯇꯨꯅ ꯃꯈꯣꯏꯒꯤ ꯋꯥꯔꯤꯕꯨ ꯇꯥꯔꯤꯕꯅꯤ꯫ ꯕꯣꯕꯤꯅ, "ꯑꯣ, ꯑꯅꯥꯕꯁꯤ ꯉꯥꯅꯨꯒ ꯆꯥꯕ ꯃꯥꯜꯂꯤꯅꯦ꯫ ꯐꯩ ꯐꯩ, ꯈꯪꯂꯤꯗꯅ ꯅꯪ꯫ ꯂꯥꯛꯇ ꯂꯥꯛꯑꯣ꯫" ꯑꯍꯤꯡꯒꯤ ꯄꯨꯡ 10 ꯇꯥꯔꯛꯄ ꯑꯗꯨꯋꯥꯏꯗꯨꯗ ꯂꯤꯡꯖꯦꯜ ꯈꯣꯟꯖꯦꯜ ꯑꯃꯅ ꯍꯧꯗꯣꯔꯛꯂꯤ꯫ ꯈꯣꯟꯖꯦꯜꯗꯨ ꯀꯔꯤꯅꯣ ꯈꯟꯅ ꯃꯨꯟꯅ ꯇꯥꯁꯤꯜꯂꯤ꯫ ꯃꯥꯅꯤ, ꯅꯨꯄꯤ ꯑꯃꯅ ꯋꯥꯅ ꯇꯦꯡꯊꯥꯅ ꯑꯣꯏꯅ ꯀꯞꯄꯒꯤ ꯈꯣꯟꯖꯦꯜꯅꯤ꯫ ꯂꯤꯡꯖꯦꯜ ꯀꯔꯤꯃꯇ ꯈꯟꯗꯅ ꯃꯄꯥꯜ ꯊꯣꯛꯂꯛꯇꯨꯅ ꯊꯣꯡ ꯍꯥꯡꯗꯣꯛꯂꯔꯤ꯫ ꯅꯨꯄꯤꯗꯨ ꯈꯣꯟꯖꯦꯜ ꯍꯧꯅ ꯍꯤꯛ ꯍꯤꯛ ꯆꯤꯡꯗꯨꯅ ꯀꯞꯂꯔꯤ꯫ "ꯆꯦ, ꯆꯦ, ꯑꯩꯕꯨ ꯑꯃꯨꯛꯇ ꯀꯟꯕꯤꯌꯨ ꯏꯆꯦ!" ꯂꯤꯡꯖꯦꯜ ꯁꯨꯝ ꯁꯨꯝ ꯂꯥꯛꯄꯅ ꯆꯨꯔꯤ ꯇꯥꯐꯝꯗꯨꯗ ꯑꯃꯨꯕ ꯅꯨꯄꯤ ꯑꯃ ꯃꯀꯣꯛꯇ ꯅꯣꯟꯊꯗꯨꯅ ꯀꯞꯂꯤꯕꯗꯨ ꯎꯔꯤ꯫ ꯃꯅꯥꯛꯇ ꯆꯪꯁꯤꯜꯂꯤ꯫ ꯅꯨꯄꯤꯗꯨ ꯀꯞꯅ ꯀꯞꯅ ꯃꯀꯣꯛꯇꯨ ꯇꯞꯅ ꯅꯣꯟꯈꯠꯂꯛꯏ꯫ ꯂꯤꯡꯖꯦꯜ ꯋꯥꯈꯜ ꯃꯪꯂꯗꯨꯅ ꯊꯣꯛꯂꯛꯄꯅꯤ꯫ ꯃꯐꯝꯗꯨꯗ ꯂꯩꯔꯝꯕꯗ ꯒ꯭ꯌꯥꯟ ꯇꯥꯔꯛꯄꯅꯤ꯫ ꯅꯨꯄꯤꯒꯤ ꯑꯀꯤꯕ ꯁꯛꯇꯝꯗꯨ ꯍꯦꯛ ꯎꯔꯨꯏ꯫ ꯀꯤꯖꯅ ꯆꯦꯟꯁꯤꯟꯈꯤꯒꯦ ꯇꯧꯏ꯫ ꯑꯗꯨꯕꯨ ꯈꯪꯍꯧꯗꯦ, ꯃꯈꯣꯡꯗꯣ ꯇꯥꯞ ꯂꯥꯎꯅ ꯐꯥꯔꯛꯏ꯫ ꯆꯦꯟꯕ ꯉꯝꯂꯝꯗꯦ꯫ ꯑꯗꯨꯝꯅ ꯂꯩꯔꯤꯉꯩ ꯏꯃꯨꯡꯗꯨꯗꯒꯤ ꯏꯕꯦꯇꯣꯝꯕꯤ ꯊꯣꯛꯂꯛꯇꯨꯅ, "ꯏꯁꯨ ꯇꯣꯝꯕꯤ, ꯅꯪꯗꯤ ꯁꯤꯗ ꯀꯩꯗꯧꯔꯤꯕ ꯍꯥ? ꯂꯥꯛꯎ ꯆꯪꯉꯁꯤ꯫ ꯑꯍꯤꯡꯁꯤꯗ ꯀꯩꯅꯣ?" ꯂꯤꯡꯖꯦꯜꯗꯣ ꯏꯕꯦꯇꯣꯝꯕꯤꯅ ꯆꯤꯡꯗꯨꯅ ꯄꯨꯁꯤꯜꯂꯛꯏ꯫ ꯑꯗꯨꯒ ꯃꯅꯨꯡ ꯆꯪꯐꯝ ꯊꯣꯡꯖꯤꯜꯗꯨꯗ ꯈꯪꯂꯦꯞ ꯂꯦꯞꯈꯤ꯫ ꯂꯤꯡꯖꯦꯜ ꯀꯔꯤꯅꯣ ꯈꯟꯅ ꯂꯩ꯫ ꯑꯃꯨꯛꯇꯪꯗꯤ ꯃꯐꯝꯗꯨꯗ ꯌꯦꯡꯂꯨꯔꯒꯦꯅ ꯑꯣꯟꯁꯤꯜꯂꯛꯄꯗ ꯍꯧꯖꯤꯛꯇ ꯂꯩꯔꯝꯕ ꯃꯕꯣꯛꯇꯣ ꯂꯩꯔꯝꯗ꯭ꯔꯤ꯫ ꯂꯤꯡꯖꯦꯜ ꯀꯤꯖꯅ ꯃꯥꯒꯤ ꯀꯥꯗ ꯆꯦꯟꯁꯤꯟꯈꯤ꯫ ꯇꯨꯝꯗꯨꯅ ꯂꯩꯔꯝꯃꯤ ꯃꯕꯣꯛꯇꯣ꯫ ꯇꯧꯔꯤꯕ ꯃꯌꯥꯝꯗꯨꯗ ꯋꯥꯈꯜ ꯇꯥꯗꯅ ꯍꯥꯏꯊꯈꯤ ꯂꯤꯡꯖꯦꯜ꯫ ꯕꯣꯕꯤ ꯃꯆꯥꯕꯨ ꯊꯤꯔꯛꯄꯗ ꯁꯨꯃꯥꯡꯗ ꯇꯥꯗꯨꯅ ꯂꯩꯔꯝꯃꯤ꯫ ꯂꯤꯡꯖꯦꯜꯗꯤ ꯃꯦꯟ ꯃꯥꯟ ꯇꯥꯗ꯭ꯔꯕꯅꯤ ꯃꯁꯥꯗꯣ꯫ ꯏꯃꯨꯡꯗ ꯂꯩꯔꯝꯕꯗꯨꯗꯒꯤ ꯁꯨꯃꯥꯡꯗ ꯀꯔꯝꯅ ꯊꯣꯛꯈꯤꯕꯅꯣꯒ ꯈꯪꯖꯗ꯭ꯔꯕꯅꯤ꯫ ꯀꯟꯅ ꯅꯣꯝꯗꯨꯅ ꯍꯧꯗꯣꯛꯂꯤ꯫ ꯀꯧꯕ ꯇꯥꯔꯝꯗꯦ꯫ ꯏꯕꯦꯇꯣꯝꯕꯤꯁꯨ ꯃꯁꯨꯕꯨ ꯀꯞꯂꯗꯨꯅ ꯀꯧꯔꯤ꯫ ꯑꯣꯖꯥ ꯃꯥꯏꯕꯗꯨꯅꯁꯨ ꯀꯟꯅ ꯍꯣꯠꯅꯗꯨꯅ ꯂꯤꯡꯖꯦꯜꯕꯨ ꯋꯥꯈꯜ ꯂꯥꯛꯅꯕ ꯇꯧꯔꯤ꯫ ꯁꯣꯔ ꯈꯔ ꯈꯔꯗꯤ ꯍꯣꯟꯊꯔꯛꯂꯤ꯫ ꯈꯔ ꯐꯔꯦ ꯍꯥꯏꯗꯨꯅ ꯋꯥ ꯍꯥꯏꯕ ꯍꯧꯔꯛꯂꯝꯃꯤ꯫ ꯑꯃꯥꯏꯕꯗꯨꯅ, "ꯃꯥꯒꯤꯁꯦ ꯍꯧꯖꯤꯛꯃꯛ ꯀꯟꯅꯕ ꯊꯨꯅ ꯍꯣꯠꯅꯗ꯭ꯔꯕꯗꯤ ꯀꯟꯕ ꯉꯝꯒꯗꯕ ꯃꯥꯟꯗꯦ꯫ ꯁꯤꯈ꯭ꯔꯕ ꯊꯋꯥꯏ ꯂꯥꯏꯔꯝꯂꯦꯟꯗ ꯇꯤꯟꯕ ꯉꯝꯗꯕ, ꯃꯤꯑꯣꯏ ꯃꯄꯣꯛ ꯑꯣꯏꯅ ꯅꯧꯅ ꯄꯣꯛꯄꯁꯨ ꯉꯝꯗꯕ ꯃꯌꯥꯝ ꯑꯃ ꯂꯩ꯫ ꯃꯈꯣꯏꯁꯤꯡꯗꯨꯗꯒꯤ ꯀꯧꯊꯣꯛꯂꯒ ꯊꯥꯖꯤꯜꯂꯛꯄꯅꯤ꯫ ꯑꯇꯩ ꯀꯅꯥꯃꯠꯇꯅ ꯇꯧꯕ ꯊꯕꯛ ꯅꯠꯇꯦ ꯃꯁꯤ꯫ ꯕꯣꯕꯤ, ꯅꯪꯒꯤ ꯍꯦꯛ ꯅꯨꯄꯤ ꯑꯇꯣꯝꯕꯤꯗꯨꯅ ꯇꯧꯕ ꯊꯕꯛ ꯉꯥꯛꯇꯅꯤꯅꯦ꯫" ꯕꯣꯕꯤ ꯇꯪꯈꯥꯏ ꯑꯃ ꯊꯥꯖꯩ, ꯇꯪꯈꯥꯏ ꯑꯃ ꯊꯥꯖꯔꯝꯗꯦ꯫ ꯃꯗꯨ ꯈꯪꯂꯗꯨꯅ ꯃꯥꯏꯕꯗꯨꯅ ꯃꯤꯡꯁꯦꯜ ꯀꯥꯡꯂꯣꯟ ꯊꯥꯟꯗꯨꯅ ꯌꯦꯡꯍꯜꯂꯝꯃꯤ꯫ ꯑꯣꯖꯥ ꯃꯥꯏꯕ ꯂꯥꯏꯁꯣꯜ ꯁꯣꯟꯗꯨꯅ ꯃꯤꯡꯁꯦꯜ ꯀꯥꯡꯂꯣꯟ ꯂꯩꯔꯤꯕꯗꯨꯗ ꯊꯨꯒꯟꯗꯨꯅ ꯎꯠꯂꯔꯤ ꯉꯝꯕꯤꯒꯤ ꯑꯁꯦꯡꯕ ꯃꯁꯛ꯫ ꯃꯤꯡꯁꯦꯜꯗꯨꯗ ꯃꯌꯦꯛ ꯁꯦꯡꯅ ꯎꯔꯤ꯫ ꯅꯣꯡꯃ ꯅꯨꯃꯤꯗꯥꯡ ꯑꯃ ꯕꯣꯕꯤꯕꯨ ꯇꯨꯝꯍꯜꯂꯝꯂꯒ ꯂꯤꯡꯖꯦꯜ ꯍꯣꯏꯒꯤ ꯃꯅꯤꯡꯗ ꯆꯪꯗꯨꯅ ꯇꯧꯈꯤꯕ ꯊꯕꯛꯁꯤꯡꯗꯨ ꯑꯃꯗꯤ ꯃꯄꯥꯝꯗ ꯂꯩꯕꯗꯨꯁꯨ ꯏꯆꯝ ꯆꯝꯅ ꯂꯩꯕ ꯑꯣꯏꯔꯝꯗꯦ꯫ ꯅꯨꯃꯤꯗꯥꯡ ꯈꯨꯗꯤꯡ ꯃꯃꯥ ꯃꯆꯥ ꯄꯨꯟꯗꯨꯅ ꯂꯥꯏ ꯁꯥꯟꯅꯕ ꯃꯇꯥꯡꯗꯨꯗ ꯉꯝꯕꯤ ꯍꯔꯥꯎ ꯍꯔꯥꯎ ꯏꯃꯨꯡꯗ ꯆꯪꯂꯛꯂꯝꯃꯤ꯫ ꯑꯗꯨꯕꯨ ꯑꯣꯏꯔꯝꯂꯤꯕ ꯃꯑꯣꯡꯗꯨꯗ ꯆꯦꯟꯈꯤꯒꯦ ꯇꯧꯏ꯫ ꯕꯣꯕꯤꯅ ꯇꯥꯞ ꯂꯥꯎꯅ ꯉꯝꯕꯤꯕꯨ ꯐꯥꯏ꯫ ꯉꯝꯕꯤꯒꯤ ꯃꯃꯥꯏꯗ ꯕꯣꯕꯤꯅ ꯈꯨꯄꯥꯛꯅ ꯑꯅꯤꯔꯛ ꯑꯍꯨꯝꯂꯛ ꯊꯥꯖꯤꯜꯂꯤ꯫ "ꯃꯁꯤ ꯀꯩꯅꯣ ꯍꯥ? ꯁꯤꯒꯤ ꯄꯥꯎꯈꯨꯝ ꯄꯥꯝꯃꯤ ꯑꯩ꯫ ꯁꯤ ꯀꯩꯅꯣ?" ꯕꯣꯕꯤ ꯃꯤꯡꯁꯦꯜꯗꯨꯒꯤ ꯃꯅꯥꯛꯇ ꯉꯝꯕꯤꯕꯨ ꯃꯉꯛ ꯄꯥꯏꯗꯨꯅ ꯏꯟꯁꯤꯜꯂꯒ ꯆꯪꯂꯛꯄꯅꯤ꯫ ꯉꯝꯕꯤꯅ, "ꯃꯥꯅꯦ, ꯄꯨꯝꯅꯃꯛ ꯑꯩꯅ ꯊꯣꯛꯍꯟꯕꯅꯤ꯫ ꯑꯩꯅ ꯀꯥꯟꯅꯗꯕ ꯂꯟꯆꯤꯡꯕ ꯃꯤꯍꯧꯔꯨꯕꯅ ꯇꯧꯈꯤꯕ ꯊꯕꯛꯅꯤ꯫" ꯕꯣꯕꯤ ꯋꯥ ꯑꯃ ꯐꯥꯎꯕ ꯍꯥꯏꯕ ꯉꯝꯈꯤꯗ꯭ꯔꯦ꯫ ꯇꯣꯝꯕꯤꯅ ꯅꯨꯡꯉꯥꯏꯇꯅ ꯃꯆꯥꯅꯨꯄꯤꯗ ꯌꯦꯡꯗꯨꯅ ꯀꯞꯇꯨꯅ ꯂꯩ꯫ ꯏꯕꯦꯇꯣꯝꯕꯤ ꯄ꯭ꯔꯞ ꯄ꯭ꯔꯞ ꯆꯪꯁꯤꯜꯂꯛꯇꯨꯅ ꯉꯝꯕꯤꯗ ꯐꯨꯒꯦ ꯍꯥꯏꯗꯨꯅ ꯈꯨꯠ ꯇꯥꯡꯈꯠꯂꯛꯏ꯫ ꯑꯗꯨ ꯐꯨꯕꯒꯤ ꯃꯍꯨꯠꯇ ꯃꯈꯣꯡ ꯄꯥꯏꯗꯨꯅ ꯈꯨꯔꯨꯝꯂꯒ, "ꯉꯝꯕꯤ, ꯁꯦ, ꯅꯆꯥꯁꯤ ꯍꯥꯟꯅ ꯑꯃꯨꯛꯇ ꯋꯥꯈꯜ ꯂꯥꯛꯍꯜꯂꯨ꯫ ꯃꯁꯤꯗꯒꯤ ꯑꯍꯦꯟꯕ ꯑꯩ ꯅꯉꯣꯟꯗꯒꯤ ꯀꯔꯤꯃꯠꯇ ꯃꯇꯦꯡ ꯅꯤꯔꯣꯏ꯫" ꯉꯝꯕꯤ ꯍꯤꯞꯇꯨꯅ ꯂꯩꯔꯤꯕ ꯂꯤꯡꯖꯦꯜꯒꯤ ꯃꯀꯣꯛꯇ ꯄꯥꯏꯗꯨꯅ ꯂꯥꯏꯁꯣꯜ ꯀꯌꯥ ꯁꯣꯜꯂꯤ꯫ ꯀꯔꯤꯃꯠꯇ ꯇꯧꯗꯨꯅ ꯂꯩꯔꯝꯕ ꯂꯤꯡꯖꯦꯜ ꯃꯁꯥ ꯄꯨꯝꯕ ꯊꯛ ꯊꯛ ꯅꯤꯛꯇꯨꯅ ꯀꯣꯡꯒꯣꯜ ꯉꯥꯛꯇ ꯑꯣꯊꯣꯔꯛꯂꯤ꯫ ꯑꯣꯖꯥ ꯃꯥꯏꯕ ꯆꯪꯁꯤꯟꯗꯨꯅ ꯃꯤꯍꯨꯜ ꯌꯦꯡꯂꯤ꯫ ꯀꯔꯤꯃꯠꯇ ꯇꯧꯔꯔꯣꯏ ꯍꯥꯏꯗꯅ ꯃꯍꯥꯛꯁꯨ ꯆꯠꯈ꯭ꯔꯦ꯫ ꯑꯗꯨꯕꯨ ꯉꯝꯕꯤ ꯃꯪꯗꯨꯅ ꯀꯤꯖꯅ ꯕꯣꯕꯤꯗ ꯌꯦꯡꯗꯨꯅ ꯂꯩ꯫ ꯕꯣꯕꯤ ꯋꯥ ꯑꯃꯠꯇ ꯍꯥꯏꯔꯛꯈꯤꯗ꯭ꯔꯤ꯫ ꯂꯤꯡꯖꯦꯜꯕꯨ ꯅꯨꯡꯉꯥꯏꯅ ꯐꯃꯨꯡꯗ ꯇꯨꯝꯍꯟꯗꯨꯅ ꯂꯩꯍꯜꯂꯤ꯫ ꯏꯕꯦꯇꯣꯝꯕꯤ ꯉꯝꯕꯤꯗ ꯌꯦꯡꯗꯨꯅ ꯍꯧꯖꯤꯛꯇꯗ ꯃꯤ ꯂꯣꯏꯅꯃꯛ ꯆꯠꯈ꯭ꯔꯕꯗ ꯄꯦꯟꯗꯕ ꯀꯌꯥ ꯐꯣꯡꯗꯣꯔꯛꯂꯤ꯫ "ꯀꯔꯤꯒꯤꯅꯣ ꯅꯪꯅ ꯑꯁꯨꯛ ꯌꯥꯝꯅ ꯄꯪꯂꯤꯁꯦ, ꯍꯥ? ꯅꯪꯁꯨ ꯑꯄꯪꯕ ꯃꯤꯑꯣꯏꯁꯤꯡꯒꯤ ꯃꯔꯛꯇ ꯌꯥꯎꯒꯦ ꯍꯥꯏꯅ ꯈꯜꯂꯤꯕ꯭ꯔꯥ? ꯃꯤꯑꯣꯏꯕꯁꯤꯡꯁꯤꯅ ꯁꯤꯕꯗ ꯄꯨꯕ ꯌꯥꯔꯣꯏꯗꯕ ꯂꯟꯁꯤꯡ ꯑꯁꯤꯒꯤ ꯃꯤꯍꯧꯕꯒꯤ ꯑꯃꯒ ꯑꯃꯒ ꯍꯥꯠꯅꯔꯤ꯫ ꯈꯟꯅꯔꯤ꯫ ꯀꯔꯤꯒꯤꯗꯃꯛꯇꯅꯣ? ꯁꯦꯜ ꯍꯥꯏꯕꯁꯤꯗꯤ ꯇꯥꯜꯂꯒ ꯐꯪꯕꯅꯤ, ꯑꯗꯨꯕꯨ ꯃꯤꯅꯨꯡꯁꯤ ꯍꯥꯏꯕꯁꯤꯗꯤ ꯅꯪꯅ ꯐꯅ ꯇꯥꯜꯂꯁꯨ ꯐꯪꯂꯣꯏ꯫ ꯃꯃꯥꯒꯤ ꯃꯤꯅꯨꯡꯁꯤꯇꯕꯨ ꯈꯧꯔꯥꯡꯅ ꯉꯥꯏꯖꯔꯤꯕ ꯑꯩꯒꯤ ꯏꯁꯨꯕꯨ ꯅꯪꯅ ꯄꯤꯛꯂꯤꯉꯩꯗꯒꯤ ꯍꯧꯅ ꯇꯥꯊꯤ ꯇꯥꯑꯣꯏꯅ ꯇꯧꯔꯛꯄꯅꯤꯀꯣ꯫" ꯕꯣꯕꯤꯅ, "ꯑꯩꯒꯤ ꯏꯆꯥꯅ ꯅꯉꯣꯟꯗ ꯀꯔꯤ ꯂꯥꯟꯈ꯭ꯔꯒꯦ? ꯃꯥꯗꯤ ꯅꯤꯉꯣꯜꯅꯤ꯫ ꯅꯣꯡꯃ ꯅꯠꯇ꯭ꯔꯒ ꯅꯣꯡꯃꯗꯤ ꯁꯣꯏꯗꯅ ꯆꯠꯈꯤꯅꯤ꯫ ꯀꯔꯤ ꯋꯥꯈꯜꯗꯒꯤ ꯃꯥꯕꯨ ꯍꯥꯠꯀꯦ ꯍꯥꯏꯗꯅ ꯊꯧꯔꯝꯃꯤꯅꯣ? ꯆꯠꯈ꯭ꯔꯣ, ꯆꯠꯂꯣ꯫ ꯅꯪ ꯃꯐꯝꯁꯤꯗ ꯂꯩꯕ ꯌꯥꯔꯣꯏ꯫ ꯆꯠꯂꯣ, ꯆꯠꯂꯣ ꯍꯥꯏꯕꯅꯦ꯫" ꯉꯝꯕꯤꯅ, "ꯃꯣꯏ ꯄꯥꯕꯨꯡ, ꯑꯩ ꯀꯔꯝꯅ ꯌꯨꯝꯁꯦ ꯊꯥꯗꯣꯛꯇꯨꯅ ꯆꯠꯇꯣꯏꯅꯣ? ꯑꯩ ꯂꯥꯜꯂꯦ꯫ ꯑꯩꯕꯨ ꯑꯃꯨꯛꯇ ꯉꯥꯛꯄꯤꯌꯣ, ꯏꯃꯥ꯫" ꯕꯣꯕꯤ ꯉꯝꯕꯤꯕꯨ ꯁꯣꯔꯣ ꯁꯣꯔꯣ ꯆꯨꯡꯗꯨꯅ ꯄꯨꯊꯣꯛꯈꯤꯒꯦ ꯇꯧꯏ꯫ ꯑꯗꯨꯕꯨ ꯂꯤꯡꯖꯦꯜ ꯚꯥꯞ ꯇꯥꯔꯛꯇꯨꯅ ꯋꯥ ꯍꯥꯏꯔꯛꯏ꯫ "ꯄꯥꯕꯨꯡ, ꯃꯥꯇꯣꯟꯕꯨ ꯆꯠꯍꯟꯈꯤꯅꯨꯋꯣ꯫ ꯑꯩ ꯀꯔꯤꯃꯠꯇ ꯈꯟꯗ꯭ꯔꯦ꯫ ꯄꯨꯟꯅ ꯍꯥꯟꯅꯒꯤ ꯃꯑꯣꯡꯗ ꯂꯩꯃꯤꯟꯅꯔꯁꯤ꯫ ꯃꯤꯑꯣꯏꯕ ꯑꯃ ꯑꯣꯏꯔꯗꯤ ꯉꯥꯛꯄꯤꯕ ꯍꯥꯏꯕꯁꯤꯁꯨ ꯍꯩꯒꯗꯕꯅꯤ, ꯄꯥꯕꯨꯡ꯫" ꯉꯝꯕꯤ ꯃꯈꯣꯏ ꯑꯍꯨꯝꯗ ꯂꯥꯜꯂꯤ ꯍꯥꯏꯗꯨꯅ ꯈꯣꯏꯔꯝꯂꯤ꯫ ꯂꯤꯡꯖꯦꯜ ꯍꯧꯖꯤꯛꯇꯗ ꯃꯃꯥꯇꯣꯟꯅ ꯍꯦꯟꯅ ꯂꯨꯅ ꯇꯧꯕꯤꯈꯤ꯫ ꯔꯥꯁꯤꯁꯨ ꯃꯤꯒꯤ ꯃꯥꯡꯅꯕ ꯇꯧꯔꯝꯃꯤ ꯍꯥꯏꯗꯅ ꯃꯌꯨꯝꯗꯨ ꯃꯩꯅ ꯄꯨꯝꯅꯃꯛ ꯊꯥꯗꯣꯛꯂꯝꯃꯤ꯫ ꯉꯝꯕꯤꯒꯤ ꯃꯅꯥꯛꯇ ꯂꯩꯒꯦ ꯂꯥꯛꯄꯗꯁꯨ ꯃꯃꯥꯅꯤ ꯍꯥꯏꯗꯅ ꯐꯅ ꯅꯨꯡꯉꯥꯏꯇ꯭ꯔꯕꯁꯨ ꯕꯣꯕꯤꯅ ꯌꯥꯗꯕꯅ ꯂꯩꯍꯜꯂꯝꯗꯦ꯫ ꯅꯣꯡ ꯅꯤꯅꯤ ꯂꯩꯔꯒ ꯔꯥꯁꯤꯒꯤ ꯑꯁꯤꯕ ꯍꯛꯆꯥꯡ ꯑꯣꯏꯅ ꯇꯨꯔꯦꯜꯗꯒꯤ ꯐꯪꯂꯛꯈꯤ꯫ ꯋꯥꯗꯨ ꯇꯥꯕꯗ ꯅꯨꯡꯉꯥꯏꯇꯅ ꯀꯞꯇꯨꯅ ꯂꯩꯔꯤ ꯉꯝꯕꯤ꯫ ꯂꯤꯡꯖꯦꯜꯅ, "ꯃꯥꯇꯣꯟ, ꯀꯞꯀꯅꯨ, ꯂꯥꯏꯕꯛꯇ ꯇꯝꯂꯝꯕꯅꯤ ꯈꯜꯂꯨ꯫" ꯉꯝꯕꯤꯅ, "ꯑꯗꯨꯕꯨ ꯄꯨꯝꯅꯃꯛ ꯑꯩꯅ ꯊꯣꯛꯍꯟꯕꯅꯤ꯫" ꯂꯤꯡꯖꯦꯜꯅ, "ꯑꯁ, ꯁꯦ, ꯀꯩꯝꯇ ꯈꯜꯂꯨꯅꯨ ꯍꯥꯏꯕ ꯃꯥꯇꯣꯟ꯫" ꯂꯤꯡꯖꯦꯜꯅ ꯉꯝꯕꯤꯕꯨ ꯊꯦꯝꯖꯤꯟꯕꯤꯔꯝꯃꯤ꯫ ꯉꯝꯕꯤꯅꯁꯨ ꯂꯤꯡꯖꯦꯜꯕꯨ ꯍꯧꯖꯤꯛꯇꯤ ꯃꯆꯥꯗ ꯃꯆꯥꯅꯤ ꯍꯥꯏꯅ ꯈꯟꯗꯨꯅ ꯌꯥꯝꯅ ꯂꯨꯅ ꯇꯧꯕꯤꯈ꯭ꯔꯦ꯫ ꯅꯣꯛꯇꯕ ꯅꯨꯃꯤꯠ ꯌꯥꯎꯈꯤꯗ꯭ꯔꯤ ꯏꯃꯨꯡ ꯑꯗꯨꯗ ꯍꯧꯖꯤꯛꯇꯤ꯫ ꯃꯇꯥꯡ ꯑꯁꯤꯗ ꯃꯃꯥ ꯑꯇꯣꯝꯕꯤ ꯍꯥꯏꯔꯤꯕ ꯋꯥꯔꯤꯁꯤ ꯃꯄꯨꯡ ꯐꯥꯅ ꯂꯣꯏꯁꯤꯟꯖꯔꯤ꯫ ꯃꯌꯥꯝꯅ ꯋꯥꯔꯤꯁꯤ ꯇꯥꯕꯤꯔꯕ ꯃꯇꯨꯡꯗ ꯀꯃꯦꯟ ꯕꯣꯛꯁꯇ ꯑꯗꯣꯝꯒꯤ ꯃꯣꯠ ꯐꯣꯡꯗꯣꯛꯄꯤꯔꯝꯃꯨ꯫ ꯑꯔꯣꯏꯕ ꯑꯣꯏꯅ ꯕꯤꯀꯥꯁ NBSꯅ ꯃꯌꯥꯝꯕꯨ ꯈꯨꯔꯨꯝꯖꯔꯤ꯫